ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯣꯏꯔꯝꯖꯔꯤ꯫ ꯉꯁꯤꯁꯨ ꯃꯍꯧꯁꯥꯒꯨꯝꯅ ꯅꯨꯡꯉꯥꯏꯔꯕ ꯐꯨꯡꯒꯥ ꯋꯥꯔꯤ ꯑꯃ ꯃꯌꯥꯝꯒꯤꯗꯃꯛꯇ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯁꯛꯃꯥꯟꯅꯕꯤ ꯔꯥꯖꯀꯨꯃꯥꯔꯤ ꯑꯅꯤꯒꯤ ꯑꯀꯟꯕ ꯅꯤꯡꯊꯧ꯫ ꯋꯥꯔꯤ ꯑꯁꯤꯕꯨ ꯏꯕꯤꯔꯛꯄꯅ ꯆꯦꯡ ꯃꯤꯇꯩ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯔꯥꯖꯀꯨꯃꯥꯔꯤ ꯊꯝꯕꯥꯜꯅꯨ ꯃꯆꯤꯜ ꯃꯅꯥꯎ ꯃꯉꯥꯒꯤ ꯃꯅꯨꯡꯗ ꯃꯥꯅ ꯏꯇꯣꯟ ꯇꯣꯟꯕꯤꯅꯤ꯫ ꯃꯥꯒꯤ ꯃꯊꯛꯇ ꯃꯆꯦ ꯑꯅꯤ, ꯃꯕꯨꯡ ꯑꯅꯤꯅꯤ꯫ ꯑꯗꯨꯕꯨ ꯃꯆꯦ ꯑꯅꯤ ꯑꯗꯨꯃꯗꯤ ꯊꯪꯅꯕ ꯂꯩꯕꯥꯛꯇ ꯃꯌꯨꯝ ꯃꯀꯩ ꯄꯥꯟꯗꯨꯅ ꯌꯥꯝ ꯅꯨꯡꯉꯥꯏꯅ ꯂꯩꯈ꯭ꯔꯦ꯫ ꯑꯗꯨꯒ ꯃꯕꯨꯡ ꯑꯍꯜ ꯆꯥꯎꯔꯦꯜ ꯑꯃꯗꯤ ꯃꯕꯨꯡ ꯌꯥꯏꯃ ꯅꯣꯡꯊꯣꯟ ꯃꯣꯏ ꯑꯅꯤꯗꯤ ꯃꯄꯥ ꯅꯤꯡꯊꯧꯒꯤ ꯌꯥꯊꯪ ꯃꯈꯥꯗ ꯂꯩꯕꯥꯛꯀꯤ ꯑꯣꯏꯕ ꯊꯕꯛ ꯊꯧꯔꯝꯁꯤꯡꯗ ꯇꯨꯡ ꯏꯟꯅꯗꯨꯅ ꯃꯄꯥ ꯅꯤꯡꯊꯧꯒꯤ ꯃꯇꯦꯡ ꯄꯥꯡꯗꯨꯅ ꯂꯩꯔꯤ꯫ ꯑꯗꯨꯒ ꯔꯥꯖꯀꯨꯃꯥꯔꯤ ꯊꯝꯕꯥꯜꯅꯨꯗꯤ ꯂꯩꯁꯥꯕꯤ ꯃꯄꯨꯡ ꯐꯥꯔꯕꯁꯨ ꯑꯉꯥꯡ ꯃꯆꯥ ꯑꯃꯒꯨꯝꯅ ꯏꯔꯥꯡ ꯂꯥꯡꯖꯕꯤ, ꯏꯉꯥꯎ ꯉꯥꯎꯖꯕꯤ ꯑꯣꯏꯅ ꯀꯣꯅꯨꯡꯗ ꯃꯇꯥ ꯃꯌꯥꯝꯒ ꯌꯥꯝ ꯅꯨꯡꯉꯥꯏꯅ ꯂꯩꯔꯤ꯫ ꯑꯗꯨꯕꯨ ꯔꯥꯖꯀꯨꯃꯥꯔꯤ ꯊꯝꯕꯥꯜꯅꯨꯁꯤ ꯆꯌꯣꯜ ꯑꯃꯒꯤ ꯅꯣꯡꯃꯥꯏꯖꯤꯡ ꯅꯨꯃꯤꯠ ꯈꯨꯗꯤꯡꯒꯤ ꯂꯩꯕꯥꯛ ꯑꯗꯨꯒꯤ ꯃꯃꯤꯡ ꯂꯩꯔꯕ ꯂꯥꯏꯐꯝꯂꯦꯜ ꯑꯃ ꯑꯣꯏꯔꯤꯕ ꯆꯤꯡꯈꯩ ꯅꯤꯡꯊꯧ ꯏꯄꯥ ꯈꯨꯕꯝꯗ ꯂꯥꯏ ꯈꯨꯔꯨꯝꯕ ꯍꯦꯛ ꯍꯦꯛ ꯆꯠꯆꯩ꯫ ꯁꯤꯗ ꯅꯠꯇꯅ ꯊꯥ ꯑꯃꯗ ꯑꯃꯨꯛ ꯑꯅꯤꯁꯨ ꯂꯩꯕꯥꯛ ꯑꯗꯨꯒꯤ ꯈꯨꯡꯒꯪ ꯈꯨꯡꯒꯪꯗ ꯆꯠꯇꯨꯅ ꯑꯋꯥ ꯑꯅꯥ ꯇꯥꯔꯕ, ꯂꯩꯇ ꯂꯥꯏꯔꯕ ꯃꯤꯑꯣꯏꯁꯤꯡꯗ ꯆꯥꯅ ꯊꯛꯅꯕ ꯑꯃꯗꯤ ꯃꯐꯤ ꯃꯔꯣꯜ ꯄꯤꯕ ꯌꯦꯟꯕꯁꯨ ꯇꯧꯔꯝꯃꯤ꯫ ꯑꯗꯨꯅ ꯉꯁꯤ ꯅꯣꯡꯃꯥꯏꯖꯤꯡ ꯅꯨꯃꯤꯠ ꯑꯣꯏꯕꯅ ꯔꯥꯖꯀꯨꯃꯥꯔꯤ ꯊꯝꯕꯥꯜꯅꯨ ꯀꯣꯅꯨꯡꯒꯤ ꯃꯇꯥ ꯈꯔꯒ ꯍꯩ ꯁꯤꯡꯂꯕ ꯃꯊꯧꯅꯥ ꯂꯩꯕ ꯂꯥꯟꯃꯤ 5-10 ꯄꯨꯗꯨꯅ ꯀꯣꯅꯨꯡꯗꯒꯤ ꯆꯤꯡꯈꯩ ꯏꯄꯥꯒꯤ ꯂꯥꯏꯐꯝꯗ ꯂꯥꯏ ꯈꯣꯏꯔꯝꯕ ꯊꯣꯛꯂꯛꯂꯝꯃꯤ꯫ ꯑꯗꯨꯕꯨ ꯔꯥꯖꯀꯨꯃꯥꯔꯤ ꯊꯝꯕꯥꯜꯅꯨꯅ ꯍꯦꯛ ꯍꯦꯛ ꯄꯨꯔꯤꯕ ꯃꯄꯥ ꯅꯤꯡꯊꯧꯒꯤ ꯂꯥꯟꯃꯤ 10ꯗꯨꯗ ꯄꯥꯊꯧ ꯀꯧꯕ ꯃꯄꯥꯡꯒꯜ ꯀꯟꯕ, ꯂꯥꯟꯁꯨ ꯌꯥꯝꯅ ꯍꯩꯕ, ꯁꯛꯁꯨ ꯈꯔ ꯇꯥꯈꯠꯄ ꯂꯥꯟꯃꯤ ꯑꯃꯅ ꯔꯥꯖꯀꯨꯃꯥꯔꯤ ꯊꯝꯕꯥꯜꯅꯨꯕꯨ ꯌꯥꯝꯅ ꯄꯥꯝꯖꯩ, ꯅꯨꯡꯁꯤꯖꯩ꯫ ꯑꯗꯨꯅ ꯃꯇꯝ ꯄꯨꯝꯕꯗ ꯂꯥꯟꯃꯤ ꯄꯥꯊꯧꯅ ꯔꯥꯖꯀꯨꯃꯥꯔꯤ ꯊꯝꯕꯥꯜꯅꯨꯕꯨ ꯀꯣꯏꯁꯦꯟ ꯁꯦꯟꯅꯖꯩ ꯍꯥꯏꯕꯁꯤꯃꯗꯤ ꯔꯥꯖꯀꯨꯃꯥꯔꯤ ꯊꯝꯕꯥꯜꯅꯨꯅ ꯈꯪꯖꯗꯦ꯫ ꯑꯁꯨꯝꯅ ꯁꯨꯝ ꯂꯥꯛꯄꯅ ꯆꯤꯡꯈꯩ ꯂꯥꯏꯒꯤ ꯂꯥꯏꯐꯝ ꯌꯧꯕꯒ ꯔꯥꯖꯀꯨꯃꯥꯔꯤ ꯊꯝꯕꯥꯜꯅꯨ ꯑꯃꯗꯤ ꯃꯇꯥꯁꯤꯡꯗꯨꯒ ꯁꯒꯣꯜꯗꯒꯤ ꯀꯨꯝꯊꯗꯨꯅ ꯂꯥꯏ ꯈꯨꯔꯨꯝꯕ ꯂꯥꯏꯐꯝ ꯇꯝꯅ ꯀꯥꯈꯤꯔꯝꯃꯤ꯫ ꯃꯗꯨꯗ ꯄꯥꯊꯧꯁꯨ ꯁꯒꯣꯜꯗꯒꯤ ꯀꯨꯝꯊꯗꯨꯅ ꯔꯥꯖꯀꯨꯃꯥꯔꯤ ꯊꯝꯕꯥꯜꯅꯨꯒꯤ ꯃꯇꯨꯡ ꯏꯟꯅꯅꯕ ꯁꯦꯝ ꯁꯥꯔꯝꯃꯤ꯫ ꯃꯗꯨꯗ ꯂꯥꯟꯃꯤ ꯑꯃꯅ, "ꯀꯥꯏꯗꯅꯣ ꯅꯪꯅ?" ꯔꯥꯖꯀꯨꯃꯥꯔꯒꯤ ꯃꯇꯨꯡꯗꯅꯤ꯫" "ꯀꯩꯗꯧꯕ?" "ꯀꯩꯅꯣ ꯀꯩꯗꯧꯕꯗꯤ? ꯑꯩꯈꯣꯏꯅ ꯂꯥꯛꯏꯁꯦ ꯑꯩꯈꯣꯏꯒꯤ ꯔꯥꯖꯀꯨꯃꯥꯔꯤꯕꯨ ꯉꯥꯛ ꯁꯦꯟꯕ ꯂꯥꯛꯏꯕ ꯅꯠꯇ꯭ꯔꯣ?" ꯂꯥꯟꯃꯤ ꯑꯇꯩꯗꯨꯅ, "ꯍꯣꯏꯅꯦ, ꯑꯗꯨ ꯑꯩꯈꯣꯏꯗꯤ ꯃꯐꯝ ꯑꯁꯤꯗ ꯂꯩꯗꯨꯅ ꯔꯥꯖꯀꯨꯃꯥꯔꯤꯅ ꯂꯥꯏ ꯈꯣꯏꯔꯝꯗꯨꯅ ꯊꯣꯛꯂꯛꯄ ꯉꯥꯏꯔꯝꯃꯣꯅ ꯔꯥꯖꯀꯨꯃꯥꯔꯤꯅ ꯍꯥꯏꯔꯝꯂꯤꯕ ꯅꯠꯇ꯭ꯔꯣ? ꯑꯗꯨꯒ ꯉꯁꯤ ꯐꯥꯎꯕ ꯔꯥꯖꯀꯨꯃꯥꯔꯤꯒꯤ ꯃꯇꯨꯡ ꯏꯟꯅꯔꯒ ꯆꯤꯡꯈꯩ ꯏꯄꯥꯒꯤ ꯂꯥꯏꯐꯝꯗ ꯆꯪꯕ ꯌꯥꯎꯈ꯭ꯔꯒꯦꯅꯦ?" "ꯅꯣꯏꯗꯤ ꯈꯪꯗꯦ, ꯑꯩꯗꯤ ꯑꯔꯥꯛ ꯈꯨꯗꯤꯡꯒꯤ ꯌꯥꯎꯏ꯫" "ꯑꯣꯏ, ꯄꯥꯊꯧꯁꯤ ꯆꯤꯡ ꯀꯥꯈ꯭ꯔꯦꯅꯦ꯫ ꯃꯁꯤꯒꯤ ꯑꯉꯥꯡꯁꯦ ꯑꯩꯈꯣꯏꯗ ꯃꯤ ꯀꯌꯥꯗ ꯎꯁꯤꯠꯇ꯭ꯔꯤꯕꯅꯣꯅꯦ?" ꯂꯥꯟꯃꯤ ꯑꯃꯅ ꯑꯃꯨꯛ, "ꯃꯁꯤ ꯅꯣꯡꯃ ꯇꯟꯖꯥ ꯌꯦꯡꯂꯒ ꯋꯥꯔꯛꯇꯕ ꯌꯥꯔꯣꯏꯗꯧꯔꯤ꯫ ꯅꯠꯇ꯭ꯔꯗꯤ ꯃꯥ ꯅꯣꯡꯃ ꯅꯣꯡꯃꯒꯤ ꯃꯤ ꯎꯁꯤꯠꯇꯕ ꯁꯨꯝ ꯍꯦꯜꯂꯛꯇꯧꯔꯤ꯫" ꯂꯥꯟꯃꯤ ꯑꯇꯩꯗꯨꯅ, "ꯑꯗꯨꯃꯥꯏꯅ ꯈꯟꯕꯒꯤ ꯋꯥꯅꯤ, ꯉꯝꯗꯤ ꯉꯝꯂꯣꯏꯅꯦ꯫ ꯃꯔꯝꯗꯤ ꯄꯥꯊꯧ ꯑꯁꯤꯗꯤ ꯑꯩꯈꯣꯏꯒꯤ ꯏꯅꯤꯡꯊꯧꯒꯤ ꯑꯆꯥꯟꯕ ꯂꯥꯟꯃꯤ ꯑꯣꯏꯕꯗ ꯅꯠꯇꯅ ꯑꯩꯈꯣꯏꯒꯨꯝꯅ ꯂꯥꯟꯃꯤ 10-20ꯗꯤ ꯃꯥ ꯃꯊꯟꯗꯅ ꯏꯔꯥꯏ ꯂꯥꯏꯅ ꯐꯨꯕ ꯍꯥꯠꯄ ꯉꯝꯅꯤꯅꯦ꯫" "ꯍꯣꯏ, ꯑꯗꯨꯃꯗꯤ ꯆꯨꯝꯃꯤ꯫ ꯑꯗꯨꯗ ꯃꯥꯒꯤ ꯃꯤ ꯎꯁꯤꯠꯇꯕ ꯅꯣꯡꯃ ꯅꯣꯡꯃꯒꯤ ꯁꯨꯝ ꯍꯦꯜꯂꯛꯄꯁꯤꯗ ꯈꯣꯏꯗꯧꯁꯦ ꯈꯪꯁꯥꯎ ꯁꯥꯎꯅꯤꯡꯂꯛꯄꯒꯤ ꯋꯥꯅꯤ꯫ ꯑꯗꯣ ꯅꯣꯏ ꯀꯅꯥ ꯑꯃꯠꯇꯗꯤ ꯍꯥꯏꯒꯅꯨꯀꯣ꯫ ꯄꯥꯊꯧꯁꯦ ꯑꯩꯈꯣꯏꯒꯤ ꯔꯥꯖꯀꯨꯃꯥꯔꯤꯁꯦ ꯌꯥꯝꯅ ꯄꯥꯝꯕꯕꯨ ꯃꯥꯜꯂꯤꯅꯦ꯫" "ꯅꯪꯁꯨ ꯑꯗꯨꯃꯥꯏꯅ ꯈꯟꯕ꯭ꯔꯥ? ꯑꯩꯈꯣꯏꯁꯨ ꯑꯗꯨꯃꯥꯏꯅ ꯈꯟꯕ ꯀꯨꯏꯔꯕꯅꯦ꯫ ꯍꯥꯏꯕ ꯀꯤꯕꯒꯤ ꯍꯥꯏꯅꯗꯕꯒꯤ ꯋꯥꯅꯤ꯫ ꯑꯩꯈꯣꯏ ꯃꯁꯦꯟ ꯍꯥꯏꯅꯕꯒꯤ ꯋꯥꯅꯤ꯫ ꯑꯩꯈꯣꯏ ꯃꯥꯄꯟꯅ ꯁꯨꯃꯥꯏꯅ ꯍꯥꯏꯅꯩ ꯀꯥꯏꯅ ꯏꯅꯤꯡꯊꯧꯒꯤ ꯅꯥꯀꯣꯡ ꯌꯧꯔꯗꯤ ꯑꯩꯈꯣꯏ ꯃꯥꯄꯟꯗꯤ ꯑꯗꯨꯝ ꯁꯤꯔꯦꯍꯦ꯫ ꯏꯅꯤꯡꯊꯧꯗꯤ ꯂꯥꯜꯂꯦ ꯍꯥꯏꯖꯕꯗ ꯃꯤꯅꯨꯡꯁꯤ ꯌꯦꯡꯂꯒ ꯉꯥꯛꯄꯤꯔꯛꯄꯁꯨ ꯌꯥꯏꯗꯣ꯫ ꯔꯥꯖꯀꯨꯃꯥꯔ ꯑꯅꯤꯗꯨꯃꯗꯤ ꯑꯩꯈꯣꯏꯅ ꯂꯥꯜꯂꯦ ꯍꯥꯏꯕ ꯐꯥꯎꯕ ꯅꯪꯂꯣꯏ, ꯊꯥꯡꯁꯥꯡ ꯄꯥꯏꯔꯒ ꯆꯣꯡꯁꯤꯜꯂꯛꯀꯗꯧꯔꯤꯕꯅꯤ꯫ ꯑꯗꯣ ꯑꯩꯈꯣꯏꯒꯤ ꯔꯥꯖꯀꯨꯃꯥꯔꯤ ꯍꯣꯏ ꯂꯥꯏ ꯈꯨꯔꯨꯝꯂꯨꯔꯒ ꯀꯨꯝꯊꯔꯛꯑꯦꯍꯦ꯫" "ꯍꯥ, ꯑꯗꯨꯗꯤ ꯇꯨꯃꯤꯟꯅ ꯂꯩꯁꯤꯍꯦ꯫ ꯑꯗꯨꯒ ꯄꯥꯊꯧꯗꯤ ꯀꯔꯥꯏꯅꯣ?" ꯔꯥꯖꯀꯨꯃꯥꯔꯤ ꯊꯝꯕꯥꯜꯅꯨꯅ ꯆꯤꯡꯈꯣꯡ ꯌꯧꯕꯒ ꯌꯥꯝ ꯁꯥꯎꯅ ꯂꯥꯟꯃꯤ ꯑꯇꯩꯗꯨꯗ ꯆꯩꯔꯝꯃꯤ꯫ "ꯑꯩꯅ ꯅꯣꯏꯗ ꯆꯤꯡꯈꯣꯡ ꯑꯁꯤꯗ ꯂꯩꯔꯝꯃꯨ ꯍꯥꯏꯕ ꯅꯠꯇ꯭ꯔꯣ? ꯑꯗꯨꯒ ꯀꯔꯤꯒꯤ ꯑꯩꯒꯤ ꯏꯇꯨꯡ ꯏꯟꯅꯔꯛꯂꯒ ꯀꯥꯔꯛꯂꯤꯕꯅꯣ?" "ꯉꯥꯛꯄꯤꯒꯅꯤ ꯔꯥꯖꯀꯨꯃꯥꯔꯤ꯫ ꯑꯗꯣ ꯔꯥꯖꯀꯨꯃꯥꯔꯤ, ꯑꯩꯈꯣꯏꯗꯤ ꯁꯤꯗ ꯑꯗꯨꯝ ꯂꯩꯅꯦ꯫" "ꯅꯣꯏ ꯂꯩꯔꯁꯨ ꯑꯃ ꯑꯩꯈꯣꯏꯒꯤ ꯏꯇꯨꯡ ꯏꯟꯅꯔꯛꯏꯁꯤꯗꯤ?" ꯃꯇꯥ ꯑꯃꯅ, "ꯍꯥꯏꯕ ꯏꯟꯗ꯭ꯔꯗꯤ ꯏꯇꯥ ꯔꯥꯖꯀꯨꯃꯥꯔꯤꯒꯤ ꯈꯨꯄꯥꯛ ꯑꯃ ꯆꯥꯔꯦꯗꯅ ꯍꯧꯖꯤꯛꯇꯤ꯫ ꯃꯆꯤꯟꯅ ꯀꯜꯂꯤꯕ, ꯃꯤꯅ ꯎꯁꯤꯠꯇ꯭ꯔꯤꯕ꯫ ꯃꯥ ꯃꯁꯥꯁꯦ ꯀꯅꯥꯅꯣ ꯍꯥꯏꯕ ꯐꯥꯎꯕ ꯀꯥꯎꯔꯦꯅꯦ ꯃꯥ꯫" ꯂꯥꯟꯃꯤꯁꯤꯡꯗꯨꯅ ꯅꯣꯛꯐꯦꯠ ꯇꯧꯅ, "ꯀꯔꯤ ꯍꯥꯏꯕ? ꯔꯥꯖꯀꯨꯃꯥꯔꯤꯒꯤ ꯈꯨꯄꯥꯛ ꯑꯃ ꯆꯥꯈ꯭ꯔꯦ ꯍꯥꯏꯕ? ꯀꯂꯛꯇꯨꯝ ꯄꯦꯜꯂꯤ꯫ ꯔꯥꯖꯀꯨꯃꯥꯔꯤ, ꯄꯥꯊꯧꯗꯨ ꯑꯩꯈꯣꯏꯅ ꯐꯅ ꯀꯟꯅ ꯊꯤꯡꯖꯕꯅꯤ, ꯀꯥꯈꯤꯅꯨ, ꯀꯥꯈꯤꯅꯨꯅ꯫ ꯑꯅꯝ ꯀꯟꯗꯅ ꯀꯥꯈꯤꯕꯅꯤ꯫ ꯇꯨ, ꯑꯥꯗ ꯃꯥꯁꯨ ꯀꯨꯝꯊꯔꯛꯂꯤ ꯇꯨ꯫" ꯔꯥꯖꯀꯨꯃꯥꯔꯤ ꯊꯝꯕꯥꯜꯅꯨꯅ, "ꯃꯥ ꯉꯁꯤꯗꯤ ꯏꯄꯥ ꯅꯤꯡꯊꯧꯗ ꯍꯥꯏꯗꯨꯅ ꯋꯥꯔꯛꯍꯟꯒꯅꯤ꯫ ꯃꯤ ꯎꯁꯤꯠꯇꯕ, ꯔꯥꯖꯀꯨꯃꯥꯔꯤꯒꯤ ꯋꯥꯗ ꯃꯆꯤꯜꯒꯁꯨ ꯈꯨꯝꯕ ꯁꯥꯔꯤ꯫" ꯃꯇꯥ ꯑꯃꯅ, "ꯏꯇꯥ ꯔꯥꯖꯀꯨꯃꯥꯔꯤ, ꯍꯧꯖꯤꯛꯀꯤ ꯂꯥꯟꯃꯤꯗꯣ ꯉꯁꯤꯅ ꯑꯍꯥꯟꯕꯁꯨ ꯅꯠꯇꯦ꯫ ꯑꯗꯨꯝꯅꯤ꯫ ꯑꯩꯗꯤ ꯍꯧꯖꯤꯛꯀꯤ ꯂꯥꯟꯃꯤꯗꯣ ꯏꯇꯥ ꯔꯥꯖꯀꯨꯃꯥꯔꯤꯗ ꯄꯥꯝꯕ ꯁꯨꯝ ꯃꯥꯟꯁꯤꯜꯂꯛꯏ꯫" ꯔꯥꯖꯀꯨꯃꯥꯔꯤ ꯊꯝꯕꯥꯜꯅꯨꯗꯨ ꯌꯥꯝ ꯁꯥꯎꯅ, "ꯀꯔꯤ ꯍꯥꯏꯕ ꯏꯇꯥ?" "ꯉꯥꯛꯄꯤꯒꯅꯤ ꯏꯇꯥ ꯔꯥꯖꯀꯨꯃꯥꯔꯤ, ꯑꯩꯗꯤ ꯏꯆꯝ ꯆꯝꯅ ꯏꯇꯥ ꯑꯃꯒꯨꯝꯅ ꯍꯥꯏꯖꯕ ꯈꯛꯇꯅꯤ꯫ ꯑꯩꯕꯨ ꯑꯃꯨꯛꯇ ꯉꯥꯛꯄꯤꯌꯨ ꯏꯇꯥ ꯔꯥꯖꯀꯨꯃꯥꯔꯤ꯫" "ꯌꯥꯔꯦ, ꯀꯣꯅꯨꯡꯗ ꯍꯟꯅꯕ ꯇꯧꯁꯤ꯫" ꯋꯥꯍꯩ ꯑꯁꯤ ꯍꯥꯏꯔꯝꯂꯒ ꯔꯥꯖꯀꯨꯃꯥꯔꯤ ꯊꯝꯕꯥꯜꯅꯨ ꯌꯥꯝ ꯁꯥꯎꯅ ꯁꯒꯣꯜꯗ ꯀꯥꯈꯠꯈꯤ꯫ ꯑꯗꯨꯕꯨ ꯃꯇꯥꯗꯨꯒꯤ ꯍꯧꯖꯤꯛꯀꯤ ꯋꯥꯍꯩꯗꯨꯅ ꯔꯥꯖꯀꯨꯃꯥꯔꯤ ꯊꯝꯕꯥꯜꯅꯨꯒꯤ ꯊꯃꯣꯏ ꯑꯗꯨꯗꯤ ꯑꯁꯥꯎꯕꯅ ꯃꯩ ꯍꯧꯔꯝꯃꯤ꯫ ꯂꯥꯟꯃꯤ ꯃꯥꯄꯟꯗꯨꯁꯨ ꯃꯇꯥꯁꯤꯡꯗꯨꯁꯨ ꯁꯒꯣꯜ ꯇꯣꯡꯗꯨꯅ ꯔꯥꯖꯀꯨꯃꯥꯔꯤꯒꯤ ꯃꯇꯨꯡ ꯏꯟꯅꯗꯨꯅ ꯀꯣꯅꯨꯡ ꯇꯝꯅ ꯆꯠꯈꯤꯔꯝꯃꯤ꯫ ꯑꯗꯨꯒ ꯂꯥꯟꯃꯤꯁꯤꯡꯗꯨꯅ ꯄꯥꯊꯧꯗ ꯀꯂꯛ ꯄꯦꯟꯅ ꯌꯦꯡꯂꯒꯁꯨ ꯅꯣꯛꯂꯝꯃꯤ꯫ ꯄꯥꯊꯧꯁꯨ ꯁꯒꯣꯜ ꯇꯣꯡꯗꯨꯅ ꯃꯇꯨꯡꯗ ꯇꯞꯅ ꯇꯞꯅ ꯏꯟꯅꯔꯛꯏ꯫ ꯑꯗꯨꯕꯨ ꯉꯁꯤꯗꯤ ꯂꯥꯏ ꯈꯣꯏꯔꯝꯕ ꯂꯥꯛꯄ ꯃꯤꯌꯥꯝ ꯃꯃꯥꯡ ꯑꯗꯨꯗ ꯔꯥꯖꯀꯨꯃꯥꯔꯤꯅ ꯃꯃꯥꯏꯗ ꯈꯨꯄꯥꯛꯅ ꯊꯥꯗꯨꯅ ꯆꯩ ꯉꯥꯡꯗꯨꯅ ꯏꯀꯥꯏꯕ ꯄꯤꯕꯗꯨꯅ ꯂꯥꯟꯃꯤ ꯄꯥꯊꯧꯗꯨ ꯑꯗꯨꯛꯀꯤ ꯃꯇꯤꯛ ꯔꯥꯖꯀꯨꯃꯥꯔꯤ ꯊꯝꯕꯥꯜꯅꯨꯗ ꯁꯥꯎꯔꯝꯃꯤ꯫ "ꯑꯩꯕꯨ ꯌꯥꯝꯈ꯭ꯔꯕ ꯃꯤꯌꯥꯝ ꯃꯃꯥꯡ ꯑꯗꯨꯗ ꯈꯨꯄꯥꯛꯅ ꯊꯥꯗꯨꯅ ꯏꯀꯥꯏꯕ ꯄꯤꯕꯀꯣ꯫ ꯏꯁ, ꯑꯣꯟꯊꯣꯛꯅ ꯏꯀꯥꯏꯈ꯭ꯔꯦꯗꯀꯣ ꯉꯁꯤꯒꯤ ꯅꯨꯃꯤꯠ ꯑꯁꯦ꯫ ꯃꯁꯤ ꯄꯨꯝꯕ ꯑꯩꯅ ꯂꯥꯟꯃꯤ ꯑꯃ ꯑꯣꯏꯗꯨꯅ ꯃꯣꯏꯒꯤ ꯃꯈꯥꯗ ꯃꯤꯅꯥꯏ ꯑꯣꯏꯅ ꯂꯩꯔꯨꯕꯒꯤꯅꯤꯀꯣ꯫ ꯐꯩ, ꯑꯩꯅ ꯂꯥꯟꯃꯤ ꯑꯣꯏꯔꯕꯁꯨ, ꯃꯤꯅꯥꯏ ꯑꯣꯏꯔꯕꯁꯨ, ꯍꯦ ꯔꯥꯖꯀꯨꯃꯥꯔꯤ, ꯅꯪꯕꯨꯗꯤ ꯑꯩꯒꯤ ꯂꯣꯏꯅꯕꯤ ꯑꯣꯏꯗꯗꯤ ꯑꯣꯏꯒꯦ ꯍꯩ꯫" ꯅꯨꯃꯤꯠ ꯑꯁꯤꯗꯒꯤ ꯂꯥꯟꯃꯤ ꯄꯥꯊꯧꯅ ꯔꯥꯖꯀꯨꯃꯥꯔꯤ ꯊꯝꯕꯥꯜꯅꯨꯕꯨ ꯃꯥꯒꯤ ꯀꯔꯝꯅ ꯑꯣꯏꯁꯤꯒꯦ ꯍꯥꯏꯕꯁꯤꯅ ꯑꯆꯧꯕ ꯃꯪꯂꯥꯜ ꯑꯃ ꯑꯣꯏꯗꯨꯅ ꯂꯩꯈ꯭ꯔꯦ꯫ ꯑꯗꯨꯝꯅ ꯊꯥ ꯈꯔꯒꯤ ꯃꯇꯨꯡ ꯅꯣꯡꯃꯗꯤ ꯊꯝꯕꯥꯜꯅꯨꯒꯤ ꯃꯄꯥ ꯅꯤꯡꯊꯧꯅ ꯃꯆꯥꯅꯨꯄꯤ ꯑꯇꯣꯝꯕꯤ ꯊꯝꯕꯥꯜꯅꯨꯒꯤ ꯄꯨꯟꯁꯤ ꯈꯣꯡꯂꯣꯏ ꯈꯟꯕꯒꯤ ꯆꯥꯎꯔꯕ ꯆꯥꯡꯌꯦꯡ ꯑꯃ ꯇꯧꯅꯕ ꯂꯩꯕꯥꯛ ꯁꯤꯟꯕ ꯊꯨꯡꯅ ꯄꯥꯎꯖꯦꯜ ꯆꯠꯂꯝꯃꯤ꯫ ꯃꯗꯨꯗꯤ ꯂꯩꯕꯥꯛ ꯑꯁꯤꯗ ꯂꯩꯔꯤꯕ ꯅꯨꯄꯤ ꯊꯤꯗ꯭ꯔꯤꯕ ꯆꯍꯤ 30ꯒꯤ ꯃꯈꯥꯗ ꯂꯩꯕ ꯅꯍꯥ ꯃꯌꯥꯝꯗꯒꯤ ꯃꯄꯥꯡꯒꯜ ꯈ꯭ꯋꯥꯏꯗꯒꯤ ꯀꯟꯕ ꯂꯧꯁꯤꯡ ꯂꯩꯕ ꯅꯍꯥ ꯑꯃ ꯈꯟꯗꯨꯅ ꯔꯥꯖꯀꯨꯃꯥꯔꯤ ꯊꯝꯕꯥꯜꯅꯨꯒ ꯂꯨꯍꯣꯡꯕ ꯑꯁꯤꯅꯤ꯫ ꯄꯥꯎ ꯑꯁꯤ ꯇꯥꯕꯗ ꯂꯥꯟꯃꯤ ꯄꯥꯊꯧꯗꯤ ꯍꯔꯥꯎꯕꯅ ꯂꯣꯏꯔꯝꯃꯤ, ꯃꯔꯝꯗꯤ ꯀꯣꯅꯨꯡ ꯑꯁꯤꯗ ꯂꯩꯔꯤꯕ ꯂꯥꯟꯃꯤ ꯃꯌꯥꯝꯗꯒꯤ ꯄꯥꯊꯧꯅ ꯀꯟꯕ ꯍꯦꯟꯕ, ꯂꯧꯁꯤꯡ ꯂꯩꯕ ꯍꯦꯜꯂꯤ ꯍꯥꯏꯕ ꯅꯥꯄꯜ ꯑꯁꯤꯅꯅꯤ꯫ ꯁꯤꯗꯒꯤ ꯍꯦꯟꯗꯣꯛꯇꯅ ꯂꯩꯕꯥꯛ ꯑꯁꯤꯗ ꯂꯩꯔꯤꯕ ꯅꯍꯥ ꯃꯌꯥꯝꯗꯒꯤꯁꯨ ꯃꯥꯅ ꯀꯟꯕ, ꯂꯧꯁꯤꯡ ꯂꯩꯕ ꯏꯍꯦꯟ ꯍꯦꯜꯂꯤ꯫ ꯑꯗꯨꯅ ꯔꯥꯖꯀꯨꯃꯥꯔꯤ ꯊꯝꯕꯥꯜꯅꯨꯗꯤ ꯃꯥꯒꯤ ꯁꯣꯏꯗꯅ ꯑꯣꯏꯔꯅꯤ ꯍꯥꯏꯕ ꯊꯥꯖꯕ ꯑꯁꯤꯅꯤ꯫ ꯑꯗꯨꯕꯨ ꯃꯄꯥ ꯅꯤꯡꯊꯧꯅ ꯃꯆꯥꯅꯨꯄꯤ ꯊꯝꯕꯥꯜꯅꯨꯒꯤ ꯄꯨꯟꯁꯤ ꯈꯣꯡꯂꯣꯏ ꯈꯟꯕꯒꯤ ꯁꯤꯜꯂꯤ ꯂꯥꯡꯂꯤꯕ ꯇꯧꯔꯤꯕ ꯃꯌꯥꯝ ꯑꯁꯤꯃꯗꯤ ꯔꯥꯖꯀꯨꯃꯥꯔꯤ ꯊꯝꯕꯥꯜꯅꯨꯅ ꯀꯌꯥ ꯌꯥꯅꯤꯡꯂꯝꯗꯦ꯫ ꯑꯁꯨꯝꯅ ꯅꯨꯃꯤꯠ ꯈꯔꯅꯤ ꯍꯧꯈ꯭ꯔꯦ꯫ ꯂꯩꯕꯥꯛꯀꯤ ꯑꯀꯟ ꯑꯀꯟꯕ, ꯃꯁꯥ ꯃꯎ ꯐꯔꯕ, ꯃꯁꯛ ꯃꯇꯧꯁꯨ ꯐꯖ ꯐꯖꯔꯕ, ꯂꯥꯏꯔ ꯏꯅꯥꯛ ꯈꯨꯟꯕ ꯅꯍꯥ ꯀꯌꯥ ꯑꯃ ꯔꯥꯖꯀꯨꯃꯥꯔꯤ ꯊꯝꯕꯥꯜꯅꯨꯕꯨ ꯄꯥꯝꯕꯅꯤꯅ ꯅꯤꯡꯊꯧꯒꯤ ꯆꯥꯡꯌꯦꯡ ꯑꯁꯤꯗ ꯁꯔꯨꯛ ꯌꯥꯅꯕ ꯀꯣꯅꯨꯡꯗ ꯂꯥꯛꯇꯨꯅ ꯂꯩꯅꯔꯝꯃꯤ꯫ ꯃꯁꯤꯗ ꯄꯥꯝꯗ ꯄꯥꯝꯗ ꯃꯄꯥ ꯅꯤꯡꯊꯧꯒꯤ ꯌꯥꯊꯪ ꯉꯥꯛꯂꯤꯕꯤ ꯔꯥꯖꯀꯨꯃꯥꯔꯤ ꯊꯝꯕꯥꯜꯅꯨꯅ ꯆꯥꯡꯌꯦꯡ ꯑꯁꯤꯒꯤ ꯍꯌꯦꯡꯇꯃꯛ ꯉꯥꯏꯔꯕ ꯅꯨꯃꯤꯠ ꯑꯁꯤꯗ ꯃꯄꯥ ꯅꯤꯡꯊꯧꯒꯤ ꯑꯌꯥꯕ ꯂꯧꯗꯨꯅ ꯑꯐꯕ ꯄꯨꯟꯁꯤ ꯈꯣꯡꯂꯣꯏ ꯑꯃ ꯅꯤꯖꯕ ꯑꯣꯏꯅ ꯃꯇꯥꯁꯤꯡꯒ ꯔꯥꯖꯀꯨꯃꯥꯔꯤ ꯊꯝꯕꯥꯜꯅꯨꯒꯗꯨ ꯂꯥꯏ ꯈꯣꯏꯔꯝꯕ ꯀꯣꯅꯨꯡꯗꯒꯤ ꯊꯣꯛꯂꯛꯂꯝꯃꯤ꯫ ꯑꯗꯨꯒ ꯃꯥꯒꯤ ꯃꯇꯨꯡꯗ ꯃꯄꯥ ꯅꯤꯡꯊꯧꯒꯤ ꯌꯥꯝꯂꯕ ꯂꯥꯟꯃꯤ ꯃꯌꯥꯝ ꯑꯃꯁꯨ ꯏꯟꯅꯔꯝꯃꯤ꯫ ꯔꯥꯖꯀꯨꯃꯥꯔꯤ ꯊꯝꯕꯥꯜꯅꯨꯅ, "ꯑꯩꯒꯤ ꯅꯨꯡꯁꯤꯔꯕꯤ ꯏꯇꯥꯁꯤꯡ, ꯑꯩꯕꯨ ꯀꯣꯅꯨꯡ ꯑꯁꯤꯗꯒꯤ ꯈꯔ ꯂꯥꯞꯅ ꯑꯆꯤꯛꯄ ꯃꯐꯝ ꯑꯃꯗ ꯄꯨꯕꯤꯌꯨꯕ꯫ ꯑꯩ ꯌꯥꯝꯅ ꯋꯥꯔꯦ꯫ ꯑꯩ ꯑꯆꯤꯛꯄ ꯃꯐꯝ ꯑꯃꯗ ꯃꯤꯀꯨꯞ ꯈꯔꯇꯪ ꯑꯣꯏꯔꯁꯨ ꯄꯣꯊꯥꯖꯒꯦ꯫" "ꯍꯣꯏ ꯏꯇꯥ ꯔꯥꯖꯀꯨꯃꯥꯔꯤ, ꯑꯗꯣ ꯏꯇꯥ, ꯍꯌꯦꯡꯒꯤ ꯏꯇꯥꯒꯤ ꯄꯨꯟꯁꯤ ꯈꯣꯡꯂꯣꯏ ꯈꯟꯕꯒꯤ ꯆꯥꯡꯌꯦꯡ ꯑꯁꯤꯗ ꯏꯇꯥꯒꯤ ꯑꯄꯥꯝꯕ ꯄꯨꯟꯁꯤ ꯈꯣꯡꯂꯣꯏꯗꯣ ꯐꯪꯅꯕ ꯃꯄꯨ ꯃꯥꯒꯤ ꯈꯨꯕꯝꯗ ꯆꯠꯇꯨꯅ ꯂꯥꯏ ꯈꯨꯔꯨꯝꯂꯨꯁꯤ꯫ ꯑꯐꯕ ꯄꯨꯟꯁꯤ ꯈꯣꯡꯂꯣꯏꯗꯣ ꯅꯤꯖꯔꯨꯁꯤ ꯍꯥꯏꯕꯗꯥꯏꯅꯦ?" "ꯃꯗꯨ ꯊꯥꯖꯕꯒꯤ ꯋꯥꯡꯃꯗꯅꯤ ꯏꯇꯥ꯫ ꯁꯦꯡꯅ ꯍꯥꯏꯔꯕꯗ, ꯍꯌꯦꯡꯒꯤ ꯑꯩꯒꯤ ꯄꯨꯟꯁꯤ ꯈꯣꯡꯂꯣꯏ ꯈꯟꯕꯒꯤ ꯆꯥꯡꯌꯦꯡ ꯑꯁꯤꯗꯤ ꯑꯩꯒꯤ ꯑꯄꯥꯝꯕ ꯅꯠꯇꯦ, ꯏꯄꯥ ꯅꯤꯡꯊꯧꯒꯤ ꯑꯄꯥꯝꯕꯅꯤ꯫ ꯑꯗꯨꯒ ꯍꯌꯦꯡ ꯈꯟꯗꯧꯔꯤꯁꯦ ꯑꯩꯒꯤ ꯑꯄꯥꯝꯕ ꯄꯨꯟꯁꯤ ꯈꯣꯡꯂꯣꯏꯗꯨ ꯅꯠꯇꯦ, ꯏꯄꯥꯒꯤ ꯑꯄꯥꯝꯕ, ꯃꯄꯥꯡꯒꯜ ꯈ꯭ꯋꯥꯏꯗꯒꯤ ꯀꯟꯕ ꯃꯤꯁꯛ ꯑꯗꯨꯕꯨꯅꯤ꯫ ꯑꯗꯨꯅ ꯑꯩꯕꯨ ꯀꯣꯅꯨꯡ ꯑꯁꯤꯗꯒꯤ ꯈꯔ ꯂꯥꯞꯅ ꯑꯆꯤꯛꯄ ꯃꯐꯝ ꯑꯃꯗ ꯄꯨꯕꯤꯌꯨ꯫ ꯉꯁꯤ ꯍꯥꯏꯕ ꯅꯨꯃꯤꯠ ꯑꯁꯤꯅ ꯑꯩꯒꯤ ꯅꯤꯡꯇꯝꯕ, ꯅꯨꯡꯉꯥꯏꯔꯕ ꯄꯨꯟꯁꯤꯗꯣ ꯑꯃꯨꯛ ꯍꯟꯅ ꯐꯪꯂꯔꯣꯏꯗꯕꯅꯤ ꯏꯇꯥꯁꯤꯡ꯫" "ꯐꯔꯦ, ꯑꯗꯨꯗꯤ ꯉꯁꯤꯗꯤ ꯏꯇꯥ ꯔꯥꯖꯀꯨꯃꯥꯔꯤꯁꯦ ꯂꯩ ꯍꯥꯏꯕ ꯐꯥꯎꯕ ꯌꯥꯝꯅ ꯊꯥꯖꯗꯕ, ꯌꯥꯝꯅ ꯐꯖꯕ, ꯌꯥꯝꯅ ꯏꯪ ꯆꯤꯛꯄ ꯃꯐꯝ ꯑꯃꯗ ꯄꯨꯔꯒꯦ꯫" ꯃꯇꯥꯁꯤꯡ ꯑꯗꯨꯅ ꯔꯥꯖꯀꯨꯃꯥꯔꯤ ꯊꯝꯕꯥꯜꯅꯨꯕꯨ ꯀꯣꯅꯨꯡꯗꯒꯤ ꯂꯥꯞꯅ ꯄꯨꯗꯨꯅ ꯂꯥꯏ ꯍꯥꯛꯇꯛꯇꯒꯤ ꯂꯩꯔꯛꯂꯕ ꯌꯥꯝꯅꯁꯨ ꯐꯖꯕ, ꯌꯥꯝꯅꯁꯨ ꯏꯪ ꯆꯤꯛꯄ ꯂꯥꯏꯒꯤ ꯂꯩꯀꯣꯜ ꯑꯃꯗ ꯄꯨꯔꯝꯃꯤ꯫ ꯑꯗꯨꯒ ꯂꯥꯏꯒꯤ ꯂꯩꯀꯣꯜ ꯑꯗꯨ ꯍꯦꯛ ꯌꯧꯕꯒ ꯔꯥꯖꯀꯨꯃꯥꯔꯤ ꯊꯝꯕꯥꯜꯅꯨꯅ, "ꯑꯁ, ꯏꯇꯥꯁꯥ, ꯃꯐꯝ ꯑꯁꯤꯒꯤ ꯃꯥꯂꯪꯕ ꯃꯥꯅ ꯏꯁꯥꯗ ꯍꯨꯝꯂꯛꯄ ꯅꯨꯡꯁꯤꯠ, ꯑꯗꯨꯒ ꯂꯩꯀꯣꯜ ꯑꯁꯤꯒꯤ ꯍꯩꯔꯥꯡ ꯂꯩꯔꯥꯡꯁꯤꯡ ꯑꯁꯤꯒꯤ ꯂꯩꯅꯝ, ꯑꯁ, ꯑꯣꯟꯊꯣꯛꯅ ꯅꯨꯡꯉꯥꯏꯈ꯭ꯔꯦꯗ꯫ ꯑꯗꯣ ꯏꯇꯥꯁꯤꯡ, ꯑꯩꯗꯤ ꯃꯐꯝ ꯑꯁꯦ ꯑꯃꯨꯛꯇ ꯍꯥꯟꯅ ꯆꯠꯇ꯭ꯔꯤꯕ ꯃꯥꯜꯂꯦꯀꯣ꯫ ꯍꯥꯟꯅ ꯈꯪꯖꯔꯝꯂꯕꯗꯤ ꯅꯨꯡꯇꯤꯒꯤ ꯂꯥꯛꯇꯨꯅ ꯃꯐꯝ ꯑꯁꯤꯗ ꯁꯥꯟꯅꯖꯔꯝꯒꯗꯕꯅꯤ꯫ ꯑꯩꯈꯣꯏꯗꯤ ꯃꯃꯥꯡꯗꯁꯨ ꯏꯇꯥꯗ ꯑꯗꯨꯝ ꯍꯥꯏꯅ, ꯑꯩꯈꯣꯏꯒꯤ ꯂꯩꯕꯥꯛ ꯑꯁꯤꯗ ꯌꯥꯝꯅ ꯐꯖꯕ ꯑꯔꯤꯕ ꯃꯇꯝꯒꯤ ꯂꯥꯏꯁꯤꯡꯒꯤ ꯁꯥꯟꯅꯐꯝꯅꯤ ꯍꯥꯏꯅ ꯃꯐꯝꯁꯤꯒꯤ ꯃꯤꯁꯤꯡꯅ ꯌꯥꯝꯅ ꯊꯥꯖꯕ ꯂꯩꯀꯣꯜ ꯑꯃ ꯂꯩ ꯍꯥꯏꯅ ꯏꯇꯥꯅ ꯍꯣꯏ ꯍꯣꯏ ꯍꯥꯏꯔꯒ ꯁꯨꯡꯆꯠ ꯆꯠꯈꯤꯗꯕꯒꯤ ꯋꯥꯅꯤ꯫ ꯑꯗꯣ ꯏꯇꯥ, ꯃꯐꯝ ꯑꯁꯦ ꯃꯤ ꯑꯇꯩꯗꯤ ꯆꯪꯕ ꯀꯤꯗꯅ ꯀꯅꯥ ꯑꯃꯠꯇ ꯆꯪꯅꯗꯦ꯫ ꯆꯪꯕ ꯊꯤꯡꯅꯩ꯫ ꯉꯁꯤꯗꯤ ꯏꯇꯥ ꯌꯥꯎꯕꯒꯤ ꯀꯅꯥ ꯑꯃꯠꯇꯅ ꯊꯤꯡꯕꯤꯔꯛꯇꯕꯒꯤ ꯋꯥꯅꯤ꯫ ꯑꯗꯣ ꯏꯇꯥ ꯔꯥꯖꯀꯨꯃꯥꯔꯤ, ꯑꯁꯨꯛ ꯐꯖꯕ ꯃꯐꯝ ꯑꯁꯤꯕꯨ ꯀꯔꯤꯗꯕꯨ ꯀꯤꯔꯤꯕꯅꯣꯁꯨ ꯈꯪꯗꯦ꯫ ꯑꯁꯨꯛ ꯐꯖꯕ ꯃꯐꯝ ꯑꯁꯤꯕꯨ ꯀꯔꯤꯒꯤ ꯀꯤꯔꯤꯕꯅꯣ? ꯑꯩꯗꯤ ꯀꯤꯗꯦ꯫ ꯅꯨꯡꯇꯤꯒꯤ ꯃꯐꯝ ꯑꯁꯤꯗ ꯂꯥꯛꯅꯤꯡꯏ꯫ ꯑꯗꯨꯕꯨ ꯍꯌꯦꯡ ꯍꯥꯏꯕ ꯅꯨꯃꯤꯠ ꯑꯁꯤꯗꯒꯤꯗꯤ ꯂꯥꯛꯄ ꯐꯪꯒꯅꯤ ꯍꯥꯏꯕ ꯑꯩ ꯊꯥꯖꯗ꯭ꯔꯦ꯫ ꯌꯥꯔꯤꯁꯦ, ꯍꯦꯟꯅ ꯑꯋꯥꯕ ꯋꯥꯈꯜ ꯈꯟꯖꯤꯜꯂꯨꯔꯅꯨ꯫ ꯍꯌꯦꯡ ꯀꯔꯤ ꯇꯧꯅꯤ, ꯀꯔꯤ ꯑꯣꯏꯔꯛꯀꯅꯤ ꯍꯥꯏꯕꯁꯨ ꯈꯪꯕ ꯅꯠꯇꯕꯁꯤꯕꯣ꯫ ꯑꯗꯨꯒꯤ ꯁꯔꯨꯛꯄꯨꯗꯤ ꯍꯧꯖꯤꯛꯀꯤ ꯍꯔꯥꯎꯅꯕ, ꯅꯨꯡꯉꯥꯏꯅꯕ ꯍꯣꯠꯅꯧ꯫ ꯍꯣꯏ ꯏꯇꯥ, ꯏꯇꯥꯅ ꯍꯥꯏꯕ ꯆꯨꯝꯃꯤ꯫ ꯑꯗꯨꯗꯤ ꯏꯇꯥꯁꯥ, ꯃꯥꯡꯗ ꯎꯔꯤꯕ ꯆꯥꯎꯔ ꯆꯥꯎꯔꯕ ꯎꯁꯤꯡ ꯑꯁꯤꯒꯤ ꯃꯈꯥꯗ ꯑꯩ ꯉꯥꯏꯍꯥꯛꯇ ꯏꯊꯟꯗ ꯂꯩꯒꯦꯀꯣ꯫ ꯍꯣꯏ ꯏꯇꯥ, ꯑꯗꯣ ꯏꯇꯥ, ꯄꯪꯆꯠꯇꯤ ꯆꯠꯈꯤꯅꯨꯀꯣ꯫ ꯑꯩꯈꯣꯏꯗꯤ ꯇꯨ, ꯃꯥꯡꯗ ꯎꯔꯤꯕ ꯐꯖ ꯐꯖꯔꯕ ꯂꯩꯔꯥꯡ ꯃꯌꯥꯝ ꯑꯁꯤꯒꯤ ꯃꯔꯛꯇ ꯆꯪꯗꯨꯅ ꯁꯥꯟꯅꯔꯨꯒꯦ꯫ ꯑꯗꯣ ꯏꯇꯥ ꯔꯥꯖꯀꯨꯃꯥꯔꯤ, ꯑꯩꯈꯣꯏ ꯌꯥꯝ ꯀꯨꯏꯅ ꯂꯩꯕꯗꯤ ꯌꯥꯗꯧꯕ ꯃꯥꯟꯗꯦ꯫ ꯏꯅꯤꯡꯊꯧꯒꯤ ꯂꯥꯟꯃꯤꯁꯤꯡꯁꯦ ꯑꯩꯈꯣꯏꯕꯨ ꯀꯣꯏꯁꯦꯟ ꯁꯦꯟꯅꯗꯨꯅ ꯂꯩꯕ ꯃꯥꯜꯂꯤ꯫ ꯂꯩꯖꯁꯅꯨ꯫ ꯂꯩꯀꯣꯜ ꯑꯁꯤꯒꯤ ꯃꯅꯨꯡꯗꯗꯤ ꯆꯪꯍꯜꯂꯛꯀꯅꯨ꯫ ꯍꯣꯏ, ꯑꯗꯨꯕꯨꯗꯤ ꯆꯪꯂꯛꯑꯣꯏꯗ꯫ ꯑꯗꯨꯗꯤ ꯏꯇꯥ, ꯑꯩꯈꯣꯏꯗꯤ ꯂꯩꯁꯤꯡ ꯑꯁꯤꯒꯤ ꯃꯔꯛꯇ ꯆꯪꯉꯦꯀꯣ꯫ ꯃꯇꯥꯁꯤꯡꯗꯨꯅ ꯂꯩꯀꯣꯜ ꯑꯗꯨꯒꯤ ꯁꯥꯠꯂꯤꯕ ꯂꯩꯔꯥꯡꯁꯤꯡ ꯑꯗꯨꯒꯤ ꯃꯔꯛꯇ ꯍꯔꯥꯎꯅ ꯁꯥꯟꯅꯕ ꯆꯪꯈꯤꯕꯒ, ꯔꯥꯖꯀꯨꯃꯥꯔꯤ ꯊꯝꯕꯥꯜꯅꯁꯨ ꯂꯥꯏ ꯍꯥꯛꯇꯛꯇꯒꯤ ꯂꯩꯔꯛꯂꯕ ꯆꯥꯎꯔ ꯆꯥꯎꯔꯕ ꯎꯖꯥꯎꯁꯤꯡ ꯑꯗꯨꯒꯤ ꯃꯈꯣꯡꯗ ꯆꯪꯗꯨꯅ ꯇꯨꯃꯤꯟꯅ ꯐꯝꯗꯨꯅ ꯃꯊ꯭ꯋꯥꯏ ꯅꯨꯡꯉꯥꯏꯇꯅ ꯂꯩꯔꯝꯃꯤ꯫ ꯑꯗꯨꯕꯨ ꯔꯥꯖꯀꯨꯃꯥꯔꯤ ꯊꯝꯕꯥꯜꯅ ꯐꯝꯗꯨꯅ ꯂꯩꯔꯤꯕ ꯆꯥꯎꯔꯕ ꯎꯖꯥꯎ ꯑꯗꯨꯒꯤ ꯃꯊꯛꯇ ꯆꯥꯎꯔꯕ ꯂꯥꯏꯔꯦꯟ ꯑꯃ ꯌꯦꯠꯇꯨꯅꯁꯨ ꯂꯩꯔꯝꯃꯤ꯫ ꯑꯁꯦꯡꯕꯗꯤ ꯆꯥꯎꯔꯕ ꯂꯥꯏꯔꯦꯟ ꯑꯗꯨ ꯃꯇꯝ ꯑꯃꯒꯤ ꯃꯇꯤꯛ ꯃꯊꯧꯅꯥ ꯂꯩꯕ ꯃꯥꯏꯆꯧ ꯀꯧꯕ ꯅꯤꯡꯊꯧ ꯑꯃꯅ ꯑꯣꯟꯕ ꯂꯥꯏꯔꯦꯟ ꯑꯃ ꯑꯣꯏꯔꯝꯃꯤ꯫ ꯑꯗꯨꯒ ꯂꯥꯏꯔꯦꯟ ꯑꯗꯨꯅ ꯎꯊꯛ ꯑꯗꯨꯗꯒꯤ ꯔꯥꯖꯀꯨꯃꯥꯔꯤ ꯊꯝꯕꯥꯜꯅꯨꯕꯨ ꯍꯦꯛ ꯎꯕ ꯃꯤꯀꯨꯞꯇ ꯌꯥꯝꯅ ꯉꯛꯅ, "ꯀꯔꯤꯅꯣ ꯑꯩꯕꯨ? ꯃꯪꯂ ꯇꯥꯏꯕꯪꯂ? ꯑꯩꯒꯤ ꯏꯪꯈꯣꯜꯗ ꯆꯪꯉꯛꯇꯨꯅ ꯎꯈꯥ ꯑꯁꯤꯗ ꯐꯝꯂꯤꯕꯤ ꯅꯨꯄꯤ ꯑꯁꯤꯒꯤ ꯃꯥꯏꯊꯣꯡ ꯑꯁꯤꯗꯤ ꯑꯩꯒꯤ ꯊꯋꯥꯏ ꯑꯣꯏꯔꯝꯕꯤ ꯔꯥꯖꯀꯨꯃꯥꯔꯤ ꯂꯩꯍꯥꯎꯒꯤ ꯃꯁꯛꯀ ꯑꯣꯟꯊꯣꯛꯅꯁꯨ ꯃꯥꯟꯅꯈ꯭ꯔꯦꯗ꯫ ꯃꯁꯤꯕꯨ ꯑꯁꯦꯡꯕ꯭ꯔꯅꯦ? ꯑꯗꯨꯒ ꯃꯥꯒꯤ ꯐꯤꯖꯦꯠ ꯂꯩꯇꯦꯡꯁꯤꯅ ꯇꯥꯛꯄꯗꯤ ꯃꯍꯥꯛ ꯑꯁꯤꯁꯨ ꯂꯩꯕꯥꯛ ꯑꯁꯤꯒꯤ ꯔꯥꯖꯀꯨꯃꯥꯔꯤ ꯑꯃꯗꯤ ꯑꯣꯏꯐꯝ ꯊꯣꯛꯏ꯫ ꯑꯗꯨꯕꯨ ꯑꯩꯒꯤ ꯂꯩꯍꯥꯎꯒ ꯁꯛ ꯃꯥꯟꯅꯕꯤ, ꯁꯛ ꯈꯪꯗꯕꯤ ꯃꯍꯥꯛ ꯑꯁꯦ ꯑꯩꯅ ꯍꯦꯛ ꯎꯕ ꯃꯤꯀꯨꯞꯇ ꯑꯩꯒꯤ ꯊꯃꯣꯏꯁꯤꯅ ꯑꯩꯒꯤ ꯂꯩꯍꯥꯎꯅꯤ ꯈꯟꯅ ꯈꯣꯏꯗꯥꯖꯈ꯭ꯔꯕ ꯃꯥꯜꯂꯤ꯫ ꯑꯗꯨꯅ ꯃꯥꯕꯨ ꯀꯤꯍꯟꯕꯒꯤ ꯃꯍꯨꯠꯇ ꯑꯩꯒꯤ ꯑꯁꯦꯡꯕ ꯁꯛꯇꯝ ꯑꯗꯨ ꯆꯍꯤ ꯀꯌꯥꯒꯤ ꯃꯇꯨꯡꯗ ꯑꯃꯨꯛ ꯍꯟꯅ ꯑꯣꯟꯗꯨꯅ ꯑꯩ ꯃꯥꯒꯤ ꯃꯅꯥꯛꯇ ꯀꯨꯝꯊꯗꯨꯅ ꯃꯍꯥꯛ ꯑꯁꯤ ꯀꯅꯥꯅꯣ ꯍꯥꯏꯕꯗꯨ ꯈꯪꯂꯨꯔꯒꯦ꯫" ꯂꯥꯏꯔꯦꯟ ꯑꯗꯨꯅ ꯇꯥꯏꯕꯪ ꯃꯤ ꯑꯣꯟꯕ ꯅꯪꯗ꯭ꯔꯤꯉꯩ ꯎꯊꯛ ꯑꯗꯨꯗꯒꯤ ꯔꯥꯖꯀꯨꯃꯥꯔꯤ ꯊꯝꯕꯥꯜꯅꯨꯕꯨ ꯌꯦꯡꯅ ꯌꯦꯡꯅ ꯁꯨꯝ ꯂꯦꯡꯕꯗꯨꯗ ꯎ ꯑꯗꯨꯒꯤ ꯎꯅꯥ ꯀꯌꯥ ꯔꯥꯖꯀꯨꯃꯥꯔꯤ ꯊꯝꯕꯥꯜꯅꯨꯒꯤ ꯃꯁꯥꯗ ꯁꯨꯝ ꯇꯥꯔꯛꯂꯝꯃꯤ꯫ ꯃꯗꯨꯗ ꯔꯥꯖꯀꯨꯃꯥꯔꯤ ꯊꯝꯕꯥꯜꯅꯨꯅ ꯃꯀꯣꯛ ꯅꯣꯡꯈꯠꯇꯨꯅ ꯎꯊꯛ ꯑꯗꯨꯗ ꯍꯦꯛ ꯌꯦꯡꯂꯨꯕꯗ ꯃꯥꯏꯆꯧ ꯅꯤꯡꯊꯧꯅ ꯑꯣꯟꯕ ꯆꯥꯎꯔꯕ ꯂꯥꯏꯔꯦꯟ ꯑꯗꯨ ꯎ ꯑꯗꯨꯗ ꯌꯦꯠꯇꯨꯅ ꯂꯩꯔꯝꯕꯗꯨ ꯎꯔꯝꯃꯤ꯫ ꯃꯗꯨ ꯍꯦꯛ ꯎꯕꯒ ꯔꯥꯖꯀꯨꯃꯥꯔꯤ ꯊꯝꯕꯥꯜꯅꯨꯗꯨ ꯄꯥꯈꯠꯇꯨꯅ ꯀꯟꯅ ꯂꯥꯎꯔꯝꯂꯒ ꯋꯥꯟꯊꯈꯤꯔꯝꯃꯤ꯫ ꯔꯥꯖꯀꯨꯃꯥꯔꯤꯅ ꯀꯟꯅ ꯂꯥꯎꯕꯗꯨ ꯇꯥꯕꯗ ꯃꯇꯥꯁꯤꯡꯗꯨ ꯂꯩ ꯃꯔꯛꯇꯒꯤ ꯔꯥꯖꯀꯨꯃꯥꯔꯤꯒꯤ ꯃꯅꯥꯛ ꯇꯝꯅ ꯀꯟꯅ ꯆꯦꯟꯁꯤꯜꯂꯛꯇꯨꯅ, "ꯏꯇꯥ ꯔꯥꯖꯀꯨꯃꯥꯔꯤ, ꯀꯔꯤ ꯇꯧꯔꯒꯦ? ꯏꯇꯥ ꯔꯥꯖꯀꯨꯃꯥꯔꯤ, ꯑꯗꯨ ꯀꯟꯅ ꯂꯥꯎꯔꯤꯕꯗꯨꯕꯨ ꯀꯔꯤ ꯇꯧꯕ ꯌꯥꯎꯔꯕꯒꯦꯕ? ꯑꯁ, ꯏꯇꯥꯁꯤꯗꯤ ꯋꯥꯟꯊꯔꯦꯗꯅ, ꯁꯤꯗꯤ ꯀꯃꯥꯏꯅ ꯇꯧꯒꯅꯤ?" ꯃꯇꯥ ꯑꯃꯅ, "ꯏꯇꯥ ꯔꯥꯖꯀꯨꯃꯥꯔꯤꯒꯤ ꯄꯨꯟꯁꯤ ꯈꯣꯡꯂꯣꯏ ꯈꯟꯕꯒꯤ ꯅꯨꯃꯤꯠꯁꯦ ꯍꯌꯦꯡꯇ ꯉꯥꯏꯔꯕ ꯀꯥꯟꯁꯤꯗ ꯏꯇꯥꯅ ꯉꯁꯤ ꯇꯧꯔꯤꯁꯤꯕꯨ ꯀꯔꯤꯅꯣ? ꯑꯗꯨꯒ ꯀꯔꯤꯒꯨꯝꯕ ꯏꯇꯥꯁꯦ ꯀꯣꯅꯨꯡꯗꯒꯤ ꯂꯥꯞꯅ ꯃꯐꯝ ꯑꯁꯤꯗ ꯑꯩꯈꯣꯏꯅ ꯄꯨꯗꯨꯅ ꯂꯥꯛꯄꯅꯤ ꯍꯥꯏꯕ ꯏꯅꯤꯡꯊꯧꯅ ꯈꯪꯈ꯭ꯔꯕꯗꯤ ꯑꯩꯈꯣꯏ ꯏꯅꯤꯡꯊꯧꯒꯤ ꯃꯈꯨꯠꯇ ꯁꯣꯏꯗꯅ ꯊꯋꯥꯏ ꯃꯥꯡꯕ ꯇꯥꯔꯦ꯫ ꯏꯇꯥ, ꯃꯤꯠ ꯄꯥꯡꯉꯣꯁꯤ ꯏꯇꯥ, ꯃꯤꯠ ꯄꯥꯡꯉꯣ ꯏꯇꯥ꯫" ꯃꯇꯥ ꯑꯃꯅ ꯑꯃꯨꯛ, "ꯑꯩꯅꯦ ꯏꯁꯤꯡ ꯂꯧꯔꯨꯒꯦ꯫" "ꯀꯥꯏꯗꯒꯤ ꯏꯁꯤꯡ ꯂꯧꯔꯨꯗꯣꯏꯅꯣ ꯅꯪꯅ? ꯑꯁꯤꯗ ꯏꯁꯤꯡ ꯑꯐꯕ ꯄꯤꯛ ꯊꯟꯅ ꯌꯥꯎꯕ ꯄꯨꯈ꯭ꯔꯤ ꯑꯃ ꯂꯩꯍꯧꯕꯗꯣ ꯅꯣꯏ ꯎꯔꯛꯇ꯭ꯔꯣ? ꯑꯗꯨꯗꯤ ꯈꯔ ꯊꯨꯅ ꯏꯁꯤꯡꯗꯣ ꯂꯧꯔꯛꯑꯣ꯫ ꯏꯇꯥ, ꯏꯇꯥ, ꯀꯔꯤꯃꯠꯇ ꯂꯦꯡꯈꯤꯗ꯭ꯔꯦ ꯍꯥꯏꯕ ꯏꯇꯥ ꯔꯥꯖꯀꯨꯃꯥꯔꯤꯁꯦ꯫" ꯃꯇꯥ ꯑꯃꯅ, "ꯍꯌꯦꯡꯁꯦ ꯏꯅꯤꯡꯊꯧꯅ ꯂꯩꯕꯥꯛ ꯑꯁꯤꯗ ꯂꯩꯔꯤꯕ ꯄꯥꯈꯪ ꯅꯍꯥ ꯃꯌꯥꯝ ꯑꯃ ꯀꯣꯅꯨꯡꯗ ꯀꯧꯗꯨꯅ ꯏꯇꯥꯒꯤ ꯄꯨꯟꯁꯤ ꯈꯣꯡꯂꯣꯏ ꯈꯟꯕ ꯑꯀꯟꯕ ꯆꯥꯡꯌꯦꯡ ꯑꯃ ꯂꯩꯕꯁꯤꯅ ꯏꯇꯥꯁꯦ ꯋꯥꯈꯜ ꯄꯪꯈꯟ ꯈꯟꯖꯤꯟꯗꯨꯅ ꯊꯋꯥꯏ ꯃꯥꯡꯗꯧꯔꯕ꯭ꯔꯥ ꯈꯪꯗꯦꯗ꯫" "ꯍꯥꯏꯍꯩꯗꯦ ꯅꯪꯁꯨ꯫ ꯏꯇꯥ ꯔꯥꯖꯀꯨꯃꯥꯔꯤꯅ ꯈꯨꯗꯣꯡꯊꯤꯕ ꯑꯃ ꯍꯦꯛ ꯊꯣꯛꯄꯗꯅꯦ, ꯑꯩꯈꯣꯏꯁꯨꯅꯤ ꯊꯋꯥꯏ ꯃꯥꯡꯗꯣꯏꯁꯦ꯫ ꯑꯗꯣ ꯑꯁꯦꯡꯕꯁꯨ ꯑꯁꯦꯡꯕꯅꯤ, ꯏꯇꯥꯅ ꯄꯥꯝꯗ꯭ꯔꯦ ꯈꯪꯂꯗꯤ ꯏꯅꯤꯡꯊꯧꯁꯤꯁꯨ ꯀꯣꯛ ꯇꯣꯛꯄ ꯌꯥꯏ꯫ ꯀꯌꯥꯃꯨꯛ ꯌꯥꯝꯅ ꯏꯇꯥ ꯅꯨꯡꯁꯤꯕꯤꯁꯦ ꯃꯌꯨꯝ ꯄꯥꯜꯍꯟꯅꯤꯡꯉꯕꯅꯣ ꯈꯪꯗꯦ꯫" ꯃꯇꯥꯁꯤꯡꯗꯨꯅ ꯁꯥꯟꯅꯔꯤꯕ ꯋꯥꯔꯤꯁꯤꯡ ꯑꯗꯨ ꯎꯊꯛꯇ ꯌꯦꯠꯇꯨꯅ ꯂꯩꯔꯤꯕ ꯃꯥꯏꯆꯧ ꯅꯤꯡꯊꯧꯅ ꯑꯣꯟꯕ ꯂꯥꯏꯔꯦꯟ ꯑꯗꯨꯅ ꯂꯣꯏꯅ ꯇꯥꯔꯝꯃꯤ꯫ ꯑꯗꯨꯒ ꯏꯁꯤꯡ ꯂꯧꯕ ꯆꯠꯈꯤꯕ ꯃꯇꯥ ꯑꯃꯗꯨꯅ ꯏꯁꯤꯡ ꯄꯨꯔꯒ ꯂꯥꯛꯄꯗ ꯎꯊꯛ ꯑꯗꯨꯗ ꯉꯁꯥꯏꯗꯒꯤ ꯌꯦꯠꯇꯨꯅ ꯂꯩꯔꯤꯕ ꯂꯥꯏꯔꯦꯟ ꯑꯗꯨ ꯑꯃꯨꯛ ꯎꯔꯝꯃꯤ꯫ ꯑꯗꯨꯅ ꯃꯇꯥ ꯑꯗꯨꯅ ꯌꯥꯝꯅ ꯀꯤꯅ, "ꯂꯥꯏꯔꯦꯟ! ꯂꯥꯏꯔꯦꯟ! ꯎꯊꯛꯇ ꯂꯥꯏꯔꯦꯟ ꯂꯩꯔꯦ!" "ꯀꯩꯅꯣ ꯅꯪꯅ ꯏꯁꯤꯡ ꯄꯨꯔꯛꯀꯦꯗꯤ ꯍꯥꯏꯗꯗꯨꯅ ꯂꯥꯏꯔꯦꯟ ꯂꯥꯏꯔꯦꯟꯅꯕꯣ?" "ꯎꯊꯛꯇ ꯌꯦꯡꯉꯣ, ꯎꯊꯛꯇ ꯌꯦꯡꯉꯣ꯫ ꯍꯣꯏ ꯃꯥ, ꯑꯩ ꯀꯤꯌꯦ꯫ ꯎꯊꯛꯇ ꯌꯦꯡꯉꯣ ꯍꯥꯏꯕꯅꯦ꯫" ꯃꯇꯥ ꯑꯇꯩꯗꯨꯅ, "ꯎꯊꯛꯇ ꯂꯥꯏꯔꯦꯟ ꯂꯩ ꯍꯥꯏꯔꯣ? ꯀꯗꯥꯏꯅꯣ? ꯍꯣꯏ ꯃꯥ, ꯀꯗꯥꯏꯗꯒꯤ ꯂꯤꯟꯅꯣ ꯑꯁꯨꯛ ꯌꯥꯝꯅ ꯆꯥꯎꯕ ꯂꯤꯟꯁꯤꯕꯣ?" ꯃꯇꯥ ꯑꯃꯗꯨꯅ ꯑꯃꯨꯛ, "ꯍꯣꯏ ꯃꯥ, ꯑꯩꯗꯤ ꯆꯦꯜꯂꯦꯀꯣ ꯏꯇꯥ ꯃꯌꯥꯝ꯫" "ꯉꯥꯏꯈꯨꯑꯣ, ꯍꯩꯃꯥ, ꯃꯥꯗꯤ ꯆꯦꯟꯈ꯭ꯔꯦ꯫ ꯑꯩꯈꯣꯏ ꯀꯃꯥꯏꯅ ꯇꯧꯗꯣꯏꯅꯣ? ꯂꯥꯏꯔꯦꯟꯁꯤꯗꯤ ꯀꯨꯝꯊꯔꯛꯑꯦ ꯍꯥꯏꯕ꯫" ꯃꯇꯥ ꯑꯃꯅ ꯑꯃꯨꯛ, "ꯑꯩ ꯊꯋꯥꯏ ꯃꯥꯡꯗ꯭ꯔꯒ ꯂꯣꯏꯔꯦ꯫ ꯑꯩꯁꯨ ꯆꯦꯜꯂꯦꯍꯦ꯫" ꯑꯇꯩꯗꯨꯁꯨ, "ꯏꯇꯥ ꯔꯥꯖꯀꯨꯃꯥꯔꯤ, ꯑꯩꯈꯣꯏꯕꯨ ꯋꯥꯔꯧꯒꯅꯨꯀꯣ, ꯑꯩꯈꯣꯏꯁꯨ ꯆꯦꯜꯂꯦꯍꯦ꯫" ꯂꯥꯏꯔꯦꯟ ꯑꯗꯨꯅ, "ꯀꯔꯝꯕ ꯃꯇꯥꯁꯤꯡꯅꯣꯅꯦ? ꯏꯇꯥ ꯅꯨꯡꯁꯤꯕꯤ, ꯏꯇꯥ ꯅꯨꯡꯁꯤꯕꯤꯅ ꯍꯥꯏꯔꯒ ꯃꯇꯥ ꯔꯥꯖꯀꯨꯃꯥꯔꯤ ꯑꯁꯤꯕꯨ ꯍꯨꯟꯇꯣꯛꯂꯝꯂꯒ ꯂꯣꯏꯅ ꯆꯦꯟꯅꯈ꯭ꯔꯤꯕ ꯑꯁꯤꯕꯨ? ꯃꯇꯥꯁꯤꯡꯁꯤꯅ ꯆꯦꯟꯈ꯭ꯔꯤꯉꯩ ꯑꯁꯤꯗ ꯑꯩꯁꯨ ꯑꯩꯒꯤ ꯇꯥꯏꯕꯪ ꯃꯤꯒꯤ ꯑꯁꯦꯡꯕ ꯁꯛꯐꯝꯗ ꯑꯃꯨꯛ ꯍꯟꯖꯤꯟꯗꯨꯅ ꯔꯥꯖꯀꯨꯃꯥꯔꯤ ꯑꯁꯤꯒꯤ ꯃꯅꯥꯛꯇ ꯀꯨꯝꯂꯒꯦ꯫ ꯀꯔꯤꯒꯨꯝꯕ ꯑꯩꯒꯤ ꯂꯩꯍꯥꯎꯅ ꯃꯄꯣꯛ ꯑꯃ ꯄꯣꯛꯇꯨꯅ ꯑꯩꯒꯤ ꯏꯅꯥꯛꯇ ꯂꯥꯛꯄ ꯑꯣꯏꯔꯝꯂꯕꯗꯤ ꯑꯩꯒꯤ ꯊꯃꯣꯏꯁꯤꯅ ꯀꯌꯥꯗꯤ ꯍꯔꯥꯎꯖꯒꯅꯤ꯫ ꯑꯗꯨꯕꯨ ꯊꯥꯗꯤ ꯊꯥꯖꯈꯤꯗ꯭ꯔꯦꯗ꯫" ꯂꯥꯏꯔꯦꯟ ꯑꯗꯨꯅ ꯃꯥꯒꯤ ꯑꯁꯦꯡꯕ ꯃꯥꯏꯆꯧ ꯅꯤꯡꯊꯧꯒꯤ ꯁꯛꯇꯝ ꯑꯗꯨ ꯑꯣꯟꯗꯨꯅ ꯎꯊꯛ ꯑꯗꯨꯗꯒꯤ ꯆꯣꯡꯊꯔꯛꯂꯝꯃꯤ, ꯑꯗꯨꯒ ꯔꯥꯖꯀꯨꯃꯥꯔꯤ ꯑꯗꯨꯕꯨ ꯃꯥꯏꯆꯧ ꯅꯤꯡꯊꯧ ꯑꯗꯨꯒꯤ ꯃꯈꯨꯠ ꯑꯗꯨꯅ ꯁꯣꯛꯇꯨꯅ ꯋꯥꯈꯜ ꯇꯥꯍꯜꯂꯝꯃꯤ꯫ ꯔꯥꯖꯀꯨꯃꯥꯔꯤ ꯊꯝꯕꯥꯜꯅꯨꯅ ꯋꯥꯈꯜ ꯍꯦꯛ ꯇꯥꯔꯛꯄꯒ ꯈꯪꯕꯣꯏ ꯂꯥꯛꯄꯣꯏ ꯏꯄꯥ ꯄꯥꯈꯠꯅ ꯃꯥꯏꯆꯧ ꯅꯤꯡꯊꯧꯒꯤ ꯈꯨꯗꯥꯡꯗ ꯆꯦꯠꯅ ꯀꯣꯜꯂꯒ, "ꯂꯥꯏꯔꯦꯟ! ꯂꯥꯏꯔꯦꯟ! ꯎꯗ ꯂꯥꯏꯔꯦꯟ ꯂꯩꯌꯦ! ꯑꯩ ꯀꯤꯌꯦ! ꯑꯩ ꯌꯥꯝꯅ ꯀꯤꯌꯦ!" "ꯁꯤꯗꯤ ꯀꯃꯥꯏꯅ ꯊꯦꯝꯒꯅꯤ? ꯑꯩ ꯑꯁꯤ ꯔꯥꯖꯀꯨꯃꯥꯔꯤꯅ ꯎꯈꯤꯕ ꯂꯥꯏꯔꯦꯟ ꯑꯗꯨꯅꯤ ꯍꯥꯏꯔꯕꯗꯤ ꯑꯩꯕꯨꯁꯨ ꯃꯥꯅ ꯀꯤꯈ꯭ꯔꯒꯅꯤ꯫ ꯑꯗꯨꯗꯤ ꯑꯩ ꯍꯧꯖꯤꯛ ꯑꯁꯦꯡꯕꯁꯤ ꯍꯥꯏꯔꯒꯨꯝꯁꯤꯔꯥ? ꯍꯥꯏꯗꯕꯅ ꯐꯒꯅꯤ꯫ ꯔꯥꯖꯀꯨꯃꯥꯔꯤ, ꯂꯥꯏꯔꯦꯟ ꯑꯗꯨ ꯆꯠꯈ꯭ꯔꯦ꯫ ꯃꯐꯝ ꯑꯁꯤꯗ ꯂꯩꯇ꯭ꯔꯦꯅꯦ꯫ ꯑꯗꯨꯅ ꯔꯥꯖꯀꯨꯃꯥꯔꯤ, ꯅꯪ ꯀꯤꯒꯅꯨ꯫ ꯀꯩꯁꯨ ꯇꯧꯔꯣꯏ꯫ ꯀꯩꯁꯨ ꯇꯧꯔꯣꯏꯌꯦ? ꯂꯥꯏꯔꯦꯟ ꯑꯗꯨ ꯆꯠꯈ꯭ꯔꯦ ꯍꯥꯏꯕ? ꯑꯗꯣ ꯂꯥꯏꯔꯦꯟ ꯑꯗꯨ ꯀꯥꯏꯗ ꯆꯠꯈ꯭ꯔꯤꯅꯣ? ꯑꯗꯨꯒ ꯅꯪꯅ ꯀꯅꯥꯅꯣ? ꯑꯩ ꯃꯥꯏꯆꯧ ꯀꯧꯏ꯫ ꯑꯗꯨꯒ ꯅꯪꯅ ꯂꯩꯔꯤꯕ ꯂꯩꯀꯣꯜ ꯑꯁꯤꯅ ꯑꯩꯒꯤ ꯏꯪꯈꯣꯜꯅꯤ꯫ ꯂꯥꯏꯔꯦꯟ ꯑꯗꯨꯁꯨ ꯐꯠꯇꯕ ꯂꯥꯏꯔꯦꯟ ꯅꯠꯇꯦ꯫ ꯂꯥꯏ ꯑꯣꯏꯔꯕ ꯑꯩꯒꯤ ꯍꯩꯀꯣꯜ ꯂꯩꯀꯣꯜ ꯑꯁꯤꯗ ꯄꯣꯊꯥꯕ ꯍꯦꯛ ꯍꯦꯛ ꯂꯥꯛꯄ ꯂꯥꯏꯔꯦꯟꯅꯤ꯫ ꯑꯗꯨꯕꯨ ꯂꯥꯏ ꯑꯣꯏꯔꯕ ꯂꯥꯏꯔꯦꯟ ꯑꯗꯨ ꯔꯥꯖꯀꯨꯃꯥꯔꯤꯅ ꯀꯤꯗꯨꯅ ꯋꯥꯟꯊꯈꯤꯕꯗꯨꯗ ꯃꯥꯁꯨ ꯅꯨꯡꯉꯥꯏꯇ꯭ꯔꯕ ꯃꯥꯜꯂꯤ꯫ ꯃꯐꯝ ꯑꯁꯤꯕꯨ ꯊꯥꯗꯣꯛꯇꯨꯅ ꯑꯃꯨꯛ ꯆꯠꯈ꯭ꯔꯦ꯫ ꯑꯣ, ꯑꯩ ꯂꯥꯏꯔꯦꯟ ꯑꯗꯨ ꯍꯦꯛ ꯎꯕꯒ ꯀꯤꯃꯟꯈ꯭ꯔꯗꯨꯅ ꯋꯥꯟꯊꯔꯨꯔꯕ ꯑꯣꯏꯔꯦꯀꯣ꯫ ꯑꯗꯣ ꯑꯩꯒꯤ ꯏꯇꯥꯁꯤꯡꯗꯨꯗꯤ ꯀꯗꯥꯏ ꯀꯗꯥꯏꯗ ꯆꯠꯈ꯭ꯔꯕꯒꯦ? ꯅꯪꯒꯤ ꯏꯇꯥꯁꯤꯡꯗꯣ ꯂꯥꯏꯔꯦꯟ ꯑꯗꯨ ꯎꯔꯕ ꯃꯥꯜꯂꯤ꯫ ꯀꯤꯗꯨꯅ ꯂꯣꯏꯅ ꯆꯦꯟꯅꯈ꯭ꯔꯦ꯫ ꯀꯔꯤ ꯍꯥꯏꯕ? ꯑꯩꯒꯤ ꯏꯇꯥꯁꯤꯡꯗꯨ ꯀꯤꯗꯨꯅ ꯂꯣꯏꯅ ꯆꯦꯟꯅꯈ꯭ꯔꯦ ꯍꯥꯏꯕ? ꯑꯗꯨꯁꯨ ꯔꯥꯖꯀꯨꯃꯥꯔꯤ ꯑꯩꯕꯨ ꯍꯨꯟꯗꯣꯛꯂꯝꯂꯒ? ꯍꯣꯏ, ꯑꯗꯨꯕꯨ ꯑꯩꯗꯤ ꯆꯦꯟꯗꯦ ꯔꯥꯖꯀꯨꯃꯥꯔꯤ꯫ ꯅꯪꯕꯨ ꯋꯥꯈꯜ ꯇꯥꯍꯟꯗꯨꯅ ꯅꯪꯒꯤ ꯃꯇꯦꯡ ꯄꯥꯡꯂꯒꯦ ꯍꯥꯏꯅ ꯅꯪꯒꯤ ꯅꯅꯥꯛꯇ ꯆꯦꯜꯂꯛꯂꯤꯕꯅꯤ꯫ ꯑꯗꯨ ꯔꯥꯖꯀꯨꯃꯥꯔꯤ, ꯅꯪꯒꯤ ꯅꯇꯧꯁꯤ ꯎꯔꯒ ꯂꯥꯏꯔꯦꯟ ꯑꯗꯨꯕꯨ ꯀꯤꯕꯒꯤ ꯉꯥꯛ ꯅꯠꯇꯕ, ꯑꯋꯥꯕ ꯑꯀꯤꯕ ꯑꯃꯒꯤ ꯃꯃꯤ ꯑꯃꯁꯨ ꯇꯥꯏ꯫ ꯃꯗꯨ ꯑꯩ ꯈꯪꯕ ꯌꯥꯔꯣꯏꯗꯕ꯭ꯔꯥ? ꯑꯣ, ꯁꯣꯝꯅ ꯑꯩꯒꯤ ꯃꯇꯦꯡ ꯄꯥꯡꯕꯤꯔꯝꯕꯁꯦ ꯑꯩꯒꯤ ꯂꯥꯏꯕꯛ ꯌꯥꯝꯅ ꯐꯕꯅꯤ꯫ ꯑꯗꯨꯒ ꯁꯣꯝꯅ ꯍꯥꯏꯔꯤꯕꯗꯣ ꯑꯁꯦꯡꯕꯅꯤ꯫ ꯇꯁꯦꯡꯅ ꯍꯥꯏꯔꯕꯗ ꯑꯩ ꯍꯧꯖꯤꯛ ꯀꯣꯅꯨꯡꯗ ꯁꯨꯛꯍꯟ ꯍꯟꯅꯤꯡꯗꯦ꯫ ꯑꯗꯨꯅ ꯑꯆꯤꯛꯄꯗ ꯋꯥꯈꯜ ꯄꯣꯊꯥꯕ ꯌꯥꯕ ꯃꯐꯝ ꯑꯃ ꯁꯨꯝ ꯊꯤꯔꯛꯄꯗ ꯁꯣꯝꯒꯤ ꯐꯖꯔꯕ ꯏꯪꯂꯕ ꯏꯪꯈꯣꯜ ꯑꯁꯤꯗ ꯆꯪꯂꯛꯄꯅꯤ꯫ ꯑꯗꯨꯕꯨ ꯑꯩ ꯋꯥꯈꯜ ꯇꯥꯖꯔꯦ ꯔꯥꯖꯀꯨꯃꯥꯔꯤ꯫ ꯔꯥꯖꯀꯨꯃꯥꯔꯤꯒꯤ ꯄꯣꯊꯥꯕꯗꯨ ꯂꯥꯏꯔꯦꯟ ꯑꯗꯨꯅ ꯑꯃꯨꯛ ꯊꯨꯒꯥꯏꯗꯨꯅ ꯑꯋꯥꯕ ꯍꯦꯟꯅ ꯄꯤꯕꯤꯔꯦ ꯍꯥꯏꯕꯅꯤ꯫ ꯑꯗꯨ ꯔꯥꯖꯀꯨꯃꯥꯔꯤꯅ ꯀꯣꯅꯨꯡꯗ ꯍꯟꯅꯤꯡꯗꯕꯒꯤ ꯃꯔꯝꯅ ꯀꯔꯤ ꯃꯔꯝꯅꯣ? ꯑꯩꯕꯨ ꯈꯪꯕ ꯌꯥꯒꯗ꯭ꯔꯥ? ꯑꯗꯨꯒ ꯑꯋꯥꯕ ꯄꯣꯠꯂꯨꯝꯗꯤ ꯄꯨꯃꯤꯟꯅꯔꯒ ꯌꯥꯡꯕꯅꯤ꯫ ꯑꯋꯥꯕ ꯋꯥꯈꯜꯁꯨ ꯊꯥꯖꯕ ꯃꯤꯗ ꯂꯤꯊꯣꯛꯂꯒ ꯐꯕꯅꯤ꯫ ꯍꯣꯏ, ꯁꯣꯝꯅ ꯍꯥꯏꯕꯤꯔꯤꯕꯗꯣ ꯑꯆꯨꯝꯕ ꯑꯣꯏꯔꯝꯕꯁꯨ ꯌꯥꯏ꯫ ꯑꯗꯨꯕꯨ ꯑꯩꯗꯤ ꯅꯪ ꯀꯅꯥꯅꯣ ꯍꯥꯏꯕ ꯐꯖꯅ ꯈꯪꯗꯦ꯫ ꯊꯦꯡꯅꯔꯤꯕꯁꯤꯁꯨ ꯃꯤꯀꯨꯞꯁꯤ ꯈꯛꯇꯅꯤ꯫ ꯑꯗꯨꯅ ꯑꯩꯗꯤ ꯅꯪꯉꯣꯟꯗ ꯀꯃꯥꯏꯅ ꯊꯥꯖꯒꯅꯤ?" "ꯍꯣꯏ, ꯑꯗꯣ ꯑꯩꯗꯤ ꯅꯪꯒꯤ ꯏꯇꯥꯁꯤꯡ ꯑꯗꯨꯒꯨꯝꯅ ꯅꯪꯒꯤ ꯂꯨꯔꯕ ꯇꯥꯟꯐꯝꯗ, ꯋꯥꯔꯕ ꯃꯤꯀꯨꯞꯇ ꯅꯪꯕꯨ ꯍꯨꯟꯖꯤꯛꯂꯝꯗꯨꯅ ꯆꯦꯟꯈꯤꯒꯗꯕ ꯃꯤꯗꯨ ꯅꯠꯇꯦ꯫ ꯑꯗꯨꯒ ꯅꯪ ꯑꯩ ꯍꯧꯖꯤꯛ ꯈꯛꯇ ꯊꯦꯡꯅꯔꯕꯁꯨ, ꯑꯩꯒꯤ ꯑꯁꯦꯡꯕ ꯋꯥꯔꯤ ꯅꯪꯅ ꯈꯪꯗ꯭ꯔꯕꯁꯨ, ꯊꯥꯖꯕꯒꯤ ꯃꯔꯤꯗꯤ ꯆꯍꯤ ꯆꯥ ꯀꯌꯥꯗꯒꯤ ꯂꯩꯔꯛꯂꯕꯒꯨꯝꯅ ꯑꯩꯗꯤ ꯎꯖꯩ꯫ ꯑꯗꯨꯅꯅꯤ ꯔꯥꯖꯀꯨꯃꯥꯔꯤꯅ ꯍꯧꯖꯤꯛ ꯐꯥꯎꯕ ꯑꯩꯒꯤ ꯈꯨꯗꯥꯡ ꯀꯣꯟꯗꯨꯅ ꯑꯀꯤꯕꯗ ꯃꯥꯏꯊꯤꯕ ꯄꯤꯕ ꯉꯝꯂꯤꯕ ꯑꯁꯤ꯫" ꯃꯥꯏꯆꯧ ꯅꯤꯡꯊꯧꯒꯤ ꯋꯥꯗꯨ ꯇꯥꯕꯗ ꯔꯥꯖꯀꯨꯃꯥꯔꯤ ꯊꯝꯕꯥꯜꯅꯨ ꯏꯀꯥꯏꯔꯞ ꯇꯧꯅ ꯃꯥꯏꯆꯧꯒꯤ ꯈꯨꯗꯥꯡꯗ ꯀꯣꯜꯂꯝꯕꯗꯒꯤ ꯐꯠ ꯂꯥꯎꯅ ꯊꯥꯗꯣꯛꯂꯝꯃꯤ꯫ ꯑꯗꯨꯕꯨ ꯃꯥꯏꯆꯧ ꯅꯤꯡꯊꯧꯒꯤ ꯊꯧꯅꯥ ꯍꯥꯞꯄ ꯋꯥꯍꯩꯅ ꯅꯨꯡꯁꯤꯕ ꯋꯥꯍꯩ ꯌꯥꯎꯕ ꯃꯥꯟꯕ ꯋꯥꯉꯥꯡꯁꯤꯡꯗꯨꯅ ꯔꯥꯖꯀꯨꯃꯥꯔꯤ ꯊꯝꯕꯥꯜꯅꯨꯒꯤ ꯊꯃꯣꯏꯗꯁꯨ ꯃꯥꯏꯆꯧꯕꯨ ꯑꯄꯥꯝꯕ ꯊꯥꯖꯕ ꯑꯃ ꯐꯥꯎꯔꯛꯇꯨꯅ, ꯃꯄꯥ ꯅꯤꯡꯊꯧꯅ ꯍꯌꯦꯡ ꯔꯥꯖꯀꯨꯃꯥꯔꯤ ꯊꯝꯕꯥꯜꯅꯨꯒꯤ ꯄꯨꯟꯁꯤ ꯈꯣꯡꯂꯣꯏ ꯈꯟꯕꯒꯤ ꯆꯥꯎꯔꯕ ꯊꯧꯔꯝ ꯑꯃ ꯄꯥꯡꯊꯣꯛꯀꯗꯧꯔꯤꯕ ꯑꯁꯤꯒꯤ ꯃꯇꯥꯡꯗ ꯃꯌꯦꯛ ꯁꯦꯡꯅ ꯂꯣꯏꯅ ꯍꯥꯏꯔꯝꯃꯤ꯫ ꯔꯥꯖꯀꯨꯃꯥꯔꯤ ꯊꯝꯕꯥꯜꯅꯨꯒꯤ ꯋꯥꯁꯤꯡꯗꯨ ꯍꯦꯛ ꯍꯥꯏꯕ ꯂꯣꯏꯕꯒ ꯃꯇꯥꯁꯤꯡ ꯑꯗꯨꯅ ꯂꯥꯟꯃꯤ ꯄꯨꯗꯨꯅ ꯆꯦꯜꯂꯛꯂꯝꯃꯤ꯫ ꯃꯗꯨ ꯎꯕꯗ ꯔꯥꯖꯀꯨꯃꯥꯔꯤ ꯊꯝꯕꯥꯜꯅꯨꯒ ꯃꯥꯏꯆꯧ ꯅꯤꯡꯊꯧꯒꯗꯨ ꯐꯨꯛ ꯐꯨꯛ ꯍꯧꯒꯠꯇꯨꯅ, "ꯑꯩꯒꯤ ꯂꯥꯟꯃꯤꯁꯤꯡꯒ ꯏꯇꯥꯁꯤꯡꯒꯅꯤ꯫ ꯏꯇꯥ!" ꯃꯇꯥꯁꯤꯡ ꯑꯗꯨꯅ, "ꯏꯇꯥ, ꯅꯪ ꯂꯥꯏꯔꯦꯟꯗꯨꯅ ꯆꯥꯗ꯭ꯔꯕꯣ? ꯑꯩꯈꯣꯏꯗꯤ ꯏꯇꯥꯁꯦ ꯂꯥꯏꯔꯦꯟ ꯑꯗꯨꯅ ꯆꯥꯔꯝꯂꯅꯤ ꯈꯟꯗꯨꯅ ꯀꯌꯥꯗ ꯋꯥꯔꯨꯔꯦ꯫ ꯑꯗꯨꯒꯤꯅꯤ ꯅꯇꯥ ꯑꯩꯈꯣꯏꯅ ꯂꯥꯟꯃꯤ ꯄꯨꯗꯨꯅ ꯂꯥꯏꯔꯦꯟ ꯑꯗꯨꯕꯨ ꯍꯥꯠꯄ ꯑꯃꯨꯛ ꯂꯥꯛꯂꯤꯕꯁꯦ꯫ ꯑꯗꯣ ꯏꯇꯥꯒ ꯂꯦꯞꯃꯤꯟꯅꯔꯤꯕ ꯃꯁꯛ ꯃꯇꯧ ꯐꯖꯕ, ꯋꯥꯡ ꯆꯥꯎꯕ ꯁꯥꯐꯕ ꯅꯨꯄꯥ ꯑꯁꯤꯕꯨ ꯀꯅꯥꯅꯣ? ꯃꯥꯗꯤ ꯉꯁꯥꯏ ꯂꯩꯍꯧꯗꯦꯅ?" ꯂꯥꯟꯃꯤꯁꯤꯡ ꯑꯗꯨꯅ, "ꯔꯥꯖꯀꯨꯃꯥꯔꯤ ꯀꯩꯁꯨ ꯇꯧꯗꯦꯗꯅ꯫ ꯑꯗꯨ ꯔꯥꯖꯀꯨꯃꯥꯔꯤ, ꯁꯥꯐꯕ ꯅꯨꯄꯥ ꯑꯁꯤꯅ ꯀꯅꯥꯅꯣ? ꯑꯗꯨꯒ ꯑꯆꯧꯕ ꯂꯥꯏꯔꯦꯟ ꯑꯃ ꯎꯊꯛ ꯑꯁꯤꯗ ꯌꯦꯠꯇꯨꯅ ꯂꯩꯍꯧꯏ ꯍꯥꯏꯔꯤꯕ ꯑꯗꯨꯅ ꯀꯔꯥꯏꯅꯣ? ꯂꯩꯔꯕꯗꯤ ꯊꯥꯡꯁꯥꯡ ꯑꯁꯤꯅ ꯃꯇꯨꯞ ꯃꯇꯨꯞ ꯀꯛꯇꯨꯅ ꯏꯅꯤꯡꯊꯧꯒꯤ ꯃꯅꯥꯛꯇ ꯄꯨꯈꯤꯒꯦꯅꯦ꯫" "ꯂꯥꯟꯃꯤꯁꯥ, ꯑꯃꯨꯛꯇ ꯇꯞꯊꯈꯣ꯫ ꯂꯥꯏꯔꯦꯟ ꯑꯗꯣ ꯃꯍꯥꯛꯅ ꯇꯥꯟꯈ꯭ꯔꯦ꯫ ꯑꯗꯨꯒ ꯉꯁꯤ ꯑꯩꯅ ꯇꯦꯛꯇ ꯀꯥꯏꯗꯅ ꯅꯣꯏꯒꯤ ꯃꯃꯥꯡꯗ ꯑꯃꯨꯛ ꯍꯟꯅ ꯎꯕ ꯐꯪꯂꯤꯕ ꯑꯁꯤꯁꯨ ꯃꯍꯥꯛꯀꯤ ꯃꯄꯥꯟꯗꯒꯤꯅꯤ꯫ ꯃꯍꯥꯛ ꯑꯁꯦ ꯆꯥꯎꯈ꯭ꯔꯕ ꯂꯩꯀꯣꯜ ꯑꯁꯤꯒꯤ ꯃꯄꯨꯅꯤ꯫" "ꯀꯔꯤ ꯍꯥꯏꯕ? ꯌꯥꯝꯅ ꯆꯥꯎꯏ ꯍꯥꯏꯔꯤꯕ ꯂꯥꯏꯔꯦꯟ ꯑꯗꯨꯕꯨ ꯅꯨꯄꯥ ꯑꯁꯤꯅ ꯇꯥꯟꯈ꯭ꯔꯦ ꯍꯥꯏꯕ? ꯑꯣꯟꯊꯣꯛꯅꯗꯤ ꯊꯥꯖꯈꯤꯗ꯭ꯔꯦꯗ꯫ ꯑꯗꯨꯗꯤ ꯁꯥꯐꯕ ꯅꯨꯄꯥ, ꯅꯪꯒꯤ ꯃꯤꯡꯂꯦꯟꯗꯤ ꯀꯔꯤ ꯀꯧꯏ?" "ꯃꯥꯏꯆꯧ ꯀꯧꯖꯩ꯫" "ꯃꯥꯏꯆꯧ, ꯃꯤꯡ ꯀꯗꯤ ꯍꯦꯛ ꯇꯥꯕꯗ ꯂꯨꯝ ꯂꯨꯝ ꯂꯥꯎꯏ, ꯃꯇꯤꯛ ꯃꯌꯥꯏ ꯌꯥꯝꯅ ꯂꯩ, ꯅꯁꯛꯁꯨ ꯅꯇꯧꯁꯨꯅꯤ꯫ ꯑꯗꯨꯗ ꯍꯩ ꯂꯩ ꯊꯥꯕ ꯂꯩꯀꯣꯜ ꯁꯦꯟꯅꯕ ꯃꯤ ꯑꯃ ꯑꯣꯏꯔꯝꯕꯁꯤꯒꯤ ꯋꯥꯇꯅꯤ꯫ ꯑꯗꯣ ꯃꯥꯏꯆꯧ, ꯅꯪꯅ ꯉꯁꯤ ꯑꯩꯈꯣꯏꯒꯤ ꯔꯥꯖꯀꯨꯃꯥꯔꯤꯕꯨ ꯀꯟꯕꯤꯔꯤꯕꯁꯤ ꯏꯅꯤꯡꯊꯧꯒ ꯔꯥꯖꯀꯨꯃꯥꯔ ꯑꯅꯤꯗꯨꯒꯅ ꯈꯪꯂꯕꯗꯤ ꯅꯪꯗꯤ ꯌꯥꯝꯂꯕ ꯃꯅꯥ ꯃꯊꯨꯝ, ꯁꯅꯥ ꯂꯨꯄꯥ ꯃꯌꯥꯝ ꯑꯃ ꯐꯪꯒꯅꯤꯕꯣ꯫" "ꯑꯩ ꯀꯔꯤꯁꯨ ꯄꯥꯝꯖꯗꯦꯗ꯫ ꯔꯥꯖꯀꯨꯃꯥꯔꯤꯅ ꯑꯁꯣꯏ ꯑꯉꯥꯝ ꯌꯥꯎꯗꯕꯁꯦ, ꯃꯁꯤꯅ ꯍꯦꯟꯅ ꯄꯦꯟꯖꯔꯦ꯫" "ꯑꯣꯟꯊꯣꯛꯅꯁꯨ ꯄꯪꯉꯤꯗꯀꯣ꯫ ꯑꯗꯨꯗꯤ ꯔꯥꯖꯀꯨꯃꯥꯔꯤ ꯀꯣꯅꯨꯡꯗ ꯑꯃꯨꯛ ꯍꯟꯅꯕ ꯇꯧꯔꯁꯤꯔꯥ? ꯊꯦꯡꯂꯕꯗꯤ ꯏꯅꯤꯡꯊꯧꯅ ꯑꯩꯈꯣꯏꯕꯨ ꯆꯩꯔꯥꯛ ꯄꯤꯒꯦ ꯁꯣꯏꯗꯅ ꯍꯥꯏꯔꯛꯂꯅꯤ꯫ ꯔꯥꯖꯀꯨꯃꯥꯔꯤꯕꯨꯗꯤ ꯃꯆꯥ ꯑꯇꯣꯝꯕꯤꯅꯤꯅ ꯀꯩꯁꯨ ꯍꯥꯏꯔꯣꯏ꯫" ꯃꯇꯥꯁꯤꯡꯗꯨꯅ ꯑꯃꯨꯛ, "ꯏꯇꯥ ꯔꯥꯖꯀꯨꯃꯥꯔꯤ, ꯃꯍꯥꯛꯁꯨ ꯍꯌꯦꯡꯒꯤ ꯆꯥꯡꯌꯦꯡ ꯑꯁꯤꯗ ꯁꯔꯨꯛ ꯌꯥꯕ ꯂꯥꯛꯑꯣ ꯍꯥꯏꯅ ꯑꯃꯨꯛꯇ ꯍꯥꯏꯔꯝꯃꯨꯗꯅ꯫ ꯍꯦ ꯁꯥꯐꯕ, ꯅꯪꯕꯨ ꯑꯩꯈꯣꯏꯒꯤ ꯏꯇꯥ ꯔꯥꯖꯀꯨꯃꯥꯔꯤꯁꯦ ꯄꯥꯝꯗ꯭ꯔꯣ? ꯄꯥꯝꯂꯕꯗꯤ ꯍꯌꯦꯡ ꯀꯣꯅꯨꯡꯗ ꯂꯥꯛꯇꯨꯅ ꯆꯥꯡꯌꯦꯡ ꯑꯗꯨꯗ ꯁꯔꯨꯛ ꯌꯥꯔꯨ ꯂꯥꯎꯗꯅ꯫" "ꯑꯣ, ꯑꯗꯣ ꯑꯩꯗꯤ ꯑꯩꯒꯤ ꯏꯪꯈꯣꯜ ꯑꯁꯤ ꯊꯥꯗꯣꯛꯇꯨꯅ ꯆꯠꯄ ꯌꯥꯗꯦ꯫ ꯂꯥꯛꯄꯗꯤ ꯌꯥꯝꯅ ꯂꯥꯛꯅꯤꯡꯉꯤ꯫ ꯑꯗꯨꯒ ꯍꯌꯦꯡꯒꯤ ꯆꯥꯡꯌꯦꯡ ꯑꯁꯤꯗ ꯔꯥꯖꯀꯨꯃꯥꯔꯤꯕꯨ ꯐꯪꯖꯕ ꯉꯝꯕ ꯃꯤꯁꯛ ꯑꯗꯨꯗꯤ ꯃꯥꯂꯦꯝ ꯑꯁꯤꯗ ꯃꯥꯃꯨꯛ ꯃꯔꯥꯏꯕꯛ ꯐꯕ ꯃꯤ ꯑꯅꯤꯁꯨꯅ ꯂꯩꯇꯦ꯫" ꯃꯥꯏꯆꯧ ꯅꯤꯡꯊꯧꯒꯤ ꯋꯥꯗꯨꯗ ꯔꯥꯖꯀꯨꯃꯥꯔꯤ ꯊꯝꯕꯥꯜꯅꯨꯗꯨ ꯃꯥꯏꯆꯧꯗ ꯋꯥꯔꯧꯕꯒꯨꯝꯅ ꯃꯄꯨꯛꯅꯤꯡ ꯅꯨꯡꯁꯤꯅ ꯃꯨꯟꯅ ꯌꯦꯡꯂꯗꯨꯅ, "ꯑꯩꯕꯨ ꯐꯪꯖꯕ ꯃꯤꯁꯛꯇꯣ ꯃꯥꯂꯦꯝ ꯑꯁꯤꯗ ꯈ꯭ꯋꯥꯏꯗꯒꯤ ꯃꯔꯥꯏꯕꯛ ꯐꯕ ꯃꯤꯁꯛ ꯑꯣꯏꯔꯕꯗꯤ, ꯃꯤꯁꯛ ꯑꯗꯣ ꯅꯪꯗꯤ ꯑꯣꯏꯕ ꯀꯩꯗꯧꯒꯦ? ꯏꯇꯥ ꯁꯥ, ꯆꯠꯁꯤ ꯂꯥꯛꯑꯣ꯫" ꯏꯇꯥ ꯔꯥꯖꯀꯨꯃꯥꯔꯤꯅ ꯑꯁꯨꯛ ꯋꯥꯔꯧꯅ ꯂꯝꯂꯥꯟꯕ ꯅꯨꯄꯥ ꯑꯁꯤꯗ ꯍꯧꯖꯤꯛ ꯍꯥꯏꯔꯝꯂꯤꯕ ꯋꯥꯗꯨꯕꯨ ꯅꯠꯇꯦ, ꯑꯩꯈꯣꯏꯒꯤ ꯏꯇꯥ ꯔꯥꯖꯀꯨꯃꯥꯔꯤꯁꯦ ꯂꯝꯂꯥꯟꯕ ꯅꯨꯄꯥ ꯑꯁꯤꯕꯨ ꯈꯣꯏꯗꯥꯖꯔꯕ ꯖꯥꯠꯂꯣ? ꯌꯦꯡꯉꯨꯅꯦ, ꯅꯨꯄꯥ ꯑꯁꯤꯁꯨ ꯃꯃꯤꯠꯀ ꯀꯨꯞꯇꯕ ꯃꯈꯩ ꯏꯇꯥ ꯔꯥꯖꯀꯨꯃꯥꯔꯤꯗ ꯌꯦꯡꯗꯨꯅ ꯑꯗꯨꯝ ꯂꯩꯍꯧꯋꯦ ꯍꯥꯏꯕ꯫ ꯑꯗꯣ ꯃꯥ ꯂꯥꯛꯑꯁꯨ ꯀꯥꯟꯅꯗꯧꯕ ꯃꯥꯟꯗꯦ꯫ ꯏꯅꯤꯡꯊꯧꯒꯤ ꯑꯆꯥꯟꯕ ꯂꯥꯟꯃꯤ ꯔꯥꯁꯤ ꯌꯥꯝ ꯌꯥꯎꯗꯕ ꯄꯥꯊꯧꯅ ꯑꯩꯈꯣꯏꯒꯤ ꯏꯇꯥꯁꯦ ꯑꯗꯨꯝ ꯂꯧꯈꯤꯗꯧꯕ ꯃꯥꯜꯂꯦ꯫ ꯃꯔꯝꯗꯤ ꯂꯥꯟꯃꯤ ꯄꯥꯊꯧꯗꯨꯗꯤ ꯃꯄꯥꯡꯒꯜ ꯀꯟꯕꯗ, ꯊꯥꯡ ꯇꯥ ꯁꯔꯤꯠ ꯁꯔꯥ ꯍꯩꯕꯗ ꯂꯩꯕꯥꯛ ꯑꯁꯤꯗ ꯃꯥꯒꯤ ꯂꯝꯕꯥ ꯑꯃꯠꯇ ꯂꯩꯔꯝꯃꯣꯏ꯫ ꯑꯗꯨ ꯑꯣꯏꯔꯁꯨ ꯏꯇꯥ ꯔꯥꯖꯀꯨꯃꯥꯔꯤꯅ ꯄꯥꯊꯧꯗꯣ ꯁꯨꯄꯥꯝ ꯄꯥꯝꯗꯦ꯫ ꯏꯇꯥꯅ ꯄꯥꯝꯗ꯭ꯔꯁꯨ ꯏꯅꯤꯡꯊꯧꯒꯤ ꯑꯄꯥꯝꯕꯅꯦ ꯍꯌꯦꯡ ꯏꯇꯥꯒꯤ ꯄꯨꯟꯁꯤ ꯈꯣꯡꯂꯣꯏ ꯈꯟꯗꯣꯏꯁꯦ꯫ ꯑꯗꯨꯅ ꯀꯔꯤꯒꯨꯝꯕ ꯂꯥꯟꯃꯤ ꯄꯥꯊꯧꯅꯒ ꯑꯩꯈꯣꯏꯒꯤ ꯔꯥꯖꯀꯨꯃꯥꯔꯤꯁꯦ ꯂꯧꯈ꯭ꯔꯕ, ꯑꯗꯨ ꯑꯣꯏꯔꯕꯗꯤ ꯄꯥꯊꯧꯁꯦ ꯐꯖꯔꯕ ꯀꯣꯅꯨꯡꯒꯨꯝꯂꯕ ꯌꯨꯝ ꯏꯪꯈꯣꯜ ꯄꯤꯕꯇ ꯅꯠꯇꯅ ꯀꯣꯅꯨꯡꯗ ꯆꯥꯎꯔꯕ ꯐꯝꯅꯥꯏꯕ ꯑꯃꯁꯨ ꯍꯥꯞꯄꯤꯈ꯭ꯔꯒꯗꯕꯅꯦ꯫ ꯑꯗꯣ ꯈꯪꯗꯦꯀꯣ, ꯍꯌꯦꯡ ꯍꯥꯏꯕꯁꯤꯃꯗꯤ ꯑꯩꯈꯣꯏꯅ ꯈꯪꯕ ꯎꯕ ꯅꯠꯇꯕꯅꯤꯅ꯫ ꯃꯇꯥꯁꯤꯡꯗꯨ ꯋꯥꯔꯤ ꯁꯥꯟꯅ ꯁꯥꯟꯅꯗꯨꯅ ꯔꯥꯖꯀꯨꯃꯥꯔꯤ ꯊꯝꯕꯥꯜꯅꯨꯒ ꯀꯣꯅꯨꯡ ꯌꯧꯅꯕ ꯂꯥꯟꯃꯤꯁꯤꯡꯗꯨꯒ ꯉꯥꯛ ꯁꯦꯟꯗꯨꯅ ꯆꯠꯈꯤ꯫ ꯁꯣꯝꯗꯅ ꯃꯥꯏꯆꯧ ꯅꯤꯡꯊꯧꯗꯨ ꯔꯥꯖꯀꯨꯃꯥꯔꯤ ꯊꯝꯕꯥꯜꯅꯨꯅ ꯋꯥꯔꯧꯅ ꯍꯧꯖꯤꯛ ꯍꯥꯏꯔꯝꯕ ꯋꯥꯍꯩ ꯑꯗꯨꯒ ꯔꯥꯖꯀꯨꯃꯥꯔꯤ ꯊꯝꯕꯥꯜꯅꯨꯕꯨ ꯑꯍꯥꯟꯕ ꯍꯦꯛ ꯎꯕ ꯃꯤꯀꯨꯞꯇ ꯃꯥꯒꯤ ꯃꯇꯝ ꯑꯃꯒꯤ ꯊꯋꯥꯏ ꯑꯣꯏꯕꯤ ꯂꯩꯍꯥꯎꯗꯨ ꯑꯣꯏꯔꯕꯣꯏ ꯅꯤꯡꯗꯨꯅ ꯊꯃꯣꯏ ꯁꯦꯡꯅ ꯈꯣꯏꯗꯥꯖꯈꯤꯕꯅ ꯍꯌꯦꯡ ꯑꯁꯤ ꯀꯣꯅꯨꯡꯗ ꯆꯠꯇꯨꯅ ꯔꯥꯖꯀꯨꯃꯥꯔꯤ ꯊꯝꯕꯥꯜꯅꯨꯕꯨ ꯃꯥꯒꯤ ꯑꯣꯏꯅ ꯂꯧꯔꯨꯔꯒꯦ ꯍꯥꯏꯅ ꯈꯜꯂꯝꯃꯤ꯫ ꯑꯗꯨꯒ ꯏꯪꯈꯣꯜ ꯑꯗꯨꯒꯤ ꯃꯃꯥꯡꯗ ꯍꯧꯔꯤꯕ ꯆꯥꯎꯔꯕ ꯎꯖꯥꯎꯁꯤꯡ ꯑꯗꯨꯒꯤ ꯃꯈꯣꯡꯗ ꯆꯪꯗꯨꯅ ꯃꯥꯏꯆꯧ ꯅꯤꯡꯊꯧ ꯃꯀꯣꯛ ꯅꯣꯟꯅ ꯈꯣꯏꯔꯝꯖꯔꯗꯨꯅ ꯍꯌꯦꯡ ꯀꯣꯅꯨꯡꯗ ꯆꯠꯄꯒꯤ ꯑꯌꯥꯕ ꯂꯧꯔꯝꯃꯤ꯫ ꯑꯁꯦꯡꯕꯗꯤ ꯏꯪꯈꯣꯜ ꯑꯗꯨꯒꯤ ꯃꯃꯥꯡꯗ ꯃꯇꯤꯛ ꯃꯌꯥꯏ ꯂꯩꯅ ꯂꯩꯅ ꯍꯧꯔꯤꯕ ꯐꯖꯔꯕ ꯎꯖꯥꯎꯁꯤꯡ ꯑꯗꯨ ꯃꯥꯏꯆꯧ ꯅꯤꯡꯊꯧꯒꯤ ꯑꯄꯣꯛꯄ ꯃꯄꯥ, ꯑꯄꯣꯛꯄꯤ ꯃꯃꯥ, ꯃꯅꯥꯎꯅꯤꯄꯥ ꯑꯃꯗꯤ ꯃꯆꯥꯅꯨꯄꯤꯁꯤꯡꯒꯤ ꯊꯋꯥꯏꯅ ꯑꯣꯟꯕ ꯎꯖꯥꯎꯁꯤꯡꯅꯤ꯫ ꯑꯗꯨꯒ ꯏꯔꯣꯏ ꯂꯣꯏꯕꯗ ꯍꯧꯔꯤꯕ ꯆꯥꯎꯔꯕ ꯂꯩ ꯂꯩꯍꯥꯎ ꯄꯥꯝꯕꯤ ꯑꯗꯨꯅ ꯊꯥꯏꯅ ꯃꯇꯝ ꯑꯃꯒꯤ ꯃꯥꯏꯆꯧꯒꯤ ꯑꯣꯏꯕ ꯐꯪꯈꯤꯗ꯭ꯔꯕ ꯃꯥꯏꯆꯧ ꯅꯤꯡꯊꯧꯅ ꯌꯥꯝꯅ ꯅꯨꯡꯁꯤꯖꯕꯤ ꯔꯥꯖꯀꯨꯃꯥꯔꯤ ꯂꯩꯍꯥꯎꯅꯤ꯫ ꯑꯁꯨꯝꯅ ꯅꯨꯃꯤꯠ ꯑꯁꯤꯃꯗꯤ ꯃꯥꯏꯆꯧ ꯅꯤꯡꯊꯧꯗꯨ ꯃꯃꯥꯒ ꯃꯄꯥꯒ ꯈꯣꯏꯔꯝꯖꯔꯝꯂꯕ ꯃꯇꯨꯡ ꯃꯥꯒꯤ ꯃꯇꯝ ꯑꯃꯒꯤ ꯊꯋꯥꯏ ꯑꯣꯏꯖꯔꯝꯕꯤ ꯂꯩꯍꯥꯎꯒꯤ ꯃꯈꯣꯡꯗ ꯐꯝꯗꯨꯅ ꯃꯊꯟꯗ ꯋꯥꯔꯤ ꯁꯥꯅ ꯁꯥꯅ ꯍꯌꯦꯡꯒꯤ ꯃꯤꯀꯨꯞꯁꯤ ꯉꯥꯏꯅ ꯉꯥꯏꯅ ꯂꯩꯍꯥꯎ ꯑꯗꯨꯒꯤ ꯃꯈꯣꯡꯗ ꯃꯥꯏꯆꯧ ꯅꯤꯡꯊꯧꯗꯨ ꯇꯨꯝꯈꯤꯔꯝꯃꯤ꯫ ꯃꯥꯏꯆꯧ ꯅꯤꯡꯊꯧꯅ ꯍꯦꯛ ꯇꯨꯝꯈꯤꯕꯒ ꯃꯥꯏꯆꯧ ꯅꯤꯡꯊꯧꯒꯤ ꯃꯪꯂꯥꯟꯗ ꯃꯥꯒꯤ ꯃꯇꯝ ꯑꯃꯒꯤ ꯌꯥꯝꯅ ꯅꯨꯡꯁꯤꯖꯔꯝꯕꯤ ꯔꯥꯖꯀꯨꯃꯥꯔꯤ ꯂꯩꯍꯥꯎ ꯑꯗꯨ ꯂꯥꯛꯂꯝꯃꯤ꯫ "ꯏꯕꯨꯡ ꯅꯤꯡꯊꯧ, ꯅꯪꯕꯨ ꯇꯨꯝꯂꯤꯕ꯭ꯔꯣ? ꯁꯦ, ꯃꯤꯀꯞ ꯊꯣꯛꯑꯣ, ꯋꯥꯔꯤ ꯁꯥꯁꯦ, ꯑꯩ ꯂꯥꯛꯑꯦ꯫" "ꯂꯩꯍꯥꯎ, ꯅꯪ ꯉꯁꯤꯁꯨ ꯑꯩꯒꯤ ꯋꯥꯔꯕ ꯊꯃꯣꯏ ꯑꯁꯤꯕꯨ ꯊꯦꯝꯕꯤꯕ ꯂꯥꯛꯂꯕ꯭ꯔꯥ?" "ꯂꯥꯛꯇ꯭ꯔꯗꯤ ꯀꯩꯅꯣ? ꯑꯩ ꯂꯥꯛꯇꯨꯅ ꯅꯪꯒꯤ ꯅꯤꯡꯉꯥꯏ ꯆꯥꯎꯕ ꯊꯃꯣꯏ ꯑꯗꯨꯕꯨ ꯊꯦꯝꯕꯤꯗ꯭ꯔꯕꯗꯤ ꯅꯪꯒꯤ ꯃꯁꯤꯡꯗꯣ ꯑꯃꯨꯛ ꯂꯥꯛꯇꯅ ꯂꯩꯕꯥꯛ ꯑꯁꯤꯗ ꯃꯤ ꯑꯃꯠꯇ ꯂꯩꯕ ꯉꯝꯂꯣꯏ꯫" "ꯍꯣꯏ, ꯅꯪꯅ ꯑꯩꯒꯤ ꯃꯪꯂꯥꯟꯗ ꯇꯣꯏꯅ ꯂꯥꯛꯇꯨꯅ ꯑꯩꯒꯤ ꯋꯥꯔꯕ ꯊꯃꯣꯏꯁꯦ ꯊꯦꯝꯕꯤꯗ꯭ꯔꯕꯗꯤ ꯑꯩꯒꯤ ꯐꯠꯇꯕ ꯑꯉꯥꯎꯕ ꯃꯁꯤꯡ ꯑꯗꯨꯅ ꯑꯩꯒꯤ ꯅꯨꯡꯁꯤꯔꯕ ꯂꯩꯕꯥꯛ ꯑꯁꯦ ꯃꯆꯦꯠ ꯃꯆꯦꯠ ꯇꯥꯅ ꯊꯨꯒꯥꯏꯈꯤꯕꯁꯨ ꯌꯥꯏ꯫" "ꯏꯁ, ꯅꯪꯒꯤ ꯐꯠꯇꯕ ꯑꯉꯥꯎꯕ ꯃꯁꯤꯡ ꯀꯥꯏꯅ꯫ ꯑꯣ, ꯅꯪꯒꯤ ꯃꯁꯤꯡ ꯑꯗꯨꯅꯅꯦ ꯌꯦꯛꯅꯕ ꯅꯤꯡꯊꯧ ꯀꯌꯥ ꯀꯌꯥ ꯍꯥꯠꯇꯨꯅ ꯑꯩꯈꯣꯏꯒꯤ ꯂꯩꯕꯥꯛ ꯑꯁꯦ ꯀꯟꯕ ꯉꯝꯍꯧꯔꯤꯕ ꯑꯁꯦ꯫" "ꯑꯗꯨꯕꯨ ꯑꯩꯅ ꯑꯩꯒꯤ ꯂꯩꯕꯥꯛ ꯑꯁꯤ ꯀꯟꯕ ꯉꯝꯂꯕꯁꯨ, ꯑꯩꯒꯤ ꯊꯋꯥꯏ ꯑꯣꯏꯕꯤ ꯂꯩꯍꯥꯎ, ꯅꯪꯕꯨꯗꯤ ꯑꯩꯅ ꯌꯦꯛꯅꯕꯒꯤ ꯃꯈꯨꯠꯇꯒꯤꯗꯤ ꯀꯟꯕ ꯉꯝꯈꯤꯗꯦꯅꯦ ꯂꯩꯍꯥꯎ꯫ ꯃꯗꯨꯒꯤ ꯅꯤꯡꯉꯝꯗꯕ ꯃꯩꯆꯥꯛ ꯑꯗꯨꯅ ꯆꯍꯤ ꯆꯥ ꯀꯌꯥꯁꯦ ꯑꯩꯒꯤ ꯊꯃꯣꯏꯗ ꯆꯥꯛꯇꯨꯅ ꯂꯩꯔꯤꯅꯦ꯫ ꯑꯁ, ꯃꯥꯒꯤ ꯅꯤꯡꯉꯝꯗꯕ ꯃꯩꯆꯥꯛꯁꯦ ꯑꯗꯨꯝ ꯍꯥꯏꯔꯒ ꯂꯩ꯫ ꯅꯪ ꯑꯩꯒꯤ ꯂꯥꯏꯕꯛꯇ ꯊꯨꯡꯅꯧ ꯍꯥꯏꯅ ꯇꯝꯂꯝꯗꯕꯅ ꯊꯨꯡꯅꯈꯤꯗ꯭ꯔꯕꯁꯨ, ꯆꯍꯤ ꯆꯥ ꯀꯌꯥꯁꯦ ꯑꯩꯅ ꯅꯪꯒꯤ ꯃꯪꯂꯥꯟꯗ ꯇꯣꯏꯅ ꯂꯥꯛꯇꯨꯅ ꯅꯪꯕꯨ ꯅꯨꯡꯁꯤꯅ ꯊꯦꯝꯂꯤꯕꯁꯤꯗꯤ꯫ ꯑꯗꯣ ꯏꯕꯨꯡ ꯅꯤꯡꯊꯧ, ꯑꯩ ꯍꯧꯖꯤꯛꯁꯨ ꯀꯥꯎꯗ꯭ꯔꯤ꯫ ꯑꯩꯕꯨ ꯌꯦꯛꯅꯕꯒꯤ ꯅꯤꯡꯊꯧꯅ ꯂꯧꯅꯝ ꯇꯧꯗꯨꯅ ꯐꯥꯕꯤꯔꯒ ꯃꯤꯍꯥꯠ ꯊꯤꯅ ꯍꯥꯠꯈꯤꯕꯗ, ꯏꯕꯨꯡ ꯅꯤꯡꯊꯧꯒꯤ ꯃꯤꯠꯇꯒꯤ ꯂꯦꯞꯄ ꯂꯩꯇꯅ ꯇꯥꯔꯛꯈꯤꯕ ꯄꯤꯁꯤꯡꯗꯣ ꯇꯩꯊꯣꯛ ꯇꯩꯊꯣꯛꯅ ꯆꯤꯟꯕꯥꯟꯗꯨꯗ ꯅꯤꯡꯉꯝꯗꯕꯒꯤ ꯆꯩꯅꯥꯅ ꯑꯩꯒꯤ ꯃꯤꯡꯂꯦꯟꯕꯨ ꯁꯣꯟꯗꯨꯅ "ꯂꯩꯍꯥꯎ, ꯂꯩꯍꯥꯎ" ꯍꯥꯏꯅ ꯌꯦꯛꯅꯕ ꯂꯥꯟꯃꯤ ꯀꯌꯥ ꯇꯨꯃꯤꯠ ꯀꯥꯡ ꯍꯥꯠꯄꯒꯨꯝꯅ ꯍꯥꯠ ꯍꯥꯠꯇꯨꯅ ꯑꯩꯒꯤ ꯊꯋꯥꯏ ꯌꯥꯎꯗ꯭ꯔꯕ ꯍꯛꯆꯥꯡ ꯇꯝꯅ ꯆꯦꯟꯁꯤꯜꯂꯛꯄꯗꯣ, ꯃꯗꯨꯗ ꯌꯦꯛꯅꯕꯒꯤ ꯅꯤꯡꯊꯧꯗꯨꯅ ꯀꯤꯗꯨꯅ ꯆꯦꯟꯅꯕ ꯍꯣꯠꯅꯕꯗ, ꯏꯕꯨꯡꯅ ꯃꯥꯕꯨ ꯇꯥꯟꯅꯔꯒ ꯌꯦꯛꯅꯕꯒꯤ ꯅꯤꯡꯊꯧꯗꯣ ꯏꯕꯨꯡ ꯅꯤꯡꯊꯧꯒꯤ ꯊꯥꯡꯁꯥꯡ ꯑꯗꯨꯅ ꯃꯇꯨꯞ ꯃꯇꯨꯞ ꯀꯛꯇꯨꯅ ꯍꯥꯠꯈꯤꯕꯗꯣ, ꯑꯗꯨꯒ ꯑꯩꯒꯤ ꯊꯋꯥꯏ ꯌꯥꯎꯗ꯭ꯔꯕ ꯍꯛꯆꯥꯡ ꯑꯗꯨꯕꯨ ꯀꯣꯟꯗꯨꯅ ꯏꯕꯨꯡꯅ ꯀꯞꯈꯤꯕꯗꯣ꯫ ꯃꯗꯨꯒꯤ ꯅꯤꯡꯉꯝꯗ꯭ꯔꯕ ꯃꯩꯆꯥꯛ ꯑꯗꯨꯅꯤ ꯉꯁꯤ ꯐꯥꯎꯕ ꯃꯨꯠꯄ ꯉꯝꯗꯅ ꯑꯩꯒꯤ ꯊꯃꯣꯏꯗ ꯆꯥꯛꯂꯤꯕꯁꯦ꯫ ꯀꯔꯤꯒꯨꯝꯕ ꯑꯩꯅ ꯅꯪꯕꯨ ꯀꯟꯕ ꯉꯝꯖꯔꯝꯂꯕꯗꯤ, ꯑꯩꯒꯤ ꯊꯃꯣꯏꯁꯤꯅ ꯀꯌꯥꯒꯤ ꯃꯇꯤꯛ ꯍꯔꯥꯎꯖꯔꯝꯒꯅꯤ, ꯂꯩꯍꯥꯎ꯫ ꯍꯣꯏ, ꯑꯩꯁꯨ ꯈꯪꯉꯤ ꯏꯕꯨꯡ ꯅꯤꯡꯊꯧ꯫ ꯃꯗꯨꯒꯤ ꯑꯁꯥꯎꯕꯗꯨꯅ ꯏꯕꯨꯡꯅ ꯂꯥꯟ ꯂꯣꯏꯔꯕ ꯐꯥꯎꯕ ꯑꯎ ꯑꯎꯕ ꯂꯩꯔꯝ ꯂꯩꯔꯝꯕ ꯌꯥꯟꯈꯥꯏꯗꯨꯅ ꯊꯨꯒꯥꯏꯗꯨꯅ ꯃꯩ ꯊꯥꯗꯨꯅ ꯃꯊꯪ ꯃꯊꯪ ꯃꯥꯡꯍꯜꯂꯛꯄꯗ, ꯂꯥꯏꯒꯤ ꯂꯥꯏꯔꯦꯟ ꯃꯇꯩ ꯃꯅꯥꯎ ꯑꯃ ꯃꯩꯅ ꯆꯥꯛꯇꯨꯅ ꯊꯋꯥꯏ ꯊꯥꯈꯤꯕꯗꯣ꯫ ꯍꯣꯏ, ꯑꯩ ꯑꯗꯨꯁꯨ ꯀꯥꯎꯗ꯭ꯔꯤ꯫ ꯃꯗꯨꯗ ꯂꯥꯏꯔꯦꯟ ꯃꯇꯩ ꯃꯅꯥꯎ ꯑꯗꯨꯕꯨ ꯂꯨꯅ ꯇꯧꯖꯕ ꯎꯃꯪ ꯂꯥꯏ ꯑꯗꯨꯅ ꯌꯥꯝꯅ ꯁꯥꯎꯔꯗꯨꯅ ꯑꯩꯒꯤ ꯆꯥꯛꯂꯤꯕ ꯃꯩꯆꯥꯛ ꯑꯗꯣ ꯄꯨꯟꯁꯤ ꯆꯨꯞꯄꯒꯤ ꯅꯊꯃꯣꯏꯗ ꯆꯥꯛꯇꯨꯅ ꯂꯩꯌꯨ ꯍꯥꯏꯅ ꯑꯩꯉꯣꯟꯗ ꯑꯀꯟꯕ ꯆꯩꯔꯥꯛ ꯄꯤꯈꯤꯕꯗꯣ꯫ ꯃꯗꯨꯗ ꯅꯠꯇꯅ ꯑꯩꯕꯨ ꯁꯤꯕ ꯅꯥꯏꯗꯕ ꯂꯥꯏꯔꯦꯟ ꯑꯃꯁꯨ ꯑꯣꯜꯍꯟꯗꯨꯅ ꯃꯐꯝ ꯑꯁꯤꯗ, ꯏꯪꯈꯣꯜ ꯑꯁꯤꯗ ꯂꯦꯡꯗꯅ ꯄꯨꯟꯁꯤ ꯆꯨꯞꯄ ꯂꯩꯅꯕꯁꯨ ꯍꯥꯏꯈꯤ꯫ ꯃꯗꯨꯗ ꯑꯩꯒꯤ ꯏꯃꯥ ꯏꯄꯥ, ꯏꯅꯥꯎꯅꯨꯄꯥ, ꯏꯆꯟꯅꯨꯄꯤꯁꯤꯡꯅ ꯂꯥꯏ ꯑꯗꯨꯗ ꯑꯩꯕꯨ ꯉꯥꯛꯄꯤꯅꯕ ꯀꯌꯥꯔꯛ ꯍꯥꯏꯖꯈꯤ꯫ ꯀꯣꯟꯅꯊꯪꯗꯗꯤ ꯂꯥꯏ ꯑꯗꯨꯁꯨ ꯑꯩꯒꯤ ꯊꯃꯣꯏꯗ ꯆꯥꯛꯂꯤꯕ ꯅꯪꯒ ꯀꯥꯏꯅꯕꯒꯤ ꯃꯩꯆꯥꯛ ꯑꯗꯨ ꯎꯕꯤꯔꯗꯨꯅ ꯑꯩꯕꯨ ꯂꯥꯏꯔꯦꯟꯗꯒꯤ ꯇꯥꯏꯕꯪ ꯃꯤ ꯑꯣꯜꯍꯟꯕꯁꯨ ꯉꯝꯍꯟꯈꯤ꯫ ꯑꯗꯨꯒꯤ ꯃꯈꯥꯗꯤ?" "ꯑꯗꯨꯒꯤ ꯃꯈꯥꯗꯤ ꯂꯥꯏ ꯑꯗꯨꯅ ꯑꯁꯨꯝꯅꯁꯨ ꯍꯥꯏꯈꯤ, 'ꯑꯩꯒꯤ ꯅꯨꯡꯁꯤꯔꯕꯤ ꯂꯩꯍꯥꯎ, ꯅꯪꯁꯦ ꯍꯛꯆꯥꯡꯒ ꯊꯋꯥꯏꯒ ꯀꯥꯏꯅꯔꯕꯁꯨ ꯅꯪꯒꯤ ꯊꯋꯥꯏ ꯑꯗꯨꯗꯤ ꯑꯩꯒꯤ ꯏꯅꯥꯛꯇ ꯂꯦꯡꯗꯅ ꯃꯇꯝ ꯄꯨꯝꯕꯗ ꯂꯩꯒꯅꯤ.' ꯑꯗꯨꯒ ꯁꯤꯃꯁꯨ ꯍꯥꯏꯔꯝꯈꯤ, 'ꯃꯥꯏꯆꯧ ꯅꯤꯡꯊꯧ, ꯅꯪ ꯈꯥꯡꯕ ꯀꯜꯂꯨ, ꯉꯥꯏꯕ ꯀꯜꯂꯨ꯫ ꯅꯪꯅ ꯉꯁꯤ ꯑꯩꯒꯤ ꯅꯨꯡꯁꯤꯔꯕ ꯑꯩꯒꯤ ꯂꯥꯏꯔꯦꯟ ꯃꯇꯩ ꯃꯅꯥꯎ ꯑꯅꯤ ꯑꯁꯤꯕꯨ ꯃꯩ ꯊꯥꯗꯨꯅ ꯍꯥꯠꯄꯒꯤ ꯑꯩꯅ ꯄꯤꯔꯤꯕ ꯆꯩꯔꯥꯛ ꯑꯁꯤꯅ ꯂꯣꯏꯔꯕ ꯀꯥꯟꯗ ꯅꯪꯒꯤ ꯅꯨꯡꯁꯤꯖꯔꯕꯤ ꯃꯍꯥꯛ ꯑꯗꯣ ꯅꯪꯒꯤ ꯇꯥꯏꯕꯪꯗ ꯑꯃꯨꯛ ꯍꯜꯂꯛꯀꯅꯤ' ꯍꯥꯏꯅ꯫" "ꯉꯥꯏꯈꯣ ꯂꯩꯍꯥꯎ, ꯑꯗꯨ ꯑꯣꯏꯔꯕꯗꯤ ꯉꯁꯤ ꯑꯩꯒꯤ ꯏꯪꯈꯣꯜꯗ ꯂꯥꯛꯑꯝꯃꯤꯕ ꯔꯥꯖꯀꯨꯃꯥꯔꯤ ꯊꯝꯕꯥꯜꯅꯨ ꯑꯗꯨ ꯑꯩꯒꯤ ꯂꯩꯍꯥꯎ ꯅꯠꯇꯕ꯭ꯔꯥ?" "ꯏꯕꯨꯡ ꯅꯤꯡꯊꯧ, ꯅꯠꯇꯤꯌꯦ꯫ ꯑꯩꯗꯤ ꯂꯩꯍꯥꯎꯅꯦ꯫ ꯃꯥꯅ ꯔꯥꯖꯀꯨꯃꯥꯔꯤ ꯊꯝꯕꯥꯜꯅꯨꯅꯦ꯫ ꯍꯣꯏ, ꯃꯥꯒ ꯑꯩꯒ ꯁꯛꯐꯝꯁꯨ, ꯍꯛꯆꯥꯡꯒꯤ ꯐꯤꯕꯝꯁꯨ ꯆꯞꯇꯤ ꯃꯥꯟꯅꯩ꯫ ꯑꯗꯨꯕꯨ ꯊꯋꯥꯏ ꯃꯥꯟꯅꯗꯤꯌꯦ꯫ ꯑꯗꯣ ꯏꯕꯨꯡ, ꯅꯣꯡꯉꯥꯟꯒꯗꯧꯔꯦ, ꯃꯤꯀꯞ ꯊꯣꯛꯂꯣ꯫ ꯑꯗꯨꯒꯅꯦ, ꯔꯥꯖꯀꯨꯃꯥꯔꯤ ꯊꯝꯕꯥꯜꯅꯨꯕꯨ ꯑꯃꯨꯛ ꯀꯟꯕꯤꯔꯨꯆꯣ꯫ ꯑꯩꯁꯨ ꯀꯟꯕ ꯉꯝꯍꯧꯗ, ꯃꯥꯁꯨ ꯑꯃꯨꯛ ꯀꯟꯕ ꯉꯝꯍꯧꯗ꯭ꯔꯕꯗꯤ ꯑꯩꯅ ꯏꯕꯨꯡ ꯅꯤꯡꯊꯧ ꯅꯪꯕꯨ ꯊꯦꯝꯕ ꯁꯨꯡꯉꯝ ꯉꯝꯂꯔꯣꯏ꯫ ꯍꯧꯒꯠꯂꯣ ꯏꯕꯨꯡ, ꯔꯥꯖꯀꯨꯃꯥꯔꯤ ꯊꯝꯕꯥꯜꯅꯨꯗꯣ ꯃꯥ ꯃꯁꯥꯅ ꯄꯥꯝꯗ ꯄꯥꯝꯗ ꯃꯄꯥ ꯅꯤꯡꯊꯧꯒꯤ ꯑꯄꯥꯝꯕꯗ ꯌꯥꯗꯨꯅ ꯆꯠꯈ꯭ꯔꯕꯗꯤ ꯃꯄꯨꯟꯁꯤ ꯆꯨꯞꯄ ꯃꯊ꯭ꯋꯥꯏ ꯅꯨꯡꯉꯥꯏꯇꯅ ꯋꯥꯅ ꯑꯗꯨꯝ ꯂꯦꯟꯈ꯭ꯔꯒꯅꯤꯌꯦ꯫" ꯋꯥꯍꯩ ꯑꯁꯤ ꯍꯥꯏꯔꯝꯂꯒ ꯂꯩꯍꯥꯎ ꯑꯗꯨ ꯃꯥꯏꯆꯧ ꯅꯤꯡꯊꯧꯒꯤ ꯃꯪꯂꯥꯟꯗꯒꯤ ꯃꯥꯡꯈꯤ꯫ ꯃꯥꯏꯆꯧ ꯅꯤꯡꯊꯧꯁꯨ ꯂꯩꯍꯥꯎꯅ ꯃꯥꯡꯈꯤꯕꯒ ꯃꯤꯀꯞ ꯈꯪꯊꯣꯛ ꯊꯣꯛꯂꯛꯂꯝꯃꯤ꯫ ꯑꯗꯨꯒ ꯃꯤꯀꯨꯞ ꯈꯔ ꯋꯥꯈꯜ ꯃꯨꯟꯅ ꯈꯜꯂꯝꯂꯒ ꯃꯥꯏꯆꯧ ꯅꯤꯡꯊꯧꯗꯨ ꯆꯍꯤꯆꯥ ꯀꯌꯥꯒꯤ ꯃꯇꯨꯡꯗ ꯑꯍꯥꯟꯕ ꯑꯣꯏꯅ ꯏꯪꯈꯣꯜ ꯑꯗꯨꯗꯒꯤ ꯃꯈꯣꯡ ꯊꯥꯡꯗꯣꯛꯇꯨꯅ ꯊꯣꯛꯂꯛꯂꯝꯃꯤ꯫ ꯑꯗꯨꯒ ꯀꯣꯅꯨꯡ ꯇꯝꯅ ꯃꯥꯏꯆꯧ ꯅꯤꯡꯊꯧꯗꯨ ꯔꯥꯖꯀꯨꯃꯥꯔꯤ ꯊꯝꯕꯥꯜꯅꯨ ꯂꯧꯕ ꯆꯠꯈꯤꯔꯝꯃꯤ꯫ ꯃꯥꯏꯆꯧ ꯅꯤꯡꯊꯧ ꯀꯣꯅꯨꯡ ꯌꯧꯔꯛꯄꯗ ꯀꯣꯅꯨꯡ ꯑꯗꯨꯒꯤ ꯃꯅꯨꯡꯗ ꯏꯀꯣꯏ ꯀꯣꯏꯁꯤꯟꯕ ꯂꯝꯄꯥꯛ ꯑꯃꯗ ꯂꯩꯕꯥꯛ ꯑꯗꯨꯒꯤ ꯑꯀꯟ ꯑꯀꯟꯕ ꯅꯍꯥ ꯀꯌꯥ ꯑꯃ ꯔꯥꯖꯀꯨꯃꯥꯔꯤ ꯊꯝꯕꯥꯜꯅꯨꯕꯨ ꯂꯧꯅꯕ ꯁꯦꯝ ꯁꯥꯗꯨꯅ ꯂꯩꯅꯔꯝꯃꯤ꯫ ꯑꯗꯨꯒ ꯑꯀꯣꯏꯕꯗꯅ ꯂꯩꯕꯥꯛꯀꯤ ꯁꯦꯟꯖꯥꯎ ꯄꯥꯏꯕ ꯑꯃꯗꯤ ꯀꯣꯅꯨꯡꯗ ꯂꯩꯕ ꯌꯥꯝꯂꯕ ꯃꯤꯌꯥꯝ ꯑꯃꯁꯨ ꯏꯀꯣꯏ ꯀꯣꯏꯅ ꯐꯝꯗꯨꯅ ꯀꯨꯝꯍꯩ ꯑꯗꯨꯕꯨ ꯌꯦꯡꯅꯕ ꯐꯝ ꯐꯝꯗꯨꯅ ꯂꯩꯅꯔꯝꯃꯤ꯫ ꯃꯤꯌꯥꯝ ꯑꯗꯨꯒꯤ ꯃꯔꯛꯇ ꯇꯣꯈꯥꯏꯅ ꯔꯥꯖꯀꯨꯃꯥꯔꯤ ꯊꯝꯕꯥꯜꯅꯨ ꯃꯃꯥꯏ ꯏꯁꯨꯛ ꯁꯨꯛꯊꯅ ꯐꯝꯗꯨꯅ ꯂꯩꯔꯝꯃꯤ꯫ ꯑꯗꯨꯒ ꯃꯥꯒꯤ ꯃꯅꯥꯛꯇ ꯃꯕꯨꯡ ꯑꯍꯜ ꯆꯥꯎꯔꯦꯟ, ꯃꯕꯨꯡ ꯌꯥꯏꯃ ꯅꯣꯡꯊꯣꯜ ꯑꯃꯗꯤ ꯃꯄꯥ ꯅꯤꯡꯊꯧꯒ ꯃꯃꯥ ꯃꯍꯥꯔꯥꯅꯤꯒꯁꯨ ꯐꯝꯗꯨꯅ ꯌꯦꯡꯗꯨꯅ ꯂꯩꯔꯝꯃꯤ꯫ ꯃꯤꯀꯨꯞ ꯈꯔꯒꯤ ꯃꯇꯨꯡꯗꯗꯤ ꯂꯩꯕꯥꯛ ꯑꯗꯨꯒꯤ ꯑꯀꯟ ꯑꯀꯟꯕ ꯅꯍꯥꯁꯤꯡ ꯑꯗꯨ ꯂꯝꯕꯥ ꯂꯝꯕꯥ ꯁꯦꯝꯅꯗꯨꯅ ꯅꯤꯡꯊꯧꯒꯤ ꯃꯃꯥꯡꯗ ꯑꯀꯟꯕ ꯂꯧꯁꯤꯡ ꯂꯩꯕ ꯇꯥꯟꯅꯗꯨꯅ ꯆꯥꯡꯌꯦꯡ ꯀꯌꯥ ꯇꯧꯕꯗ ꯅꯠꯇꯅ ꯐꯨꯅꯔꯝꯃꯤ꯫ ꯃꯗꯨ ꯃꯌꯥꯝꯗꯨ ꯎꯔꯒ ꯅꯤꯡꯊꯧ ꯑꯃꯗꯤ ꯃꯕꯨꯡ ꯑꯅꯤꯗꯨ ꯍꯔꯥꯎꯅ ꯅꯣꯛꯂꯝꯃꯤ꯫ ꯑꯗꯨꯒ ꯌꯦꯡꯂꯤꯕ ꯃꯤꯌꯥꯝ ꯑꯗꯨꯁꯨ꯫ ꯑꯁꯨꯝꯅ ꯃꯊꯪ ꯃꯊꯪ ꯅꯍꯥ ꯃꯌꯥꯝ ꯑꯀꯟꯕ ꯇꯥꯟꯅꯗꯨꯅ ꯐꯨꯅꯕꯗꯨꯅ ꯅꯍꯥ ꯀꯌꯥ ꯑꯁꯣꯛ ꯑꯄꯟ ꯅꯪꯕꯇ ꯅꯠꯇꯅ ꯊꯋꯥꯏ ꯃꯥꯡꯕ ꯐꯥꯎꯕ ꯌꯥꯎꯅꯔꯝꯃꯤ꯫ ꯑꯗꯨꯒ ꯅꯍꯥ ꯃꯌꯥꯝ ꯑꯗꯨꯒꯤ ꯃꯅꯨꯡꯗ ꯑꯇꯣꯞꯄ ꯂꯩꯕꯥꯛꯇꯒꯤ ꯂꯥꯛꯄ ꯃꯄꯥꯡꯒꯜ ꯌꯥꯝꯅ ꯀꯟꯕ, ꯃꯤꯁꯨ ꯀꯌꯥ ꯐꯠꯇꯕ ꯑꯅꯝ ꯀꯟꯕ ꯅꯤꯡꯊꯧ ꯑꯃꯁꯨ ꯌꯥꯎꯔꯝꯃꯤ꯫ ꯃꯃꯤꯡꯅ ꯅꯣꯡꯂꯩ ꯀꯧꯔꯝꯃꯤ꯫ ꯅꯣꯡꯂꯩ ꯍꯥꯏꯔꯤꯕ ꯅꯤꯡꯊꯧ ꯑꯁꯤꯒꯤ ꯃꯈꯨꯠꯇ ꯅꯍꯥ ꯀꯌꯥꯒꯤ ꯊꯋꯥꯏꯁꯨ ꯃꯥꯡꯂꯝꯃꯤ꯫ ꯑꯗꯨꯒ ꯂꯥꯟꯃꯤ ꯄꯥꯊꯧꯁꯨ ꯅꯍꯥ ꯀꯌꯥ ꯃꯥꯏꯊꯤꯕ ꯄꯤꯗꯨꯅ ꯁꯨꯝ ꯂꯥꯛꯂꯝꯃꯤ꯫ ꯁꯣꯝꯗꯅ ꯃꯥꯏꯆꯧ ꯅꯤꯡꯊꯧꯁꯨ ꯑꯀꯟ ꯑꯀꯟꯕ ꯅꯍꯥ ꯀꯌꯥ ꯃꯥꯏꯊꯤꯕ ꯄꯤꯗꯨꯅ ꯔꯥꯖꯀꯨꯃꯥꯔꯤ ꯊꯝꯕꯥꯜꯅꯨꯒꯤ ꯃꯅꯥꯛꯇ ꯁꯨꯝ ꯅꯛꯁꯤꯜꯂꯛꯂꯝꯃꯤ꯫ ꯃꯌꯥꯝ ꯑꯗꯨ ꯎꯕꯗ ꯊꯝꯕꯥꯜꯅꯨꯒꯤ ꯃꯄꯥ ꯅꯤꯡꯊꯧꯅ, "ꯏꯄꯥꯒꯤ ꯆꯥꯎꯔꯦꯟ, ꯌꯥꯏꯃ ꯅꯣꯡꯊꯣꯟ, ꯅꯣꯏ ꯑꯅꯤꯕꯨ ꯀꯔꯤ ꯈꯜꯂꯤꯕꯒꯦ? ꯅꯆꯟꯅꯨꯄꯤꯒꯤ ꯄꯨꯟꯁꯤ ꯈꯣꯡꯂꯩ ꯑꯣꯏꯒꯗꯧꯔꯤꯕ ꯂꯧꯁꯤꯡ ꯂꯩꯕ, ꯑꯀꯟꯕ ꯃꯊꯧꯅꯥ ꯂꯩꯕ ꯅꯨꯄꯥ ꯑꯁꯦ ꯃꯣꯏ ꯅꯨꯄꯥ ꯑꯍꯨꯝ ꯑꯁꯤꯒꯤ ꯃꯅꯨꯡꯗ ꯀꯅꯥꯅ ꯑꯣꯏꯒꯗꯧꯕ ꯃꯥꯟꯒꯦꯅꯦ? ꯏꯄꯥꯗꯤ ꯑꯩꯒꯤ ꯂꯥꯟꯃꯤ ꯄꯥꯊꯧꯁꯦ ꯑꯩꯅ ꯌꯥꯝꯅ ꯄꯥꯝꯖꯕ ꯂꯥꯟꯃꯤ ꯑꯃꯅꯤ꯫ ꯑꯗꯨꯅ ꯃꯣꯏ ꯑꯅꯤꯁꯤ ꯃꯥꯏꯊꯤꯕ ꯄꯤꯗꯨꯅ ꯄꯥꯊꯧꯅ ꯀꯔꯤꯒꯨꯝꯕ ꯃꯥꯏ ꯄꯥꯛꯄ ꯊꯣꯛꯂꯕꯗꯤ ꯑꯩꯅ ꯀꯌꯥꯗ ꯍꯔꯥꯎꯖꯒꯅꯤ꯫" ꯆꯥꯎꯔꯦꯟꯅ, "ꯏꯄꯥ ꯅꯤꯡꯊꯧ, ꯅꯆꯥ ꯑꯩꯒꯤ ꯑꯣꯏꯅꯗꯤ ꯆꯤꯡꯗꯣꯜ ꯂꯩꯕꯥꯛꯀꯤ ꯅꯤꯡꯊꯧ ꯅꯣꯡꯂꯩ ꯑꯁꯤꯅꯕꯨ ꯍꯦꯟꯅ ꯄꯥꯝꯂꯤ꯫ ꯂꯥꯟꯃꯤ ꯄꯥꯊꯧ ꯃꯉꯣꯟꯗ ꯏꯆꯟꯅꯨꯄꯤ ꯊꯝꯕꯥꯜꯅꯨꯅ ꯂꯩꯖꯈꯤꯕꯕꯨꯗꯤ ꯂꯩꯕꯥꯛ ꯑꯃꯒꯤ ꯑꯀꯟꯕ ꯅꯤꯡꯊꯧ ꯑꯃꯒꯤ ꯂꯩꯕꯥꯛꯇ ꯏꯆꯜꯅꯨꯄꯤꯅ ꯃꯍꯥꯔꯥꯅꯤ ꯑꯣꯏꯅ ꯅꯨꯡꯉꯥꯏꯅ ꯂꯩꯖꯈꯤꯕꯗꯨꯅ ꯍꯦꯟꯅ ꯄꯥꯝꯖꯩ꯫" ꯅꯣꯡꯊꯣꯟꯅ ꯑꯃꯨꯛ, "ꯏꯄꯥ ꯅꯤꯡꯊꯧ, ꯑꯩꯒꯤ ꯑꯄꯥꯝꯕꯁꯨ ꯏꯌꯥꯝꯕꯒꯤ ꯑꯄꯥꯝꯕ ꯑꯁꯤꯃꯛꯅꯤ꯫" "ꯑꯗꯨꯁꯨ ꯆꯨꯝꯃꯤ꯫ ꯑꯗꯨꯕꯨ ꯑꯩꯅꯗꯤ ꯑꯩꯒꯤ ꯂꯩꯕꯥꯛ ꯑꯁꯤꯗ ꯂꯩꯔꯤꯕ ꯅꯍꯥꯁꯤꯡ ꯅꯠꯇꯅ ꯑꯇꯣꯞꯄ ꯂꯩꯕꯥꯛꯀꯤ ꯃꯤ ꯑꯃꯠꯇ ꯌꯥꯎꯍꯟꯒꯨꯝꯁꯤ ꯍꯥꯏꯖꯕꯅꯤ꯫ ꯃꯔꯝꯗꯤ ꯅꯆꯟꯅꯨꯄꯤ ꯑꯅꯤ ꯑꯃꯁꯨ ꯃꯤꯔꯝꯗ ꯂꯥꯞꯅ ꯂꯩꯈꯤꯕꯅ ꯉꯁꯤꯗꯤ ꯏꯆꯥꯅꯨꯄꯤ ꯑꯅꯤꯗꯨꯒ ꯄꯥꯛ ꯄꯥꯛ ꯍꯦꯛ ꯎꯅꯕ ꯐꯪꯈꯤꯗ꯭ꯔꯦ꯫ ꯑꯗꯨꯅ ꯑꯇꯣꯝꯕꯤ ꯑꯁꯤꯃꯗꯤ ꯑꯩꯒꯤ ꯂꯩꯕꯥꯛ ꯑꯁꯤꯗ ꯑꯣꯏꯅ ꯂꯩꯍꯜꯂꯒꯦ ꯍꯥꯏꯅ ꯈꯟꯖꯕ꯫ ꯑꯗꯨꯕꯨ ꯅꯣꯏ ꯑꯅꯤꯅ ꯕꯥꯔꯇꯣꯟ ꯇꯧꯗꯨꯅ ꯀꯧꯔꯛꯄ ꯑꯅꯝ ꯀꯟꯕ ꯅꯤꯡꯊꯧ ꯅꯣꯡꯂꯩ ꯑꯁꯤꯃꯗꯤ ꯌꯥꯎꯔꯦꯗꯅ꯫" ꯆꯥꯎꯔꯦꯟꯒ ꯅꯣꯡꯊꯣꯟꯒꯅ, "ꯍꯣꯏ ꯏꯄꯥ ꯅꯤꯡꯊꯧ, ꯑꯩꯈꯣꯏ ꯑꯅꯤꯁꯨ ꯏꯆꯟꯅꯨꯄꯤ ꯊꯝꯕꯥꯜꯅꯨꯒꯤ ꯈꯜꯂꯒ ꯏꯅꯥꯛ ꯈꯨꯟꯕ ꯁꯪꯒ ꯂꯩꯕ, ꯃꯇꯤꯛ ꯃꯊꯧꯅꯥꯁꯨ ꯂꯩꯕ, ꯑꯩꯈꯣꯏ ꯑꯅꯤꯒꯁꯨ ꯇꯤꯟꯅꯖꯕ ꯅꯤꯡꯊꯧ ꯅꯣꯡꯂꯩ ꯑꯁꯤ ꯀꯧꯖꯕꯅꯤ ꯏꯄꯥ ꯅꯤꯡꯊꯧ꯫" ꯑꯗꯨꯕꯨ ꯅꯤꯡꯊꯧ ꯅꯣꯡꯂꯩ ꯑꯁꯤ ꯃꯀꯣꯛꯇꯤ ꯈꯔ ꯆꯥꯛꯏꯅꯦ꯫ ꯑꯗꯨꯒꯤ ꯏꯄꯥꯅ ꯁꯨꯝ ꯍꯥꯏꯕꯅꯤꯅꯦ꯫ ꯑꯗꯣ ꯃꯃꯥ ꯃꯍꯥꯔꯥꯅꯤ, ꯅꯪꯅ ꯀꯔꯤ ꯈꯜꯂꯤꯒꯦꯅꯦ? ꯅꯃꯥ ꯅꯆꯥ ꯇꯨꯃꯤꯟꯅ ꯑꯗꯨꯝ ꯂꯩꯔꯤꯕ ꯑꯗꯨꯕꯨ? ꯏꯅꯤꯡꯊꯧ, ꯃꯃꯥ ꯑꯩꯒꯤꯗꯤ ꯃꯣꯏ ꯑꯍꯨꯝꯁꯤꯒꯤ ꯃꯅꯨꯡꯗ ꯑꯃ ꯍꯦꯛꯇ ꯌꯥꯏ꯫ ꯑꯗꯨꯒ ꯏꯆꯥꯅ ꯄꯥꯝꯖꯅ ꯍꯔꯥꯎꯅ ꯂꯩꯖꯈꯤꯕ ꯑꯗꯨꯃꯗꯤ ꯄꯥꯝꯖꯩ꯫ ꯑꯗꯨꯕꯨ ꯏꯅꯤꯡꯊꯧ, ꯏꯆꯥ ꯊꯝꯕꯥꯜꯅꯨꯁꯦ ꯉꯁꯥꯏꯗꯒꯤ ꯃꯃꯥꯏ ꯑꯁꯤ ꯅꯣꯟꯊꯗꯨꯅ ꯇꯨꯃꯤꯟꯅ ꯑꯗꯨꯝ ꯐꯝꯂꯒ ꯂꯩ꯫ ꯏꯆꯥ ꯊꯝꯕꯥꯜꯅꯨꯁꯨ ꯏꯅꯤꯡꯊꯧꯅ ꯑꯩꯈꯣꯏꯅ ꯁꯤꯜꯂꯤꯕꯁꯦ ꯏꯄꯥꯝ ꯄꯥꯝꯗꯕ ꯃꯥꯜꯂꯤꯅꯤ ꯏꯅꯤꯡꯊꯧ꯫ ꯀꯔꯤꯅꯣ ꯃꯃꯥ ꯅꯪꯅ ꯉꯥꯡꯂꯤꯕꯗꯣ? ꯃꯄꯥ ꯅꯤꯡꯊꯧ ꯑꯣꯏꯅ ꯏꯆꯥꯒꯤꯗꯃꯛ ꯇꯧꯕ ꯊꯕꯛꯇꯕꯨ ꯑꯩꯒꯤ ꯏꯆꯥꯅꯨꯄꯤ ꯊꯝꯕꯥꯜꯅꯨꯅ ꯀꯔꯤꯒꯤ ꯄꯥꯝꯂꯣꯏꯗꯧꯔꯤꯕꯅꯣꯅꯦ? ꯏꯄꯥꯒꯤ ꯏꯕꯦꯝꯃ, ꯅꯪꯕꯨ ꯅꯄꯥ ꯑꯩꯅ ꯏꯆꯥꯒꯤꯗꯃꯛ ꯇꯧꯔꯤꯕꯁꯤꯡꯁꯤ ꯏꯄꯥꯝ ꯄꯥꯝꯗꯕ꯭ꯔꯥꯅꯦ? ꯏꯌꯥ, ꯀꯩꯗꯧꯔꯒꯦꯅꯦ ꯏꯄꯥꯒꯤ ꯏꯕꯦꯝꯃ? ꯅꯪꯅ ꯅꯊ꯭ꯋꯥꯏ ꯏꯅꯨꯡ ꯅꯨꯡꯉꯥꯏꯇꯕꯒꯨꯝꯅ ꯇꯨꯃꯤꯟꯅ ꯅꯣꯟꯊꯗꯨꯅ ꯂꯩꯔꯤꯕ ꯑꯗꯨꯕꯨ? ꯅꯠꯇꯦ, ꯅꯪꯕꯨ ꯅꯁꯥ ꯉꯝꯗꯕ꯭ꯔꯥ ꯍꯥꯏꯕꯅꯤꯅꯦ꯫ ꯏꯄꯥ ꯅꯤꯡꯊꯧ, ꯅꯆꯥ ꯀꯩꯁꯨ ꯇꯧꯗꯦ꯫ ꯑꯗꯣ ꯏꯄꯥ ꯅꯤꯡꯊꯧ, ꯑꯩ ꯍꯧꯖꯤꯛ ꯂꯨꯍꯣꯡꯕ ꯄꯥꯝꯗꯦ꯫ ꯇꯨꯃꯤꯟꯅ ꯂꯩꯌꯨ꯫ ꯂꯨꯍꯣꯡꯕ ꯄꯥꯝꯗꯦ ꯀꯥꯏꯅ꯫ ꯑꯗꯨꯗꯤ ꯅꯪ ꯑꯉꯥꯡ ꯃꯆꯥ ꯁꯥꯔꯒ ꯀꯣꯅꯨꯡ ꯑꯁꯤꯗ ꯅꯪꯒꯤ ꯑꯄꯥꯝꯕ ꯇꯧꯅꯤꯡꯕꯇ ꯇꯧꯔꯒ ꯂꯩꯒꯦ ꯍꯥꯏꯕ꯭ꯔꯣ? ꯏꯄꯥꯒꯤ ꯆꯥꯎꯔꯦꯟ, ꯅꯣꯡꯊꯣꯟ, ꯑꯀꯟꯕ ꯃꯣꯏ ꯑꯍꯨꯝ ꯑꯁꯤ ꯌꯥꯝ ꯊꯨꯅ ꯂꯝꯕꯥ ꯇꯧꯅꯍꯟꯗꯨꯅ ꯈ꯭ꯋꯥꯏꯗꯒꯤ ꯀꯟꯕ ꯅꯨꯄꯥ ꯑꯗꯨ ꯌꯥꯝꯅ ꯊꯨꯅ ꯈꯜꯂꯨ꯫ ꯑꯗꯨꯒ ꯉꯁꯤ ꯍꯧꯖꯤꯛꯃꯛ ꯅꯆꯟ ꯅꯨꯄꯤ ꯈ꯭ꯋꯥꯏꯗꯒꯤ ꯀꯟꯕ ꯅꯨꯄꯥ ꯑꯗꯨꯗ ꯄꯤꯈꯤꯒꯦ꯫ ꯆꯥꯎꯔꯦꯟꯒ ꯅꯣꯡꯊꯣꯟꯒꯅ, "ꯍꯣꯏ ꯏꯄꯥ ꯅꯤꯡꯊꯧ꯫ ꯂꯥꯟꯃꯤꯁꯥ, ꯃꯣꯏ ꯑꯍꯨꯝ ꯑꯁꯤ ꯂꯝꯕꯥ ꯇꯧꯅꯅꯕꯒꯤ ꯃꯇꯝ ꯑꯗꯨ ꯌꯧꯔꯦ꯫ ꯑꯗꯨꯅ ꯂꯝꯕꯥ ꯇꯧꯅꯅꯕ ꯁꯦꯝ ꯁꯥꯔꯣ ꯍꯥꯏꯌꯨ꯫" ꯏꯆꯥꯁꯥ, ꯏꯄꯥ ꯋꯥ ꯍꯥꯏꯒꯦ꯫ ꯏꯄꯥꯅ ꯄꯥꯝꯂꯤꯕ ꯑꯁꯤ ꯂꯥꯟꯃꯤ ꯄꯥꯊꯧ ꯑꯁꯤꯅꯤ꯫ ꯑꯗꯨꯒ ꯅꯣꯏ ꯑꯅꯤꯅ ꯄꯥꯝꯂꯤꯕ ꯑꯁꯤꯅ ꯅꯤꯡꯊꯧ ꯅꯣꯡꯂꯩ ꯑꯁꯤꯕꯨꯅꯤ꯫ ꯑꯗꯨꯒ ꯅꯨꯄꯥ ꯑꯃꯁꯤꯗꯤ ꯑꯩꯈꯣꯏꯅ ꯈꯪꯕ ꯅꯠꯇꯦ꯫ ꯑꯗꯨꯅꯅꯦ, ꯃꯁꯛ ꯈꯪꯗꯕ ꯅꯨꯄꯥ ꯑꯁꯤ ꯃꯥꯏꯊꯤꯍꯧꯅꯕ ꯑꯩꯈꯣꯏꯒꯤ ꯂꯥꯟꯃꯤ ꯑꯀꯟꯕ ꯈꯔ ꯊꯥꯖꯤꯜꯂꯒ ꯐꯨꯅꯍꯜꯂꯨ꯫ ꯑꯗꯨ ꯑꯣꯏꯔꯕꯗꯤ ꯃꯥꯏꯅ ꯋꯥꯗꯅ ꯃꯥꯏꯊꯤꯔꯒ ꯆꯠꯆꯈ꯭ꯔꯁꯅꯤ꯫ ꯑꯗꯨꯒ ꯂꯥꯟꯃꯤ ꯄꯥꯊꯧꯒ ꯅꯤꯡꯊꯧ ꯅꯣꯡꯂꯩꯒꯁꯤ ꯑꯔꯣꯏꯕ ꯂꯝꯕꯥ ꯇꯧꯅꯍꯜꯂꯁꯤ꯫ ꯃꯣꯏ ꯑꯅꯤꯒꯤ ꯃꯅꯨꯡꯗ ꯑꯃꯅꯕꯨ ꯉꯝꯗꯨꯅ ꯅꯆꯟꯅꯨꯄꯤ ꯑꯁꯤ ꯂꯧꯖꯈ꯭ꯔꯕꯗꯤ ꯌꯥꯔꯦꯗꯅ꯫ ꯍꯣꯏ ꯏꯄꯥ ꯅꯤꯡꯊꯧ꯫ ꯁꯥꯐꯕ ꯅꯨꯄꯥ, ꯅꯪꯒꯤ ꯅꯃꯤꯡ ꯀꯔꯤ ꯀꯧꯏ? ꯅꯪ ꯇꯣꯈꯥꯏꯅ ꯁꯣꯝꯗ ꯂꯥꯛꯎ꯫ ꯅꯪꯒꯤ ꯆꯥꯡꯌꯦꯡ ꯇꯧꯒꯗꯕ ꯈꯔ ꯆꯤꯊꯍꯧꯔꯦ꯫ ꯔꯥꯖꯀꯨꯃꯥꯔ, ꯑꯩꯒꯤ ꯃꯤꯡ ꯃꯥꯏꯆꯧ ꯀꯧꯖꯩ꯫ ꯑꯗꯨꯗꯤ ꯑꯩꯒꯤ ꯀꯔꯤ ꯀꯔꯝꯕ ꯆꯥꯡꯌꯦꯡꯅꯣ ꯍꯦꯛꯇ ꯍꯧꯔꯁꯤ꯫" ꯅꯣꯡꯊꯣꯟꯅ, "ꯃꯁꯤꯒꯤ ꯑꯀꯟꯕ ꯅꯨꯄꯥ ꯑꯁꯤꯕꯨ ꯀꯅꯥꯅꯣ? ꯍꯦꯛ ꯌꯦꯡꯕꯗ ꯃꯥꯅ ꯃꯌꯥꯝꯗꯒꯤ ꯏꯇꯣ ꯇꯣꯈꯥꯏ꯫ ꯈꯣꯟꯖꯦꯜ ꯀꯥꯁꯤꯅ ꯅꯨꯄꯥꯗ ꯅꯨꯄꯥꯅꯤꯅꯦ꯫" ꯑꯗꯨꯕꯨ ꯉꯁꯥꯏ ꯃꯈꯩ ꯇꯨꯃꯤꯟꯅ ꯃꯊ꯭ꯋꯥꯏ ꯅꯨꯡꯉꯥꯏꯇꯅ ꯀꯔꯤ ꯑꯃꯠꯇ ꯌꯦꯡꯗꯅ ꯇꯨꯃꯤꯟꯅ ꯂꯩꯔꯨꯕꯤ ꯔꯥꯖꯀꯨꯃꯥꯔꯤ ꯊꯝꯕꯥꯜꯅꯨꯗꯨ ꯃꯥꯏꯆꯧꯒꯤ ꯃꯃꯤꯡ ꯇꯥꯛꯇꯨꯅ ꯈꯣꯟꯖꯦꯜ ꯍꯧꯅ ꯍꯥꯏꯔꯛꯄ ꯃꯈꯣꯜ ꯑꯗꯨꯗ ꯔꯥꯖꯀꯨꯃꯥꯔꯤ ꯊꯝꯕꯥꯜꯅꯨꯗꯨ ꯐꯨꯛ ꯍꯧꯒꯠꯇꯨꯅ ꯃꯣꯏ ꯑꯍꯨꯝꯗ ꯌꯦꯡꯊꯔꯛꯏ꯫ ꯃꯗꯨꯗ ꯃꯥꯏꯆꯧ ꯅꯤꯡꯊꯧꯗꯨ ꯃꯁꯥ ꯃꯎ ꯏꯐ ꯐꯅ ꯐꯜꯂꯒ ꯂꯦꯞꯇꯨꯅ ꯂꯩꯔꯝꯕꯗꯨ ꯎꯕꯗ ꯔꯥꯖꯀꯨꯃꯥꯔꯤ ꯊꯝꯕꯥꯜꯅꯨꯗꯨ ꯁꯨꯛꯊꯔꯝꯕ ꯃꯥꯏꯊꯣꯡꯗꯨ ꯃꯣꯃꯣꯟ ꯅꯣꯛꯂꯛꯏ꯫ ꯑꯗꯨꯒ ꯌꯥꯝ ꯍꯔꯥꯎꯅ ꯃꯥꯡ ꯊꯥꯡꯗꯨꯅ ꯌꯦꯡꯗꯨꯅ ꯂꯩꯈꯤꯔꯝꯃꯤ꯫ ꯃꯗꯨ ꯎꯕꯗ ꯃꯄꯥ ꯅꯤꯡꯊꯧꯁꯨ ꯃꯕꯨꯡ ꯑꯅꯤꯗꯨꯁꯨ ꯏꯉꯛ ꯉꯛꯂꯝꯃꯤ꯫ ꯑꯗꯨꯒ ꯃꯈꯥ ꯇꯥꯅ ꯑꯀꯟ ꯑꯀꯟꯕ ꯂꯥꯟꯃꯤ 10-20 ꯊꯥꯗꯣꯔꯛꯇꯨꯅ ꯃꯥꯏꯆꯧ ꯅꯤꯡꯊꯧꯒ ꯂꯥꯟꯊꯦꯡꯅꯍꯜꯂꯝꯃꯤ꯫ ꯃꯗꯨꯗ ꯑꯀꯟꯕ ꯂꯥꯟꯃꯤꯁꯤꯡꯗꯨ ꯃꯥꯏꯆꯧꯅ ꯌꯥꯝ ꯂꯥꯏꯅ ꯃꯥꯏꯊꯤꯕ ꯄꯤꯔꯝꯃꯤ꯫ ꯃꯗꯨ ꯎꯕꯗ ꯔꯥꯖꯀꯨꯃꯥꯔꯤ ꯊꯝꯕꯥꯜꯅꯨꯗꯨ ꯍꯔꯥꯎꯕꯅ ꯈꯨꯕꯥꯛ ꯈꯨꯗꯨꯅ ꯂꯦꯞꯈꯠꯆꯩ꯫ "ꯅꯨꯄꯥ ꯑꯁꯤ ꯀꯅꯥꯅꯣ? ꯑꯁꯨꯛ ꯌꯥꯝꯅ ꯃꯄꯥꯡꯒꯜ ꯀꯟꯕ ꯑꯁꯤꯕꯨ? ꯑꯗꯨꯒ ꯅꯨꯄꯥ ꯑꯁꯤꯅ ꯃꯥꯏ ꯄꯥꯛꯂꯒ ꯑꯩꯒꯤ ꯏꯆꯥꯅꯨꯄꯤ ꯊꯝꯕꯥꯜꯅꯨꯅ ꯑꯁꯨꯛ ꯌꯥꯝꯅ ꯍꯔꯥꯎꯔꯤꯕ?" ꯆꯥꯎꯔꯦꯟꯒ ꯅꯣꯡꯊꯣꯟꯒꯅ, "ꯑꯩꯈꯣꯏ ꯑꯅꯤꯅ ꯈꯜꯂꯝꯕ ꯄꯨꯝꯕ ꯂꯣꯏꯅ ꯁꯣꯏꯕ ꯇꯥꯔꯦ꯫ ꯀꯅꯥ ꯀꯅꯥ ꯂꯩ? ꯂꯥꯟꯃꯤ 100 ꯊꯣꯛꯂꯛꯇꯨꯅ ꯃꯥꯏꯆꯧ ꯍꯥꯏꯔꯤꯕ ꯅꯨꯄꯥ ꯑꯁꯤꯒ ꯂꯥꯟꯊꯦꯡꯅꯍꯜꯂꯣ꯫" "ꯃꯗꯨ ꯌꯥꯏ꯫" ꯔꯥꯖꯀꯨꯃꯥꯔꯤ ꯊꯝꯕꯥꯜꯅꯨꯅ, "ꯏꯄꯥ ꯅꯤꯡꯊꯧ, ꯇꯥꯆꯧ, ꯇꯌꯥꯏ, ꯅꯣꯏ ꯑꯅꯤꯅ ꯇꯧꯔꯤꯕ ꯑꯁꯤꯕꯨ ꯆꯨꯝꯂꯤꯕꯔꯅꯦ? ꯑꯗꯨ ꯑꯣꯏꯔꯕꯗꯤ ꯃꯣꯏ ꯑꯅꯤꯗꯁꯨ ꯂꯥꯟꯃꯤ 100 100 ꯊꯥꯖꯤꯟꯗꯨꯅ ꯐꯨꯅꯍꯜꯂꯨꯗꯅ꯫" "ꯏꯄꯥꯒꯤ ꯏꯕꯦꯝꯃ, ꯅꯪ ꯇꯨꯃꯤꯟꯅ ꯂꯩꯌꯨ꯫ ꯑꯩꯈꯣꯏꯅ ꯇꯧꯔꯤꯕꯁꯦ ꯆꯥꯡꯌꯦꯡ ꯃꯈꯜ ꯑꯃꯅꯤ꯫" ꯃꯤꯀꯨꯞ ꯈꯔꯒꯤ ꯃꯇꯨꯡ ꯅꯤꯡꯊꯧ ꯑꯗꯨ ꯌꯥꯝ ꯁꯥꯎꯅ ꯍꯧꯒꯠꯂꯛꯏ꯫ "ꯏꯌꯥ, ꯑꯣꯟꯊꯣꯛꯅ ꯊꯥꯖꯈꯤꯗ꯭ꯔꯦꯗꯀꯣ꯫ ꯂꯥꯟꯃꯤ 100 ꯑꯁꯤꯁꯨ ꯅꯨꯄꯥ ꯑꯁꯤꯅ ꯂꯣꯏꯅ ꯃꯥꯏꯊꯤꯕ ꯄꯤꯈ꯭ꯔꯦꯅꯦ꯫ ꯏꯄꯥꯒꯤ ꯆꯥꯎꯔꯦꯟ ꯅꯣꯡꯊꯣꯜ, ꯏꯄꯥꯅ ꯁꯔꯪꯗ ꯐꯥꯔꯒ ꯊꯝꯂꯤꯕ ꯇꯝꯊꯤꯔꯕ ꯑꯉꯥꯎꯕ ꯅꯣꯡꯁꯥ ꯑꯗꯨ ꯊꯥꯗꯣꯔꯛꯎꯍꯦ꯫ ꯃꯁꯤꯒꯤ ꯅꯨꯄꯥ ꯑꯁꯤ ꯀꯌꯥꯃꯨꯛ ꯌꯥꯝꯅ ꯀꯟꯕꯒꯦ ꯍꯥꯏꯕꯗꯨ ꯏꯄꯥ ꯌꯦꯡꯒꯦ꯫" ꯆꯥꯎꯔꯦꯟꯅ, "ꯍꯣꯏ, ꯏꯄꯥ ꯅꯤꯡꯊꯧ꯫ ꯑꯗꯨ ꯏꯄꯥ ꯅꯤꯡꯊꯧ, ꯁꯔꯪꯗ ꯂꯩꯔꯤꯕ ꯅꯣꯡꯁꯥ ꯑꯗꯨ ꯊꯥꯗꯣꯔꯛꯂꯕꯗꯤ ꯁꯣꯏꯗꯅꯃꯛꯀꯤ ꯅꯨꯄꯥ ꯑꯁꯦ ꯆꯥꯈꯤꯕꯗ ꯅꯠꯇꯅ ꯑꯩꯈꯣꯏꯅ ꯑꯃꯨꯛ ꯍꯟꯅ ꯅꯣꯡꯁꯥ ꯑꯗꯨ ꯐꯥꯕ ꯉꯝꯂꯣꯏꯀꯣ?" "ꯏꯄꯥ ꯅꯤꯡꯊꯧꯅ ꯇꯧꯔꯤꯕ ꯑꯁꯤꯕꯨ ꯅꯖꯥ ꯌꯥꯅꯤꯡꯗꯦ꯫" "ꯅꯪ ꯇꯨꯃꯤꯟꯅ ꯂꯩꯌꯨ꯫ ꯅꯣꯏ ꯑꯅꯤ ꯀꯩꯗꯧꯔꯤꯕꯒꯦ? ꯌꯥꯝ ꯊꯨꯅ ꯅꯣꯡꯁꯥꯗꯨ ꯊꯥꯗꯣꯔꯛꯎꯅꯦ꯫" ꯃꯄꯥ ꯅꯤꯡꯊꯧꯒꯤ ꯌꯥꯊꯪ ꯃꯇꯨꯡ ꯏꯟꯅ ꯇꯝꯊꯤꯔꯕ ꯆꯥꯎꯈ꯭ꯔꯕ ꯅꯣꯡꯁꯥ ꯑꯃ ꯁꯔꯪꯒ ꯂꯣꯏꯅꯅ ꯂꯥꯟꯃꯤ ꯃꯌꯥꯝ ꯑꯃꯅ ꯉꯥꯛ ꯁꯦꯟꯗꯨꯅ ꯏꯟꯊꯣꯔꯛꯏ꯫ ꯃꯗꯨ ꯎꯕꯗ ꯂꯥꯟꯃꯤ ꯄꯥꯊꯧꯒ ꯅꯤꯡꯊꯧ ꯅꯣꯡꯂꯩ ꯑꯗꯨ ꯀꯤꯗꯨꯅ ꯃꯐꯝ ꯑꯗꯨꯗꯒꯤ ꯁꯥꯐꯒꯗꯕ ꯃꯐꯝ ꯑꯃꯗ ꯅꯥꯊꯩꯗꯨꯅ ꯂꯥꯞꯅ ꯂꯩꯈꯤꯔꯝꯃꯤ꯫ ꯑꯗꯨꯕꯨ ꯃꯥꯏꯆꯧ ꯅꯤꯡꯊꯧꯗꯤ ꯅꯣꯡꯁꯥ ꯑꯗꯨ ꯎꯕꯗ ꯀꯔꯤꯁꯨ ꯑꯀꯤꯕꯗꯤ ꯐꯥꯎꯔꯝꯗꯦ, ꯁꯥꯎꯅꯤꯡꯕꯗꯤ ꯌꯥꯝꯅ ꯐꯥꯎꯔꯝꯃꯤ꯫ ꯅꯣꯡꯁꯥ ꯑꯗꯨꯕꯨ ꯂꯥꯟꯃꯤꯁꯤꯡ ꯑꯗꯨꯅ ꯁꯔꯪꯗꯒꯤ ꯍꯦꯛ ꯊꯥꯗꯣꯛꯂꯝꯕꯒ, ꯅꯣꯡꯁꯥ ꯑꯗꯨꯅ ꯃꯥꯏꯆꯧ ꯅꯤꯡꯊꯧ ꯇꯝꯅ ꯉꯪꯗꯨꯅ ꯆꯥꯔꯒꯤ ꯃꯇꯥꯒꯨꯝꯅ ꯆꯦꯟꯁꯤꯜꯂꯛꯂꯝꯃꯤ꯫ ꯃꯥꯏꯆꯧ ꯅꯤꯡꯊꯧꯁꯨ ꯅꯣꯡꯁꯥ ꯑꯗꯨꯕꯨ ꯍꯥꯠꯇꯨꯅ ꯔꯥꯖꯀꯨꯃꯥꯔꯤ ꯊꯝꯕꯥꯜꯅꯨꯕꯨ ꯄꯨꯗꯨꯅ ꯆꯠꯈ꯭ꯔꯒꯦ ꯍꯥꯏꯅ ꯈꯜꯂꯝꯃꯤ꯫ ꯑꯗꯨꯅ ꯆꯥꯎꯔꯕ ꯅꯣꯡꯁꯥ ꯑꯗꯨꯒ ꯃꯥꯏꯆꯧ ꯅꯤꯡꯊꯧꯒ ꯑꯀꯟꯕ ꯃꯑꯣꯡꯗ ꯐꯨꯅꯔꯝꯃꯤ꯫ ꯃꯗꯨ ꯎꯔꯒ ꯌꯦꯡꯂꯤꯕ ꯃꯤꯌꯥꯝ ꯑꯗꯨ ꯅꯣꯡꯁꯥꯒꯤ ꯃꯍꯨꯠꯇ ꯃꯥꯏꯆꯧ ꯅꯤꯡꯊꯧꯒꯤ ꯃꯤꯡꯂꯦꯟ ꯁꯣꯟꯗꯨꯅ ꯊꯧꯅꯥ ꯍꯥꯞꯇꯨꯅ ꯀꯟꯅ ꯀꯟꯅ ꯂꯥꯎꯅꯔꯝꯃꯤ꯫ ꯃꯗꯨ ꯎꯕꯗ ꯅꯤꯡꯊꯧꯒ ꯃꯆꯥꯅꯨꯄꯥ ꯆꯥꯎꯔꯦꯟ ꯑꯃꯗꯤ ꯅꯣꯡꯊꯣꯜꯒꯗꯨ ꯌꯥꯝꯅ ꯁꯥꯎꯔꯝꯃꯤ꯫ ꯃꯤꯀꯨꯞ ꯈꯔꯒꯤ ꯃꯇꯨꯡꯗꯗꯤ ꯅꯣꯡꯁꯥ ꯑꯗꯨ ꯃꯥꯏꯆꯧ ꯅꯤꯡꯊꯧꯅ ꯃꯈ꯭ꯌꯥꯠ ꯁꯦꯠꯇꯨꯅ ꯍꯥꯠꯂꯝꯃꯤ꯫ ꯅꯣꯡꯁꯥ ꯑꯗꯨ ꯍꯥꯠꯄ ꯎꯕꯗꯩꯗꯤ ꯅꯤꯡꯊꯧ ꯑꯗꯨ ꯀꯔꯤ ꯑꯃꯠꯇ ꯄꯥꯝꯕꯩ ꯂꯩꯔꯝꯗꯦ꯫ ꯑꯗꯨꯅ ꯑꯔꯣꯏꯕ ꯑꯣꯏꯅ ꯃꯥꯏꯆꯧ ꯅꯤꯡꯊꯧ ꯃꯊꯟꯗꯒ ꯂꯥꯟꯃꯤ ꯄꯥꯊꯧꯒ ꯅꯤꯡꯊꯧ ꯅꯣꯡꯂꯩꯒ ꯂꯝꯕꯥ ꯇꯧꯅꯅꯕ ꯍꯥꯏꯔꯝꯃꯤ꯫ ꯑꯗꯨꯕꯨ ꯂꯥꯟꯃꯤ ꯄꯥꯊꯧꯒ ꯅꯤꯡꯊꯧ ꯅꯣꯡꯂꯩꯒꯗꯨ ꯃꯥꯏꯆꯧꯒ ꯂꯝꯕꯥ ꯇꯧꯕꯗꯤ ꯀꯤꯅ ꯀꯤꯅ ꯀꯤꯗꯕ ꯁꯥꯗꯨꯅ ꯃꯥꯏꯆꯧ ꯅꯤꯡꯊꯧ ꯇꯝꯅ ꯆꯪꯂꯛꯂꯝꯃꯤ꯫ ꯂꯥꯟꯃꯤ ꯄꯥꯊꯧꯅ, "ꯑꯩꯒꯤ ꯔꯥꯖꯀꯨꯃꯥꯔꯤꯕꯨ ꯃꯁꯤꯒꯤ ꯅꯨꯄꯥꯁꯤꯅ ꯂꯧꯈꯤꯗꯧꯔꯕ꯭ꯔꯅꯦ? ꯑꯗꯨꯁꯨ ꯑꯩꯒꯤ ꯃꯤꯠꯃꯥꯡꯗꯒꯤ꯫ ꯌꯥꯔꯣꯏ꯫ ꯑꯩꯒꯤ ꯔꯥꯖꯀꯨꯃꯥꯔꯤ ꯊꯝꯕꯥꯜꯅꯨꯗꯤ ꯑꯩꯒꯤꯅꯤ꯫ ꯀꯅꯥ ꯑꯃꯠꯇꯒꯤ ꯑꯣꯏꯕ ꯌꯥꯔꯣꯏ꯫ ꯀꯔꯤꯒꯨꯝꯕ ꯂꯥꯟꯐꯝ ꯑꯁꯤꯗ ꯅꯨꯄꯥ ꯑꯁꯤꯒꯤ ꯃꯈꯨꯠꯇ ꯑꯩ ꯃꯥꯏꯊꯤꯔꯕꯁꯨ, ꯑꯩꯒꯤ ꯔꯥꯖꯀꯨꯃꯥꯔꯤꯗꯤ ꯄꯨꯈꯤꯕ ꯁꯨꯛꯌꯥ ꯌꯥꯔꯣꯏ꯫" ꯅꯣꯡꯂꯩꯅ ꯑꯃꯨꯛ, "ꯑꯩ ꯑꯁꯤ ꯑꯩꯒꯤ ꯂꯩꯕꯥꯛꯀꯤ ꯈ꯭ꯋꯥꯏꯗꯒꯤ ꯀꯟꯕ, ꯄꯨꯟꯁꯤꯗ ꯑꯃꯨꯛꯇ ꯃꯥꯏꯊꯤꯔꯛꯇ꯭ꯔꯤꯕ ꯅꯤꯡꯊꯧ ꯑꯃꯅꯤ ꯀꯥꯏꯅ ꯑꯩꯒꯤ ꯂꯩꯕꯥꯛꯀꯤ ꯃꯤꯌꯥꯝꯅ ꯑꯩꯁꯦ ꯅꯨꯡꯁꯤꯕꯤꯗ꯭ꯔꯕꯁꯨ ꯀꯤꯅꯔꯤꯕꯅꯤꯀꯣ꯫ ꯑꯗꯨꯒ ꯀꯩꯁꯨ ꯅꯠꯇꯕ ꯅꯨꯄꯥ ꯑꯃꯒꯤ ꯃꯈꯨꯠꯇ ꯃꯥꯏꯊꯤꯔꯒ ꯏꯔꯩꯕꯥꯛꯇ ꯍꯟꯈ꯭ꯔꯕꯗꯤ ꯑꯩꯁꯤ ꯑꯩꯒꯤ ꯃꯤꯌꯥꯝꯅ ꯀꯔꯤ ꯑꯣꯏꯅ ꯎꯈꯤꯅꯤ? ꯑꯩꯒꯤ ꯇꯨꯡꯗ ꯅꯣꯛꯅꯕꯇ ꯅꯠꯇꯅ ꯇꯤꯟ ꯁꯤꯠꯅꯒꯗꯧꯔꯤꯕꯅꯤꯀꯣ꯫ ꯑꯗꯨꯗꯤ ꯑꯩ ꯅꯨꯄꯥ ꯑꯁꯤꯒꯤ ꯃꯈꯨꯠꯇ ꯃꯥꯏꯊꯤꯔꯕꯁꯨ ꯔꯥꯖꯀꯨꯃꯥꯔꯤ ꯊꯝꯕꯥꯜꯅꯨꯗꯤ ꯑꯩꯅ ꯂꯧꯗꯕ ꯌꯥꯗꯦ꯫ ꯍꯧꯖꯤꯛ ꯂꯧꯕ ꯐꯪꯗ꯭ꯔꯕꯁꯨ ꯑꯩꯒꯤ ꯀꯣꯅꯨꯡ ꯌꯧꯔꯒ ꯂꯥꯟꯃꯤ ꯃꯌꯥꯝ ꯑꯃ ꯄꯨꯗꯨꯅ ꯂꯩꯕꯥꯛ ꯑꯁꯤꯗ ꯂꯥꯟꯗꯥꯗꯨꯅ ꯔꯥꯖꯀꯨꯃꯥꯔꯤ ꯊꯝꯕꯥꯜꯅꯨꯁꯤ ꯑꯩꯒꯤ ꯑꯣꯏꯗꯅꯗꯤ ꯇꯣꯛꯂꯣꯏ꯫ ꯂꯧꯗꯗꯤ ꯂꯧꯒꯅꯤꯀꯣ꯫ ꯑꯁ, ꯑꯣꯟꯊꯣꯛꯅ ꯇꯜꯂꯦꯗ ꯃꯁꯤꯒꯤ ꯅꯨꯄꯥꯁꯦ꯫ ꯃꯥꯒꯤ ꯃꯁꯥ ꯑꯁꯤꯗ ꯏꯒꯤ ꯏ ꯉꯥꯛꯇ ꯉꯥꯏꯔꯦꯅꯦ꯫ ꯑꯗꯨꯁꯨ ꯃꯥꯒꯤ ꯏ ꯑꯃꯠꯇ ꯅꯠꯇꯦ꯫ ꯃꯥꯅ ꯉꯁꯤ ꯐꯨꯈꯤꯕ ꯃꯤꯌꯥꯝ ꯑꯗꯨꯒꯤ, ꯑꯗꯨꯒ ꯍꯥꯠꯈꯤꯕ ꯅꯣꯡꯁꯥ ꯑꯁꯤꯒꯤ ꯏ ꯉꯥꯛꯇꯅꯤꯅꯦ꯫" ꯂꯥꯟꯃꯤ ꯄꯥꯊꯧꯅ, "ꯅꯣꯡꯂꯩ, ꯅꯪ ꯅꯨꯄꯥ ꯑꯁꯤꯒꯤ ꯃꯈꯣꯡꯗ ꯂꯥꯟꯗꯥꯔꯛꯎ꯫ ꯑꯩ ꯃꯊꯛꯀꯤ ꯁꯔꯨꯛꯇ ꯂꯥꯟꯗꯥꯗꯨꯅ ꯃꯀꯣꯛ ꯉꯥꯎꯍꯟꯗꯨꯅ ꯅꯨꯄꯥ ꯑꯁꯤ ꯃꯥꯏꯊꯤꯕ ꯄꯤꯔꯁꯤ꯫" "ꯍꯩ, ꯅꯪꯅ ꯍꯥꯏꯔꯤꯕꯗꯣ ꯑꯩ ꯌꯥꯅꯤꯡꯏ꯫ ꯑꯗꯨꯕꯨꯅꯦ, ꯑꯩꯉꯣꯟꯗ ꯃꯤꯡ ꯀꯧꯔꯛꯀꯅꯨ꯫ ꯑꯩ ꯑꯁꯤ ꯅꯤꯡꯊꯧꯅꯤꯅꯦ, ꯅꯤꯡꯊꯧ꯫ ꯅꯣꯏꯒꯤ ꯂꯩꯕꯥꯛꯀꯤ ꯅꯤꯡꯊꯧ ꯑꯣꯏꯔꯝꯒꯅꯤ, ꯑꯩꯒꯤꯗꯤ ꯅꯠꯇꯦ꯫ ꯑꯗꯨꯅ ꯇꯨꯃꯤꯟꯅ ꯑꯩꯅ ꯍꯥꯏꯔꯤꯕꯗꯣ ꯏꯜꯂꯨ꯫ ꯅꯨꯄꯥ ꯑꯁꯤ ꯍꯥꯠꯂꯕ ꯃꯇꯨꯡ ꯅꯪꯕꯨꯁꯨ ꯑꯩꯅ ꯍꯥꯠꯇꯨꯅ ꯔꯥꯖꯀꯨꯃꯥꯔꯤ ꯊꯝꯕꯥꯜꯅꯨꯁꯤ ꯑꯩꯒꯤ ꯑꯣꯏꯒꯗꯧꯔꯤꯕꯅꯤ꯫" ꯅꯣꯡꯂꯩꯗꯨ ꯕꯤꯡ ꯂꯥꯎꯅ ꯁꯥꯎꯔꯛꯇꯨꯅ, "ꯀꯔꯤ ꯍꯥꯏꯕ? ꯅꯪꯒꯨꯝꯕ ꯀꯩꯁꯨ ꯅꯠꯇꯕ ꯃꯤ ꯑꯃꯅ ꯅꯤꯡꯊꯧ ꯅꯣꯡꯂꯩ ꯑꯩꯉꯣꯟꯗ? ꯏꯌꯥ, ꯅꯪ ꯈꯪꯒꯅꯤꯗꯅ꯫ ꯅꯨꯄꯥ ꯑꯁꯤꯕꯨ ꯍꯥꯟꯅ ꯍꯥꯠꯂꯒ ꯑꯩꯅ ꯅꯪꯕꯨ ꯀꯔꯝꯕ ꯃꯑꯣꯡꯗ ꯍꯥꯠꯀꯦ ꯍꯥꯏꯕꯗꯨ ꯅꯪ ꯈꯪꯒꯅꯤ꯫" ꯋꯥꯍꯩ ꯑꯁꯤ ꯍꯥꯏꯔꯝꯂꯒ ꯂꯥꯟꯃꯤ ꯄꯥꯊꯧꯒ ꯅꯤꯡꯊꯧ ꯅꯣꯡꯂꯩꯒꯗꯨ ꯃꯥꯏꯖꯧ ꯅꯤꯡꯊꯧ ꯇꯝꯅ ꯆꯣꯡꯁꯤꯜꯈꯤꯔꯝꯃꯤ꯫ ꯑꯗꯨꯕꯨ ꯃꯤꯀꯨꯞ ꯈꯔꯒꯤ ꯃꯇꯨꯡꯗꯗꯤ ꯅꯤꯡꯊꯧ ꯃꯥꯏꯖꯧꯅ ꯄꯥꯊꯧꯒ ꯅꯣꯡꯂꯩꯒꯗꯨ ꯐꯗꯤ ꯁꯨꯝꯕꯒꯨꯝꯅ ꯁꯨꯝꯂꯒ ꯂꯥꯛ ꯂꯥꯛꯇꯅ ꯂꯪꯁꯤꯛꯇꯨꯅ ꯃꯥꯏꯊꯤꯕ ꯄꯤꯔꯝꯃꯤ꯫ ꯃꯗꯨ ꯎꯕꯗ ꯔꯥꯖꯀꯨꯃꯥꯔꯤ ꯊꯝꯕꯥꯜꯅꯨꯗꯨ ꯍꯔꯥꯎꯃꯟꯈ꯭ꯔꯗꯨꯅ ꯃꯄꯥ ꯑꯃꯗꯤ ꯃꯕꯨꯡ ꯑꯅꯤꯒꯤ ꯃꯅꯥꯛꯇꯒꯤ ꯃꯥꯏꯖꯧ ꯅꯤꯡꯊꯧꯒꯤ ꯃꯅꯥꯛ ꯇꯝꯅ ꯆꯦꯜꯂꯛꯇꯨꯅ ꯃꯥꯏꯖꯧꯗ ꯆꯣꯡꯁꯤꯟꯗꯨꯅ ꯌꯥꯝꯅ ꯍꯔꯥꯎꯅ ꯀꯣꯜꯂꯝꯃꯤ꯫ ꯃꯗꯨ ꯎꯕꯗ ꯂꯥꯟꯃꯤ ꯄꯥꯊꯧꯒ ꯅꯤꯡꯊꯧ ꯅꯣꯡꯂꯩꯒꯗꯨ ꯃꯩ ꯍꯧꯅ ꯀꯂꯛꯅ ꯁꯥꯎꯔꯝꯃꯤ꯫ ꯑꯗꯨꯅ ꯂꯥꯟꯃꯤ ꯄꯥꯊꯧꯅ ꯑꯅꯛꯄꯗ ꯂꯩꯕ ꯂꯥꯟꯃꯤ ꯑꯃꯒꯤ ꯃꯁꯥꯗꯒꯤ ꯆꯦꯟꯁꯤꯟꯗꯨꯅ ꯊꯥꯡ ꯁꯥꯡ ꯑꯃ ꯃꯨꯟꯗꯨꯅ ꯃꯥꯏꯖꯧ ꯇꯝꯅ ꯆꯦꯟꯁꯤꯜꯂꯛꯂꯝꯃꯤ꯫ ꯑꯗꯨꯕꯨ ꯃꯥꯏꯖꯧꯗꯤ ꯔꯥꯖꯀꯨꯃꯥꯔꯤ ꯊꯝꯕꯥꯜꯅꯨꯅ ꯅꯨꯡꯁꯤꯅ ꯀꯣꯟꯁꯤꯟꯈꯤꯕꯅ ꯄꯥꯊꯧꯅ ꯊꯥꯡ ꯄꯥꯏꯗꯨꯅ ꯆꯦꯜꯂꯛꯂꯤꯕꯗꯨ ꯈꯪꯂꯝꯗꯦ꯫ ꯑꯗꯨꯒ ꯔꯥꯖꯀꯨꯃꯥꯔꯤ ꯊꯝꯕꯥꯜꯅꯨꯅꯗꯤ ꯄꯥꯊꯧꯕꯨ ꯎꯕꯗꯒꯤ ꯃꯥꯏꯖꯧꯗ ꯊꯤꯟꯒꯗꯕ ꯄꯥꯊꯧꯒꯤ ꯊꯥꯡ ꯑꯗꯣ ꯔꯥꯖꯀꯨꯃꯥꯔꯤ ꯊꯝꯕꯥꯜꯅꯨꯅ ꯃꯥꯏꯖꯧꯒꯤ ꯃꯥꯡ ꯊꯠꯇꯨꯅ ꯔꯥꯖꯀꯨꯃꯥꯔꯤ ꯊꯝꯕꯥꯜꯗꯨ ꯑꯣꯏꯅ ꯊꯤꯟꯈꯤꯔꯝꯃꯤ꯫ ꯃꯗꯨ ꯎꯕꯗ ꯅꯤꯡꯊꯧꯒ ꯃꯕꯨꯡ ꯑꯅꯤ ꯆꯥꯎꯔꯦꯡꯒ ꯅꯣꯡꯊꯣꯟꯒꯗꯨ ꯀꯟꯅ ꯆꯦꯟꯊꯔꯛꯇꯨꯅ ꯂꯥꯟꯃꯤ ꯄꯥꯊꯧꯕꯨ ꯐꯥꯗꯨꯅ ꯊꯥꯡꯅ ꯊꯤꯜꯂꯒ ꯍꯥꯠꯂꯝꯃꯤ꯫ ꯑꯗꯨꯒ ꯔꯥꯖꯀꯨꯃꯥꯔꯤ ꯊꯝꯕꯥꯜꯅꯨ ꯇꯝꯅ ꯆꯦꯟꯁꯤꯜꯂꯛꯄꯗ ꯃꯥꯏꯖꯧꯒꯤ ꯃꯇꯝꯕꯥꯛꯇ ꯏꯅ ꯄꯨꯡꯉꯥꯡ ꯉꯥꯡꯗꯨꯅ ꯂꯩꯔꯤꯕꯤ ꯔꯥꯖꯀꯨꯃꯥꯔꯤ ꯊꯝꯕꯥꯜꯅꯨꯅ ꯃꯃꯤꯠꯇꯒꯤ ꯃꯄꯤ ꯇꯥꯅ ꯇꯥꯅ, "ꯅꯣꯏ ꯀꯅꯥ ꯑꯃꯠꯇ ꯑꯩꯒꯤ ꯍꯛꯆꯥꯡ ꯁꯣꯛꯄ ꯌꯥꯔꯣꯏ꯫ ꯑꯩꯗꯤ ꯏꯄꯨꯔꯣꯏꯕꯒꯤ ꯃꯇꯝꯕꯥꯛꯇꯅ ꯍꯦꯟꯅ ꯄꯣꯊꯥꯕ ꯄꯥꯝꯃꯤ꯫ ꯆꯠꯂꯣ, ꯅꯣꯏ ꯀꯅꯥ ꯑꯃꯠꯇ ꯑꯩꯒꯤ ꯏꯅꯥꯛꯇ ꯆꯪꯂꯛꯀꯅꯨ꯫ ꯏꯕꯨꯡ ꯃꯥꯏꯖꯧ, ꯑꯩꯕꯨ ꯅꯪꯒꯤ ꯏꯪꯂꯕ ꯂꯩꯀꯣꯜ ꯑꯗꯨꯗ ꯄꯨꯕꯤꯔꯔꯣꯏꯗ꯭ꯔꯥ? ꯑꯩ ꯃꯐꯝ ꯑꯁꯤꯗ ꯁꯤꯅꯤꯡꯗꯦ꯫ ꯑꯩꯕꯨ ꯅꯪꯒꯤ ꯑꯆꯤꯛꯄ ꯂꯩꯀꯣꯜ ꯑꯗꯨꯗ ꯅꯪꯒꯤ ꯅꯇꯝꯕꯥꯛꯇ ꯊꯥꯡꯒꯠꯇꯨꯅ ꯄꯨꯕꯤꯌꯣ꯫ ꯑꯗꯨꯒ ꯑꯩꯒꯤ ꯏꯄꯨꯔꯣꯏꯕꯅ ꯑꯩꯕꯨ ꯌꯨꯝꯗ ꯄꯨꯕ ꯃꯇꯝꯗ ꯌꯦꯜꯂꯛꯄ ꯃꯤꯁꯤꯡ ꯑꯗꯨꯕꯨ ꯏꯄꯥ ꯑꯣꯏꯒꯦꯔꯥ, ꯏꯕꯨꯡ ꯑꯣꯏꯒꯦꯔꯥ, ꯏꯃꯥ ꯑꯣꯏꯒꯦꯔꯥ, ꯑꯩ ꯍꯥꯠꯄ ꯃꯔꯥꯜ ꯐꯪꯕ ꯑꯣꯏꯌꯨꯀꯣ꯫" ꯔꯥꯖꯀꯨꯃꯥꯔꯤ ꯊꯝꯕꯥꯜꯅꯨꯒꯤ ꯋꯥꯍꯩ ꯑꯗꯨ ꯇꯥꯕꯗ ꯃꯥꯏꯆꯧ ꯅꯤꯡꯊꯧ ꯑꯗꯨ ꯃꯄꯤ ꯇꯥꯅ ꯀꯟꯅ ꯀꯟꯅ ꯂꯥꯎꯗꯨꯅ ꯀꯞꯂꯝꯃꯤ꯫ ꯑꯗꯨꯒ ꯃꯥꯒꯤ ꯂꯩꯀꯣꯜ ꯇꯝꯅ ꯔꯥꯖꯀꯨꯃꯥꯔꯤ ꯊꯝꯕꯥꯜꯅꯨꯕꯨ ꯄꯝꯗꯨꯅ ꯄꯨꯈꯤꯔꯝꯃꯤ꯫ ꯃꯗꯨꯗ ꯃꯄꯥ ꯅꯤꯡꯊꯧꯁꯨ ꯃꯕꯨꯡ ꯑꯅꯤꯗꯨꯁꯨ ꯃꯃꯥꯁꯨ ꯀꯔꯤꯃꯠꯇ ꯇꯧꯕ ꯉꯝꯗꯅ ꯀꯞꯇꯨꯅ ꯌꯦꯡꯗꯨꯅ ꯂꯩꯍꯧꯔꯝꯃꯤ꯫ ꯑꯗꯨꯕꯨ ꯅꯤꯡꯊꯧ ꯅꯣꯡꯂꯩꯗꯤ ꯃꯐꯝ ꯑꯗꯨꯕꯨ ꯊꯥꯗꯣꯛꯇꯨꯅ ꯌꯥꯝ ꯊꯨꯅ ꯃꯔꯩꯕꯥꯛꯇ ꯌꯥꯝ ꯁꯥꯎꯅ ꯍꯟꯈꯤꯔꯝꯃꯤ꯫ ꯁꯣꯝꯗꯅ ꯃꯥꯏꯆꯧ ꯅꯤꯡꯊꯧꯅ ꯃꯥꯒꯤ ꯏꯪꯈꯣꯜ ꯇꯝꯅ ꯀꯞ ꯀꯞꯇꯨꯅ ꯔꯥꯖꯀꯨꯃꯥꯔꯤ ꯊꯝꯕꯥꯜꯅꯨꯕꯨ ꯄꯨꯔꯛꯄꯒꯤ ꯂꯝꯕꯤꯗ, "ꯊꯧꯅꯥ ꯐꯕ ꯑꯀꯟꯕ ꯑꯩꯒꯤ ꯏꯕꯨꯡ, ꯀꯌꯥꯝ ꯋꯥꯠꯂꯤꯕꯒꯦ ꯌꯨꯝ ꯌꯧꯒꯗꯕ? ꯑꯩ ꯂꯝꯕꯤꯗ ꯁꯤꯕ ꯇꯥꯔꯦ ꯏꯕꯨꯡ꯫" "ꯊꯝꯕꯥꯜꯅꯨ, ꯅꯪ ꯁꯤꯕ ꯌꯥꯔꯣꯏ꯫ ꯑꯩꯅ ꯅꯪꯕꯨ ꯁꯣꯏꯗꯅ ꯀꯟꯒꯅꯤꯌꯦ꯫" "ꯏꯕꯨꯡ, ꯅꯪ ꯀꯞꯄꯤꯔꯣ? ꯀꯞꯀꯅꯨ꯫ ꯊꯧꯅꯥ ꯐꯕ ꯑꯀꯟꯕ ꯏꯕꯨꯡꯒꯤ ꯂꯣꯏꯅꯕꯤ ꯑꯣꯏꯔꯕꯤ ꯑꯩꯅꯕꯨ ꯀꯩꯁꯨ ꯅꯠꯇꯕ ꯊꯥꯡ ꯃꯆꯥ ꯑꯃꯅ ꯁꯤꯍꯟꯕ ꯉꯝꯒꯗ꯭ꯔꯥ? ꯏꯕꯨꯡ, ꯑꯩ ꯁꯤꯔꯣꯏ꯫ ꯑꯗꯣ ꯏꯕꯨꯡ, ꯅꯆꯜ ꯑꯩꯅ ꯁꯤꯔꯕꯁꯨ ꯃꯔꯥꯏꯕꯛ ꯐꯅ ꯏꯕꯨꯡꯒꯤ ꯇꯝꯄꯥꯛꯇ ꯃꯣꯟ ꯈꯥꯡꯗꯨꯅ ꯁꯤꯒꯗꯧꯔꯤꯕꯅꯤ꯫" "ꯅꯪ ꯁꯤꯕ ꯌꯥꯔꯣꯏ꯫ ꯀꯔꯤꯒꯨꯝꯕ ꯅꯪꯕꯨꯁꯨ ꯑꯩꯉꯣꯟꯗꯒꯤ ꯃꯨꯟꯗꯨꯅ ꯊꯋꯥꯏ ꯂꯧꯕ ꯂꯥꯏ ꯃꯥꯅ ꯄꯨꯈꯤꯕ ꯊꯣꯛꯂꯕꯗꯤ, ꯃꯥꯏꯆꯧ ꯅꯤꯡꯊꯧ ꯑꯣꯏꯅ ꯂꯩꯕꯥꯛ ꯑꯁꯤ ꯃꯊꯛ ꯃꯈꯥ ꯑꯣꯟꯗꯨꯅ ꯎꯐꯨꯜ ꯇꯥꯅ ꯊꯨꯒꯥꯏꯒꯅꯤ꯫ ꯃꯗꯨꯗ ꯑꯩꯉꯣꯟꯗ ꯌꯦꯜꯂꯛꯄ ꯈꯨꯗꯤꯡꯃꯛ, ꯂꯥꯏ ꯑꯣꯏꯁꯅꯨ, ꯃꯤ ꯑꯣꯏꯁꯅꯨ, ꯑꯩꯅ ꯇꯝꯅ ꯍꯥꯠꯀꯅꯤ꯫" "ꯏꯕꯨꯡꯕꯨ ꯅꯤꯡꯊꯧꯔꯥ? ꯑꯗꯨꯒ ꯅꯪꯕꯨꯁꯨ ꯍꯥꯏꯔꯤꯕꯁꯦ? ꯑꯩ ꯅꯠꯇꯕ ꯀꯅꯥ ꯑꯃ ꯂꯩꯔꯤꯕꯒꯦ ꯏꯕꯨꯡ? ꯏꯕꯨꯡꯒꯤ ꯋꯥꯔꯤ ꯈꯪꯗꯕ ꯑꯩꯁꯦ ꯅꯤꯡꯉꯝꯗ ꯅꯤꯡꯉꯝꯗꯅ ꯑꯃꯨꯛꯀ ꯁꯤꯒꯗꯧꯔꯕ꯭ꯔꯥ? ꯍꯥꯏꯌꯨ ꯏꯕꯨꯡ, ꯅꯪ ꯀꯅꯥꯅꯣ? ꯉꯁꯤ ꯏꯕꯨꯡꯒꯤ ꯑꯉꯛꯄ ꯊꯧꯅꯥꯁꯤꯡ ꯑꯗꯨ ꯎꯔꯒ ꯏꯕꯨꯡ ꯅꯪ ꯏꯆꯝ ꯆꯝꯕ ꯇꯥꯏꯕꯪ ꯃꯤ ꯑꯃꯗꯤ ꯅꯠꯇꯦ ꯍꯥꯏꯕ ꯅꯆꯜ ꯑꯩꯅ ꯈꯪꯖꯩ꯫ ꯍꯥꯏꯌꯨ ꯏꯕꯨꯡ, ꯅꯪꯕꯨ ꯀꯅꯥꯅꯣ?" ꯃꯥꯏꯆꯧ ꯅꯤꯡꯊꯧꯅ ꯀꯞ ꯀꯞꯇꯨꯅ ꯔꯥꯖꯀꯨꯃꯥꯔꯤ ꯊꯝꯕꯥꯜꯅꯨꯕꯨ ꯃꯇꯝꯄꯥꯛꯇ ꯍꯥꯞꯇꯨꯅ ꯄꯨꯅ ꯄꯨꯅ ꯋꯥꯔꯤ ꯃꯥꯏꯆꯧ ꯅꯤꯡꯊꯧꯒꯤ ꯍꯧꯈ꯭ꯔꯕ ꯑꯁꯦꯡꯕ ꯋꯥꯔꯤ ꯀꯌꯥꯗꯨ ꯔꯥꯖꯀꯨꯃꯥꯔꯤ ꯊꯝꯕꯥꯜꯅꯨꯗ ꯂꯤꯔꯝꯃꯤ꯫ ꯑꯗꯨꯒ ꯋꯥꯔꯤ ꯂꯤꯕ ꯂꯣꯏꯔꯛꯄꯗ ꯃꯥꯏꯆꯧꯒꯤ ꯏꯪꯈꯣꯜ ꯑꯗꯨꯁꯨ ꯌꯧꯔꯝꯃꯤ꯫ ꯏꯪꯈꯣꯜ ꯑꯗꯨ ꯌꯧꯕꯒ ꯃꯥꯏꯆꯧꯅ ꯊꯝꯕꯥꯜꯅꯨꯕꯨ ꯃꯥꯒꯤ ꯊꯋꯥꯏ ꯑꯣꯏꯔꯝꯕꯤ ꯂꯩꯍꯥꯎꯒꯤ ꯎ ꯄꯥꯝꯕꯤ ꯃꯈꯣꯡꯗ ꯄꯨꯔꯝꯃꯤ꯫ ꯑꯗꯨꯒ ꯂꯩꯍꯥꯎ ꯑꯗꯨꯒꯤ ꯃꯈꯣꯡꯗ ꯍꯦꯛ ꯊꯝꯕꯒ ꯔꯥꯖꯀꯨꯃꯥꯔꯤ ꯊꯝꯕꯥꯜꯅꯨꯗꯨ ꯃꯥꯏꯆꯧ ꯅꯤꯡꯊꯧꯗ ꯃꯨꯟꯅ ꯄꯥꯝꯃꯨꯅ ꯌꯦꯡꯂꯝꯂꯒ ꯊꯋꯥꯏ ꯊꯥꯈꯤꯔꯝꯃꯤ꯫ ꯔꯥꯖꯀꯨꯃꯥꯔꯤ ꯊꯝꯕꯥꯜꯅꯨꯅ ꯊꯋꯥꯏ ꯊꯥꯈꯤꯕꯗ ꯃꯥꯏꯆꯧ ꯅꯤꯡꯊꯧꯗꯨ ꯊꯃꯣꯏ ꯀꯥꯏꯅ ꯀꯟꯅ ꯀꯟꯅ ꯂꯥꯎꯔꯝꯂꯒ ꯇꯝꯊꯤꯔꯕ ꯃꯆꯤ ꯁꯥꯡꯅ ꯄꯥꯟꯕ ꯆꯥꯎꯔꯕ ꯂꯥꯏꯔꯦꯟ ꯑꯃ ꯑꯣꯜꯂꯛꯂꯝꯃꯤ꯫ ꯃꯗꯨ ꯎꯕꯗ ꯃꯥꯏꯆꯧꯕꯨ ꯂꯥꯏꯔꯦꯜ ꯑꯣꯜꯍꯟꯈꯤꯕ ꯂꯥꯏ ꯑꯗꯨ ꯆꯍꯤ ꯆꯥ ꯀꯌꯥꯒꯤ ꯃꯇꯨꯡꯗ ꯉꯁꯤꯗꯤ ꯏꯄꯥ ꯄꯥꯈꯠꯅ ꯃꯥꯏꯆꯧꯒꯤ ꯃꯃꯥꯡꯗ ꯊꯣꯛꯂꯛꯂꯝꯃꯤ꯫ ꯑꯩꯒꯤ ꯂꯥꯏꯐꯝꯀꯁꯦ ꯂꯣꯏꯅ ꯃꯥꯡꯕ ꯃꯨꯠꯄ ꯇꯥꯔꯦ꯫ ꯑꯩꯁꯨ ꯂꯥꯏꯅꯤꯅ ꯑꯅꯝ ꯀꯟꯗꯅ ꯃꯨꯛꯇꯅ ꯂꯩꯔꯤꯉꯩꯗꯅꯦ, ꯃꯥꯏꯆꯧ ꯅꯤꯡꯊꯧꯒꯤ ꯑꯋꯥꯕꯁꯤ ꯀꯌꯥ ꯌꯦꯡꯁꯤꯜꯂꯨꯗ꯭ꯔꯦ꯫ ꯑꯗꯨꯅ ꯃꯥꯏꯆꯧꯒꯤ ꯑꯁꯥꯎꯕ ꯊꯤꯡꯍꯧꯗ꯭ꯔꯕꯗꯤ ꯃꯃꯥꯡꯗ ꯊꯣꯛꯈꯤꯕ ꯑꯗꯨꯝꯅ ꯑꯃꯨꯛ ꯍꯟꯅ ꯊꯣꯛꯂꯛꯄ ꯇꯥꯔꯦ꯫ ꯑꯗꯨꯒꯤ ꯃꯊꯛꯇ ꯃꯥꯏꯆꯧ ꯅꯤꯡꯊꯧ ꯑꯁꯦ ꯑꯩꯅ ꯍꯦꯟꯅ ꯃꯄꯥꯡꯒꯜ ꯀꯟꯕ ꯂꯥꯏꯔꯦꯟ ꯑꯃꯨꯛ ꯑꯣꯜꯍꯟꯕ ꯌꯥꯍꯜꯂꯨꯔꯤꯕꯅꯤꯗꯣ꯫ ꯑꯗꯨꯅ ꯍꯟꯗꯛꯇꯤ ꯂꯥꯏ ꯐꯥꯎꯕ ꯃꯅꯤꯡ ꯃꯃꯥꯡ ꯈꯪꯗꯅ ꯆꯦꯟꯅꯕ ꯇꯥꯔꯦ꯫ ꯃꯥꯏꯆꯧ! ꯃꯥꯏꯆꯧ! ꯅꯪꯒꯤ ꯑꯁꯥꯎꯕꯗꯣ ꯑꯃꯨꯛꯇ ꯍꯟꯅ ꯇꯞꯊꯈꯣ꯫ ꯉꯁꯤꯗꯤꯅꯦ, ꯑꯩꯅ ꯅꯪꯒꯤ ꯑꯅꯤꯡꯕ ꯑꯄꯥꯝꯕ ꯁꯣꯏꯗꯅ ꯊꯨꯡꯍꯜꯂꯒꯗꯕꯅꯤꯀꯣ꯫ ꯑꯗꯨꯅ ꯃꯥꯏꯆꯧ, ꯅꯪꯒꯤ ꯑꯁꯥꯎꯕꯗꯣ ꯑꯃꯨꯛꯇ ꯍꯟꯅ ꯐꯥꯊꯈꯣ꯫ ꯃꯥꯏꯆꯧ ꯅꯤꯡꯊꯧꯗꯨ ꯌꯥꯝ ꯁꯥꯎꯅ ꯂꯥꯏ ꯑꯗꯨꯗ ꯌꯥꯝ ꯃꯨꯟꯅ ꯌꯦꯡꯂꯒ ꯂꯩꯔꯝꯃꯤ꯫ ꯃꯥꯏꯆꯧ! ꯃꯥꯏꯆꯧ! ꯑꯩꯅ ꯍꯥꯏꯔꯤꯕ ꯑꯁꯤ ꯑꯁꯦꯡꯕꯅꯤꯅꯦ꯫ ꯊꯥꯖꯗꯕ꯭ꯔꯥ ꯑꯩꯕꯨ? ꯑꯗꯨꯗꯤ ꯅꯪꯒꯤ ꯔꯥꯖꯀꯨꯃꯥꯔꯤ ꯊꯝꯕꯥꯜꯅꯨ ꯑꯁꯦ ꯅꯪꯒꯤ ꯃꯇꯝ ꯑꯃꯒꯤ ꯔꯥꯖꯀꯨꯃꯥꯔꯤ ꯂꯩꯍꯥꯎꯒꯤ ꯀꯣꯏꯄꯥꯏ ꯄꯥꯏꯗꯨꯅ ꯂꯩꯔꯤꯕ ꯊꯋꯥꯏ ꯑꯗꯨ ꯊꯝꯕꯥꯜꯅꯨꯒꯤ ꯍꯛꯆꯥꯡ ꯑꯁꯤꯗ ꯍꯥꯞꯇꯨꯅ ꯔꯥꯖꯀꯨꯃꯥꯔꯤ ꯊꯝꯕꯥꯜꯅꯨ ꯑꯁꯤꯕꯨ ꯍꯤꯡꯒꯠꯍꯜꯂꯒꯦꯀꯣ꯫ ꯑꯗꯨꯒ ꯃꯔꯥꯏꯕꯛ ꯊꯤꯔꯕꯤ ꯊꯝꯕꯥꯜꯅꯨꯒꯤ ꯊꯋꯥꯏꯅ ꯀꯝꯗꯧꯕ? ꯃꯥꯒꯤ ꯊꯋꯥꯏꯕꯨꯁꯨ ꯀꯣꯏꯄꯥꯏ ꯄꯥꯏꯍꯟꯗꯨꯅ ꯊꯝꯕꯤꯒꯦ ꯍꯥꯏꯔꯤꯕ꯭ꯔꯥ? ꯍꯦ ꯂꯥꯏ, ꯀꯨꯁꯤ ꯔꯥꯁꯤ ꯌꯥꯝꯅ ꯇꯧꯒꯅꯨ꯫ ꯅꯠꯇ꯭ꯔꯕꯗꯤ ꯉꯁꯤ ꯍꯥꯏꯕ ꯅꯨꯃꯤꯠ ꯑꯁꯤꯗ ꯑꯩ ꯁꯤꯕ꯭ꯔꯥ, ꯅꯠꯇ꯭ꯔꯒ ꯂꯥꯏ ꯅꯪ ꯁꯤꯕ꯭ꯔꯥ ꯑꯃꯗꯤ ꯁꯣꯏꯗꯅ ꯇꯧꯔꯒꯅꯤ꯫ ꯑꯩꯒꯤ ꯄꯦꯟꯗꯕ ꯑꯁꯥꯎꯕꯅ ꯂꯥꯏꯔꯦꯟ ꯃꯇꯩ ꯃꯅꯥꯎ ꯑꯅꯤꯈꯛ ꯍꯥꯠꯂꯨꯕꯒꯤ ꯂꯥꯏ ꯅꯪꯅ ꯑꯩꯉꯣꯟꯗ ꯄꯤꯔꯤꯕ ꯆꯩꯅꯥ ꯑꯁꯤ ꯈꯖꯤꯛ ꯈꯔꯥꯛꯀꯤ ꯅꯠꯇꯦ꯫ ꯑꯗꯨꯁꯨ ꯑꯩꯅ ꯍꯥꯠꯀꯦ ꯍꯥꯏꯅ ꯍꯥꯠꯈꯤꯕ ꯅꯠꯇꯕ꯫ ꯁꯦꯡꯅ ꯍꯥꯏꯔꯕꯗ, ꯑꯩꯅ ꯑꯔꯥꯟꯕ ꯑꯃ ꯇꯧꯕꯗꯒꯤ ꯂꯥꯏ ꯅꯪꯅ ꯑꯔꯥꯟꯕ ꯇꯧꯕꯅ ꯁꯔꯨꯛ 10 ꯍꯦꯜꯂꯕꯅꯤꯀꯣ꯫ ꯑꯗꯨꯅ ꯉꯁꯤꯗꯤ ꯑꯩ ꯁꯤꯕ꯭ꯔꯥ, ꯂꯥꯏ ꯁꯤꯕ꯭ꯔꯥ ꯑꯃꯗꯤ ꯁꯣꯏꯗꯅ ꯇꯧꯔꯒꯅꯤ꯫ ꯀꯔꯤꯅꯣꯅꯦ ꯑꯩꯅ ꯍꯧꯖꯤꯛ ꯇꯧꯒꯗꯧꯔꯤꯕ ꯑꯁꯤꯕꯣ? ꯐꯔꯦ ꯑꯗꯨꯗꯤ, ꯅꯪꯒꯤ ꯊꯝꯕꯥꯜꯗꯨꯁꯨ ꯑꯩ ꯍꯤꯡꯍꯜꯂꯒꯦ꯫ ꯑꯗꯨꯒ ꯅꯪꯒꯤ ꯔꯥꯖꯀꯨꯃꯥꯔꯤ ꯂꯩꯍꯥꯎ ꯑꯗꯨꯁꯨ ꯑꯩ ꯅꯉꯣꯟꯗ ꯉꯁꯤ ꯄꯤꯔꯒꯦꯀꯣ꯫ ꯑꯗꯨꯒꯅꯦ, ꯅꯣꯏ ꯑꯍꯨꯝꯅ ꯅꯨꯡꯉꯥꯏꯅ ꯂꯩꯖꯅꯕ ꯐꯖꯔꯕ ꯌꯨꯝ ꯑꯃꯁꯨ ꯑꯩ ꯄꯤꯕꯤꯔꯝꯂꯒꯦ꯫ ꯑꯗꯨꯗꯤ ꯏꯕꯥꯅꯤ ꯋꯥꯔꯧꯅꯔꯔꯣꯏꯁꯤꯀꯣ꯫" ꯋꯥꯍꯩ ꯑꯁꯤ ꯍꯥꯏꯔꯝꯂꯒ ꯂꯥꯏ ꯑꯗꯨꯅ ꯔꯥꯖꯀꯨꯃꯥꯔꯤ ꯊꯝꯕꯥꯜꯅꯨꯕꯨ ꯍꯤꯡꯒꯠꯍꯜꯂꯝꯃꯤ꯫ ꯑꯗꯨꯒ ꯑꯃꯨꯛ ꯎ ꯂꯩꯍꯥꯎ ꯑꯣꯟꯗꯨꯅ ꯍꯧꯔꯤꯕꯤ ꯂꯩꯍꯥꯎ ꯄꯥꯝꯕꯤ ꯑꯗꯨꯕꯨ ꯂꯥꯏ ꯑꯗꯨꯅ ꯃꯇꯝ ꯑꯃꯒꯤ ꯔꯥꯖꯀꯨꯃꯥꯔꯤ ꯂꯩꯍꯥꯎ ꯑꯗꯨ ꯑꯣꯜꯍꯟꯗꯨꯅ ꯃꯥꯏꯆꯧꯗ ꯔꯥꯖꯀꯨꯃꯥꯔꯤ ꯑꯅꯤꯃꯛꯇꯨ ꯄꯤꯔꯝꯃꯤ꯫ ꯃꯗꯨ ꯎꯕꯗ ꯃꯥꯏꯆꯧ ꯍꯔꯥꯎꯕꯅ ꯂꯥꯏꯔꯦꯟꯗꯒꯤ ꯇꯥꯏꯕꯪ ꯃꯤ ꯑꯃꯒꯤ ꯁꯛꯇꯝꯗ ꯑꯃꯨꯛ ꯍꯟꯖꯤꯜꯂꯛꯂꯝꯃꯤ꯫ ꯑꯗꯨꯒ ꯂꯥꯏ ꯑꯗꯨꯁꯨ ꯐꯖꯔꯕ ꯌꯨꯝ ꯑꯃꯒꯁꯨ ꯄꯤꯔꯝꯂꯒ ꯑꯃꯨꯛ ꯃꯥꯡꯈꯤꯔꯝꯃꯤ꯫ ꯇꯧꯔꯤꯕ ꯃꯇꯧ ꯑꯗꯨ ꯔꯥꯖꯀꯨꯃꯥꯔꯤ ꯊꯝꯕꯥꯜꯅꯨꯗꯨ ꯏꯉꯛ ꯉꯛꯂꯝꯃꯤ꯫ ꯑꯗꯨꯕꯨ ꯃꯥꯏꯆꯧ ꯅꯤꯡꯊꯧꯒ ꯔꯥꯖꯀꯨꯃꯥꯔꯤ ꯂꯩꯍꯥꯎꯒꯅ ꯐꯖꯅ ꯋꯥꯔꯤ ꯂꯤꯗꯨꯅ ꯍꯥꯏꯕꯗꯒꯤ ꯔꯥꯖꯀꯨꯃꯥꯔꯤ ꯊꯝꯕꯥꯜꯅꯨꯁꯨ ꯋꯥꯈꯜ ꯇꯥꯔꯛꯂꯝꯃꯤ꯫ ꯑꯁꯨꯝꯅ ꯅꯨꯃꯤꯠ ꯑꯁꯤꯗꯒꯤ ꯃꯁꯛ ꯃꯇꯧ ꯆꯞ ꯃꯥꯟꯅꯕꯤ ꯔꯥꯖꯀꯨꯃꯥꯔꯤ ꯑꯅꯤꯗꯣ ꯃꯥꯏꯆꯧ ꯅꯤꯡꯊꯧꯒꯤ ꯃꯅꯥꯛꯇ ꯏꯪꯈꯣꯜ ꯑꯗꯨꯗ ꯌꯥꯝ ꯅꯨꯡꯉꯥꯏꯅ ꯂꯩꯔꯝꯃꯤ꯫ ꯑꯗꯨꯒ ꯊꯝꯕꯥꯜꯅꯨꯒꯤ ꯃꯄꯥ ꯅꯤꯡꯊꯧꯒ ꯃꯕꯨꯡ ꯑꯅꯤꯒꯅ ꯃꯥꯏꯆꯧꯒꯤ ꯃꯅꯥꯛꯇ ꯊꯝꯕꯥꯜꯅꯨꯒ ꯃꯁꯛ ꯆꯞ ꯃꯥꯟꯅꯕ ꯅꯨꯄꯤ ꯑꯃꯁꯨ ꯂꯩ ꯍꯥꯏꯕ ꯄꯥꯎ ꯑꯁꯤ ꯅꯤꯡꯊꯧꯒꯤ ꯂꯥꯟꯃꯤ ꯈꯔꯅ ꯈꯪꯂꯛꯇꯨꯅ ꯍꯥꯏꯔꯝꯃꯤ꯫ ꯄꯥꯎ ꯑꯁꯤꯕꯨ ꯇꯥꯕꯗ ꯊꯝꯕꯥꯜꯅꯨꯒꯤ ꯃꯄꯥ ꯅꯤꯡꯊꯧ, ꯃꯕꯨꯡ ꯑꯅꯤ ꯑꯃꯗꯤ ꯃꯃꯥ ꯃꯍꯥꯔꯥꯅꯤꯒꯗꯨ ꯄꯨꯡꯉꯛ ꯉꯛꯂꯝꯃꯤ꯫ ꯑꯁꯨꯝꯅ ꯉꯛꯂꯤꯉꯩ ꯆꯩꯔꯛ ꯑꯁꯤꯒꯤ ꯅꯨꯃꯤꯗꯥꯡꯗ ꯃꯀꯣꯛ ꯆꯥꯛꯄ ꯑꯅꯝ ꯀꯟꯕ ꯅꯤꯡꯊꯧ ꯅꯣꯡꯂꯩ ꯑꯗꯨꯅ ꯂꯩꯕꯥꯛ ꯑꯃꯒꯤ ꯅꯤꯡꯊꯧ ꯑꯃꯒ ꯃꯥꯟꯅꯔꯒ ꯌꯥꯝꯂꯕ ꯂꯥꯟꯃꯤ ꯄꯨꯗꯨꯅ ꯃꯥꯏꯀꯩ ꯑꯅꯤꯗꯒꯤ ꯊꯝꯕꯥꯜꯅꯨꯒꯤ ꯃꯄꯥ ꯅꯤꯡꯊꯧꯗ ꯂꯥꯟꯗꯥꯔꯛꯇꯨꯅ ꯃꯤꯆꯝ ꯃꯤꯑꯣꯏ ꯀꯌꯥ ꯍꯥꯠꯄꯗ ꯅꯠꯇꯅ ꯀꯣꯅꯨꯡ ꯇꯝꯅꯁꯨ ꯂꯥꯛꯂꯝꯃꯤ꯫ ꯑꯗꯨꯅ ꯊꯝꯕꯥꯜꯅꯨꯒꯤ ꯃꯄꯥ ꯅꯤꯡꯊꯧꯁꯨ ꯃꯕꯨꯡ ꯑꯅꯤꯗꯨꯁꯨ ꯂꯥꯟꯃꯤ ꯀꯌꯥ ꯄꯨꯗꯨꯅ ꯌꯦꯛꯅꯕꯒꯤ ꯂꯥꯟꯃꯤꯁꯤꯡ ꯑꯗꯨꯒ ꯑꯍꯤꯡ ꯑꯗꯨꯗ ꯑꯀꯟꯕ ꯂꯥꯟ ꯁꯣꯛꯅꯔꯝꯃꯤ꯫ ꯁꯣꯝꯗꯅ ꯃꯥꯏꯆꯧ ꯅꯤꯡꯊꯧ ꯑꯃꯗꯤ ꯃꯥꯒꯤ ꯂꯣꯏꯅꯕꯤ ꯔꯥꯖꯀꯨꯃꯥꯔꯤ ꯊꯝꯕꯥꯜꯅꯨ ꯑꯃꯗꯤ ꯂꯩꯍꯥꯎꯒ ꯑꯆꯤꯛꯄ ꯏꯪꯈꯣꯜ ꯑꯗꯨꯗ ꯌꯥꯝ ꯅꯨꯡꯉꯥꯏꯅ ꯄꯣꯊꯥꯗꯨꯅ ꯂꯩꯔꯝꯃꯤ꯫ ꯑꯗꯨꯕꯨ ꯅꯣꯡꯉꯥꯜꯂꯝꯗꯥꯏꯒꯤ ꯃꯇꯝꯗꯗꯤ ꯃꯄꯥꯟꯗ ꯃꯤ ꯀꯌꯥ ꯀꯞ ꯂꯥꯎꯗꯨꯅ ꯆꯦꯟꯕꯒꯤ ꯃꯈꯣꯜ ꯇꯥꯔꯛꯄꯗꯒꯤ ꯃꯥꯏꯆꯧ ꯅꯤꯡꯊꯧꯒ ꯔꯥꯖꯀꯨꯃꯥꯔꯤ ꯑꯅꯤ ꯑꯗꯨꯒ ꯐꯨꯛ ꯐꯨꯛ ꯍꯧꯒꯠꯇꯨꯅ ꯃꯄꯥꯟꯗ ꯆꯦꯟꯊꯣꯛꯇꯨꯅ ꯌꯦꯡꯂꯨꯕ ꯃꯇꯝꯗꯗꯤ ꯃꯁꯛ ꯈꯪꯗꯕ ꯌꯦꯛꯅꯕꯒꯤ ꯂꯥꯟꯃꯤ ꯃꯌꯥꯝ ꯑꯃꯅ ꯂꯩꯕꯥꯛ ꯑꯁꯤꯒꯤ ꯃꯤꯆꯝ ꯀꯌꯥꯒꯤ ꯌꯨꯝ ꯃꯩ ꯊꯥꯗꯨꯅ ꯃꯤꯁꯤꯡꯕꯨꯅ ꯇꯥꯟꯅ ꯇꯥꯟꯅꯗꯨꯅ ꯍꯥꯠꯄꯗꯨ ꯎꯔꯝꯃꯤ꯫ ꯃꯗꯨ ꯎꯕꯗ ꯃꯥꯏꯆꯧ ꯅꯤꯡꯊꯧꯅ, "ꯂꯩꯍꯥꯎ, ꯊꯝꯕꯥꯜꯅꯨ, ꯅꯣꯏ ꯑꯅꯤ ꯏꯃꯨꯡꯗ ꯆꯪꯉꯨ꯫ ꯑꯗꯨꯒ ꯑꯩꯅ ꯌꯨꯝ ꯑꯁꯤꯗ ꯍꯜꯂꯛꯇ꯭ꯔꯤꯕ ꯐꯥꯎꯕ ꯅꯣꯏ ꯑꯅꯤ ꯌꯨꯝ ꯑꯁꯤꯗꯒꯤ ꯃꯄꯥꯟ ꯊꯣꯛꯑꯝꯕ ꯌꯥꯔꯣꯏꯀꯣ꯫ ꯑꯩꯅ ꯍꯥꯏꯔꯤꯕꯁꯦ ꯅꯣꯏ ꯑꯅꯤ ꯋꯥꯈꯜ ꯇꯥꯏꯀꯣ?" ꯆꯪꯉꯣ ꯏꯃꯨꯡꯗ꯫ ꯑꯩꯅꯦ ꯅꯣꯏ ꯑꯅꯤꯕꯨ ꯑꯃꯨꯛ ꯍꯟꯅ ꯀꯥꯏꯅꯕ ꯄꯥꯝꯗꯦ꯫ ꯑꯗꯨꯅ ꯑꯩꯅ ꯍꯥꯏꯕ ꯌꯥꯎ, ꯏꯃꯨꯡꯗ ꯆꯪꯉꯣ ꯅꯣꯏ ꯑꯅꯤ꯫" ꯂꯩꯍꯥꯎꯅ, "ꯑꯗꯣ ꯏꯕꯨꯡ, ꯅꯪ ꯑꯩꯈꯣꯏ ꯑꯅꯤꯒꯤ ꯃꯅꯥꯛꯇ ꯍꯟꯗꯤ ꯍꯜꯂꯛꯎꯀꯣ꯫" ꯊꯝꯕꯥꯅꯨꯅ, "ꯏꯕꯨꯡꯕꯨ ꯑꯩꯈꯣꯏ ꯑꯅꯤꯅ ꯂꯥꯏ ꯈꯣꯏꯔꯝꯖꯗꯨꯅ ꯉꯥꯏꯖꯔꯝꯒꯦ꯫" "ꯑꯩ ꯀꯩꯁꯨ ꯇꯧꯔꯣꯏ, ꯆꯪꯉꯣ ꯅꯣꯏ ꯑꯅꯤ꯫" ꯔꯥꯖꯀꯨꯃꯥꯔꯤ ꯑꯅꯤꯗꯨ ꯏꯃꯨꯡꯗ ꯆꯪꯍꯟꯈꯤꯕꯒ ꯃꯥꯏꯖꯧ ꯅꯤꯡꯊꯧꯗꯨ ꯏꯪꯈꯣꯜ ꯋꯥꯡꯃꯗ ꯊꯣꯛꯂꯛꯇꯨꯅ ꯌꯦꯛꯅꯕꯒꯤ ꯂꯥꯟꯃꯤ ꯀꯌꯥꯕꯨ ꯑꯎ ꯑꯎꯕ ꯇꯥꯟꯅ ꯇꯥꯟꯅꯗꯨꯅ ꯍꯥꯠꯇꯨꯅ ꯃꯤꯌꯥꯝ ꯑꯗꯨꯕꯨ ꯀꯟꯕꯤꯔꯝꯃꯤ꯫ ꯃꯗꯨꯗ ꯃꯤꯌꯥꯝ ꯑꯗꯨꯅ ꯍꯔꯥꯎꯔꯗꯨꯅ ꯃꯥꯏꯖꯧ ꯅꯤꯡꯊꯧꯒꯤ ꯃꯅꯥꯛꯇ ꯆꯦꯟꯁꯤꯜꯂꯛꯇꯨꯅ ꯑꯍꯜ ꯑꯃꯅ, "ꯏꯕꯨꯡꯉꯣ, ꯅꯪꯕꯨ ꯀꯅꯥꯅꯣ? ꯑꯩꯈꯣꯏꯅ ꯑꯃꯨꯛꯇꯁꯨ ꯎꯗ꯭ꯔꯤ꯫ ꯅꯠꯇ꯭ꯔꯒ ꯏꯕꯨꯡꯉꯣ, ꯅꯪꯕꯨ ꯏꯅꯤꯡꯊꯧꯒꯤ ꯃꯆꯥꯅꯨꯄꯤ ꯂꯧꯕ ꯉꯝꯕ ꯑꯀꯟꯕ ꯅꯨꯄꯥ ꯑꯗꯨꯔꯅꯦ? ꯑꯗꯨꯕꯨꯅꯦ, ꯉꯁꯤꯗꯤ ꯑꯩꯈꯣꯏꯒꯤ ꯂꯩꯕꯥꯛ ꯑꯁꯤ ꯌꯦꯛꯅꯕ ꯂꯥꯟꯃꯤꯁꯤꯡꯒꯤ ꯃꯈꯨꯠꯇ ꯇꯨꯝꯅ ꯃꯥꯡꯒꯗꯧꯔꯦꯅꯦ꯫ ꯎꯔꯕ꯭ꯔꯥ? ꯃꯥꯂꯦꯝ ꯑꯁꯦ ꯑꯩꯈꯣꯏꯒꯤ ꯈꯨꯟꯖꯥ ꯀꯌꯥꯒꯤ ꯏꯅ ꯄꯨꯡꯉꯥꯡ ꯉꯥꯡꯂꯤꯕꯁꯦ꯫ ꯍꯧꯖꯤꯛ ꯀꯣꯅꯨꯡꯁꯨ ꯌꯦꯛꯅꯕꯒꯤ ꯅꯤꯡꯊꯧ ꯑꯅꯤꯒꯤ ꯌꯥꯝꯂꯕ ꯂꯥꯟꯃꯤꯁꯤꯡꯅ ꯀꯣꯏꯁꯤꯟꯗꯨꯅ ꯊꯝꯈ꯭ꯔꯦ ꯍꯥꯏꯅ ꯇꯥꯏ꯫ ꯅꯠꯇ꯭ꯔꯒ ꯍꯧꯖꯤꯛ ꯀꯣꯅꯨꯡꯗ ꯂꯩꯔꯤꯕ ꯏꯅꯤꯡꯊꯧ ꯌꯥꯎꯅ ꯌꯦꯛꯅꯕꯅ ꯇꯨꯝꯅ ꯍꯥꯠꯂꯝꯕꯁꯨ ꯌꯥꯔꯦ꯫ ꯑꯣ, ꯑꯩꯈꯣꯏꯒꯤ ꯂꯩꯕꯥꯛ ꯑꯁꯤ ꯎꯠ ꯑꯣꯟꯗꯧꯔꯕꯀꯣ?" "ꯃꯌꯥꯝ ꯄꯥꯈꯠꯄꯤꯈꯤꯅꯨ꯫ ꯍꯧꯖꯤꯛꯀꯤ ꯑꯣꯏꯅꯗꯤ ꯁꯤꯗ ꯂꯩꯔꯤꯕ ꯃꯤꯁꯤꯡꯁꯦ ꯇꯨ, ꯑꯩꯒꯤ ꯏꯪꯈꯣꯜ ꯑꯁꯤꯗ ꯆꯪꯗꯨꯅ ꯂꯩꯕꯤꯔꯝꯃꯨ꯫ ꯏꯪꯈꯣꯜ ꯑꯁꯤꯗ ꯂꯩꯔꯤꯕ ꯃꯈꯩ ꯌꯦꯛꯅꯕ ꯀꯅꯥ ꯑꯃꯠꯇꯅ ꯅꯣꯏꯕꯨ ꯍꯥꯠꯄ ꯉꯝꯂꯣꯏ꯫ ꯑꯗꯨꯅ ꯌꯥꯝ ꯊꯨꯅ ꯏꯪꯈꯣꯜ ꯑꯁꯤꯗ ꯆꯪꯉꯨ꯫" ꯍꯅꯨꯕꯤ ꯑꯃꯅ, "ꯏꯕꯨꯡꯉꯣ, ꯑꯁꯤꯒꯤ ꯏꯪꯈꯣꯜ ꯑꯁꯤꯗꯤ ꯂꯥꯏꯔꯦꯟ ꯂꯩ, ꯚꯨꯠ ꯂꯩ ꯍꯥꯏꯅ ꯉꯁꯤ ꯐꯥꯎꯕꯗ ꯃꯤ ꯑꯃꯠꯇ ꯆꯪꯕ ꯉꯝꯗꯕꯅꯤꯅꯦ꯫" "ꯂꯩꯇ꯭ꯔꯕꯅꯤ ꯑꯕꯣꯛ, ꯌꯥꯝ ꯊꯨꯅ ꯆꯪꯕꯤꯔꯣ꯫" "ꯑꯗꯨꯒ ꯅꯪꯅ ꯀꯗꯥꯏꯗ ꯆꯠꯇꯧꯔꯤꯕꯅꯣ?" "ꯀꯣꯅꯨꯡꯗꯅꯤ ꯑꯕꯣꯛ꯫ ꯑꯗꯨꯅ ꯊꯋꯥꯏ ꯍꯤꯡꯅꯤꯡꯂꯕꯗꯤ ꯌꯥꯝ ꯊꯨꯅ ꯑꯩꯒꯤ ꯏꯪꯈꯣꯜ ꯆꯪꯉꯨ꯫ ꯍꯦ ꯂꯥꯏ, ꯃꯣꯏ ꯃꯌꯥꯝ ꯑꯁꯤ ꯉꯥꯛꯄꯤ ꯁꯦꯟꯕꯤꯔꯝꯃꯨꯀꯣ꯫" ꯃꯤꯌꯥꯝ ꯑꯗꯨꯅ, "ꯏꯁ, ꯅꯨꯄꯥ ꯑꯁꯤꯗꯤ ꯅꯨꯡꯁꯤꯠꯀꯤ ꯃꯥꯡ ꯊꯥꯅ ꯆꯦꯟꯈ꯭ꯔꯦꯅꯦ꯫ ꯃꯌꯥꯝ, ꯂꯥꯛꯑꯣꯍꯦ꯫" ꯃꯤꯌꯥꯝ ꯑꯗꯨ ꯃꯥꯏꯆꯧ ꯅꯤꯡꯊꯧꯒꯤ ꯏꯪꯈꯣꯜꯗ ꯂꯣꯏꯅ ꯆꯦꯟꯁꯤꯟꯅꯔꯝꯃꯤ꯫ ꯑꯗꯨꯒ ꯃꯥꯏꯆꯧ ꯅꯤꯡꯊꯧꯅ ꯀꯣꯅꯨꯡ ꯇꯝꯅ ꯌꯥꯝꯅ ꯌꯥꯡꯅ ꯆꯦꯜꯂꯛꯂꯝꯃꯤ꯫ ꯀꯣꯅꯨꯡꯗꯅ ꯅꯤꯡꯊꯧ ꯅꯣꯡꯂꯩꯒꯤ ꯌꯥꯝꯂꯕ ꯂꯥꯟꯃꯤꯁꯤꯡ ꯑꯗꯨꯅ ꯀꯣꯅꯨꯡꯗ ꯂꯩꯔꯤꯕ ꯂꯥꯟꯃꯤ ꯀꯌꯥꯕꯨ ꯍꯥꯠꯇꯨꯅ ꯀꯣꯅꯨꯡ ꯑꯗꯨ ꯂꯧꯁꯤꯜꯂꯝꯃꯤ꯫ ꯑꯗꯨꯒ ꯊꯝꯕꯥꯜꯅꯨꯒꯤ ꯃꯄꯥ ꯅꯤꯡꯊꯧ ꯑꯃꯗꯤ ꯃꯕꯨꯡ ꯑꯅꯤꯒ ꯃꯃꯥꯒꯗꯨ ꯅꯤꯡꯊꯧ ꯅꯣꯡꯂꯩꯒ ꯑꯅꯤꯁꯨꯕ ꯅꯤꯡꯊꯧ ꯑꯗꯨꯒꯅ ꯐꯥꯔꯒ ꯃꯈꯣꯡ ꯃꯈꯨꯠ ꯄꯨꯟꯁꯤꯟꯗꯨꯅ ꯐꯨ ꯐꯨꯗꯨꯅ ꯂꯥꯛꯅꯔꯝꯃꯤ꯫ ꯅꯤꯡꯊꯧ ꯅꯣꯡꯂꯩꯅ, ꯏꯅꯥꯛ ꯈꯨꯟꯕ ꯂꯩꯕꯥꯛ ꯑꯃꯒꯤ ꯅꯤꯡꯊꯧ ꯅꯣꯡꯂꯩ ꯑꯩꯕꯨ ꯃꯐꯝ ꯑꯁꯤꯗ ꯅꯆꯥꯅꯨꯄꯤ ꯔꯥꯖꯀꯨꯃꯥꯔꯤ ꯄꯤꯒꯅꯤ ꯍꯥꯏꯅ ꯀꯧꯔꯒ ꯀꯩꯁꯨ ꯅꯠꯇꯕ ꯅꯨꯄꯥ ꯑꯃꯅ ꯇꯞ ꯇꯥꯕ ꯃꯈꯩ ꯑꯩꯕꯨ ꯐꯨꯍꯟꯕ, ꯑꯗꯨꯒ ꯔꯥꯖꯀꯨꯃꯥꯔꯤꯁꯨ ꯑꯩꯉꯣꯟꯗ ꯄꯤꯗꯕ꯫" ꯅꯤꯡꯊꯧ ꯑꯃꯗꯨꯅ, "ꯀꯔꯤꯅꯣ ꯍꯥꯏꯔꯤꯁꯤꯕꯣ? ꯑꯗꯨꯒꯤ ꯋꯥꯔꯤ ꯑꯗꯨꯃꯗꯤ ꯏꯇꯥꯎ ꯅꯪ ꯑꯩꯉꯣꯟꯗ ꯍꯥꯏꯗꯦꯅ꯫ ꯑꯗꯨꯛ ꯌꯥꯝꯅ ꯏꯀꯥꯏꯕ ꯋꯥꯗꯨꯕꯨ ꯀꯃꯥꯏꯅ ꯍꯥꯏꯗꯣꯏꯅꯣ? ꯑꯗꯨꯕꯨ ꯉꯁꯤꯗꯤ ꯃꯄꯥ ꯃꯆꯥꯁꯤ ꯍꯥꯠꯇꯨꯅ ꯑꯩꯕꯨ ꯏꯀꯥꯏꯕ ꯄꯤꯕꯒꯤ ꯂꯃꯟꯗꯨ ꯈꯨꯝꯕ ꯇꯥꯔꯦꯗꯅ꯫ ꯑꯗꯨ ꯏꯇꯥꯎ ꯅꯣꯡꯂꯩ, ꯍꯥꯏꯅꯈꯤꯕꯒꯤ ꯃꯇꯨꯡ ꯏꯟꯅ ꯂꯩꯕꯥꯛ ꯑꯁꯤꯃꯗꯤ ꯑꯩꯒꯤ ꯑꯣꯏꯔꯒꯗꯕꯅꯤꯀꯣ꯫ ꯑꯣꯏꯖꯔꯣ, ꯑꯩ ꯄꯥꯝꯗꯦ꯫ ꯑꯩꯒꯤꯗꯤ ꯂꯃꯟ ꯈꯨꯝꯂꯒ ꯂꯣꯏꯔꯦ꯫ ꯑꯗꯨ ꯉꯥꯏꯈꯣ, ꯅꯆꯥꯅꯨꯄꯤ ꯔꯥꯖꯀꯨꯃꯥꯔꯤ ꯊꯝꯕꯥꯜ ꯑꯗꯨ ꯁꯤꯈ꯭ꯔꯕ꯭ꯔꯥ? ꯅꯠꯇ꯭ꯔꯒ ꯍꯤꯡꯂꯤꯕ꯭ꯔꯥ? ꯍꯤꯡꯂꯤꯕ ꯑꯣꯏꯔꯕꯗꯤ ꯑꯀꯟꯕ ꯅꯨꯄꯥ ꯑꯗꯨꯕꯨ ꯍꯥꯠꯇꯨꯅ ꯔꯥꯖꯀꯨꯃꯥꯔꯤ ꯊꯝꯕꯥꯜ ꯑꯗꯨ ꯑꯩ ꯄꯨꯖꯈ꯭ꯔꯒꯦ꯫" ꯅꯤꯡꯊꯧ ꯑꯃꯗꯨꯅ, "ꯅꯪꯅ ꯔꯥꯖꯀꯨꯃꯥꯔꯤ ꯊꯝꯕꯥꯜꯅꯨ ꯊꯝꯕꯥꯜꯅꯨ ꯅꯪ ꯉꯥꯏꯍꯥꯛ ꯂꯩꯇꯅ ꯄꯜꯂꯤꯕꯗꯨꯕꯨ ꯅꯠꯇꯦ, ꯀꯌꯥꯃꯨꯛ ꯌꯥꯝꯅ ꯃꯁꯛ ꯃꯇꯧ ꯐꯖꯕ ꯔꯥꯖꯀꯨꯃꯥꯔꯤꯅꯣꯅꯦ? ꯐꯖꯕꯒꯤꯗꯤ ꯃꯥꯂꯦꯝ ꯑꯁꯤꯗ ꯃꯥꯃꯨꯛ ꯐꯖꯕꯤ ꯔꯥꯖꯀꯨꯃꯥꯔꯤꯗꯤ ꯂꯩꯔꯝꯂꯔꯣꯏ꯫ ꯑꯗꯨ ꯑꯣꯏꯔꯒꯅ ꯔꯥꯖꯀꯨꯃꯥꯔꯤꯗꯨ ꯑꯩ ꯂꯧꯖꯔꯒꯦ꯫ ꯂꯩꯕꯥꯛ ꯑꯁꯤꯅ ꯅꯪ ꯂꯧꯔꯣꯗꯅ꯫ ꯑꯗꯨꯗꯤ ꯏꯕꯥꯅꯤꯁꯨ ꯂꯥꯟ ꯇꯧꯅꯕ ꯇꯥꯕꯅꯤ꯫" "ꯌꯥꯔꯦ, ꯌꯥꯔꯦ, ꯅꯪꯒ ꯂꯥꯟ ꯇꯧꯅꯕ ꯑꯩ ꯇꯜꯂꯤ꯫ ꯑꯗꯨꯅ ꯔꯥꯖꯀꯨꯃꯥꯔꯤ ꯊꯝꯕꯥꯜꯅꯨꯗꯨ ꯅꯪ ꯑꯗꯨꯝ ꯂꯧꯖꯔꯣ꯫ ꯑꯗꯨꯗꯤ ꯃꯣꯏꯒꯤ ꯃꯄꯥ ꯃꯆꯥꯁꯤ ꯍꯥꯠꯂꯣꯗꯅ, ꯃꯇꯝ ꯃꯥꯡꯍꯜꯂꯒꯨꯝꯁꯤ꯫ ꯑꯗꯨꯅ ꯐꯔꯗ꯭ꯔꯥ? ꯑꯗꯨꯗꯤ ꯊꯥꯡ ꯑꯁꯤꯅ ꯃꯉꯛ ꯀꯛ ꯀꯛꯇꯨꯅ ꯍꯥꯠꯂꯒꯦ ꯍꯦ꯫" ꯅꯤꯡꯊꯧ ꯅꯣꯡꯂꯩꯅ ꯊꯝꯕꯥꯜꯅꯨꯒꯤ ꯃꯄꯥ ꯅꯤꯡꯊꯧꯒ ꯃꯕꯨꯡ ꯑꯅꯤꯒ ꯃꯃꯥ ꯃꯍꯥꯔꯥꯅꯤꯒꯗꯨ ꯍꯥꯠꯂꯒꯦꯅ ꯊꯥꯡꯁꯥꯡ ꯑꯗꯨ ꯍꯦꯛ ꯊꯥꯡꯒꯠꯂꯛꯄꯒ ꯂꯥꯟꯃꯤ ꯃꯌꯥꯝ ꯑꯃ ꯂꯥꯎ ꯈꯣꯡꯗꯨꯅ ꯆꯦꯟꯁꯤꯜꯂꯛꯂꯝꯃꯤ꯫ "ꯏꯅꯤꯡꯊꯧ! ꯏꯅꯤꯡꯊꯧ! ꯃꯄꯥꯟꯗ ꯑꯀꯟꯕ ꯅꯨꯄꯥ ꯑꯃ ꯂꯥꯛꯇꯨꯅ ꯑꯩꯈꯣꯏꯒꯤ ꯂꯥꯟꯃꯤ ꯀꯌꯥ ꯇꯥꯟꯅ ꯇꯥꯟꯅꯗꯨꯅ ꯍꯥꯠꯂꯦ!" ꯅꯤꯡꯊꯧ ꯑꯃꯗꯨꯅ, "ꯀꯔꯤꯅꯣꯅꯦ ꯅꯣꯏꯅ ꯍꯥꯏꯔꯤꯕꯁꯤꯕꯣ? ꯑꯩꯈꯣꯏꯒꯤ ꯌꯥꯝꯈ꯭ꯔꯕ ꯂꯥꯟꯃꯤ ꯂꯤꯁꯤꯡ ꯂꯤꯁꯤꯡꯕꯨ ꯃꯤ ꯑꯃꯈꯛꯇꯅ ꯇꯥꯟꯅ ꯇꯥꯟꯅꯗꯨꯅ ꯍꯥꯠꯂꯤ ꯍꯥꯏꯔꯤꯕ ꯑꯁꯤꯕꯣ?" "ꯑꯁꯦꯡꯕꯅꯤ ꯏꯅꯤꯡꯊꯧ, ꯑꯁꯨꯛ ꯀꯟꯕ, ꯑꯁꯨꯛ ꯌꯥꯝꯅ ꯇꯝꯊꯤꯕ ꯑꯀꯟꯕ ꯅꯨꯄꯥ ꯑꯁꯤ ꯏꯃꯥꯅ ꯄꯣꯛꯄꯗꯒꯤ ꯎꯖꯗ꯭ꯔꯤ ꯏꯅꯤꯡꯊꯧ꯫" ꯅꯣꯡꯂꯩꯅ, "ꯑꯗꯨꯗꯤ ꯃꯥꯏꯆꯧ ꯍꯥꯏꯔꯤꯕ ꯑꯩꯕꯨ ꯐꯨꯕ ꯑꯀꯟꯕ ꯅꯨꯄꯥ ꯑꯗꯨ ꯁꯣꯏꯗꯅ ꯑꯣꯏꯔꯝꯒꯅꯤ꯫ ꯂꯥꯎ, ꯃꯥ ꯀꯌꯥꯝ ꯀꯨꯏꯅ ꯃꯄꯥꯡꯒꯜ ꯀꯟꯕ ꯉꯝꯕꯒꯦ ꯌꯦꯡꯒꯦ꯫ ꯑꯗꯨꯒ ꯅꯣꯏ ꯃꯔꯤꯗꯤ ꯅꯨꯄꯥ ꯑꯗꯨ ꯍꯥꯟꯅ ꯍꯥꯠꯂꯒ ꯅꯣꯏ ꯑꯃꯨꯛ ꯍꯥꯠꯀꯦ꯫" ꯐꯠꯇꯕ ꯅꯤꯡꯊꯧ ꯑꯅꯤꯗꯨꯅ ꯃꯣꯏꯒꯤ ꯌꯥꯝꯂꯕ ꯂꯥꯟꯃꯤ ꯃꯌꯥꯝ ꯑꯗꯨ ꯃꯥꯏꯆꯧ ꯅꯤꯡꯊꯧ ꯇꯝꯅ ꯊꯥꯖꯤꯜꯂꯝꯃꯤ꯫ ꯑꯗꯨꯒ ꯅꯤꯡꯊꯧ ꯑꯅꯤꯗꯨꯅ ꯂꯥꯞꯅ ꯌꯦꯡꯗꯨꯅ ꯂꯩꯔꯝꯃꯤ꯫ ꯁꯣꯝꯗꯅ ꯊꯝꯕꯥꯜꯅꯨꯒꯤ ꯃꯄꯥꯒ ꯃꯕꯨꯡ ꯑꯅꯤꯗꯨꯒ ꯃꯃꯥꯒꯗꯨ ꯃꯆꯟꯅꯨꯄꯤ ꯂꯧꯕ ꯑꯀꯟꯕ ꯃꯥꯏꯆꯧꯗꯨ ꯂꯥꯛꯇꯨꯅ ꯌꯦꯛꯅꯕꯒꯤ ꯂꯥꯟꯃꯤ ꯀꯌꯥ ꯍꯥꯠꯂꯦ ꯍꯥꯏꯕ ꯄꯥꯎ ꯇꯥꯕꯗ ꯍꯔꯥꯎꯕꯁꯨ ꯑꯉꯛꯄꯁꯨ ꯐꯥꯎꯔꯝꯃꯤ꯫ ꯃꯤꯀꯨꯞ ꯈꯔꯒꯤ ꯃꯇꯨꯡꯗꯗꯤ ꯌꯦꯛꯅꯕꯒꯤ ꯂꯥꯟꯃꯤꯁꯤꯡꯗꯨꯅ ꯃꯁꯤꯡ ꯌꯥꯝꯕ ꯁꯨꯝ ꯍꯦꯟꯒꯠꯂꯛꯄꯅ ꯃꯥꯏꯆꯧ ꯅꯤꯡꯊꯧ ꯁꯥꯎꯕ ꯁꯨꯝ ꯍꯦꯟꯃꯟꯈ꯭ꯔꯗꯨꯅ ꯃꯥꯒꯤ ꯇꯝꯊꯤꯔꯕ ꯂꯥꯏꯅ ꯄꯤꯕ ꯃꯆꯤ ꯁꯥꯡꯅ ꯄꯥꯟꯕ ꯆꯥꯎꯔꯕ ꯑꯀꯤꯕ ꯂꯥꯏꯔꯦꯟ ꯑꯃ ꯑꯣꯜꯂꯛꯂꯝꯃꯤ꯫ ꯑꯗꯨꯒ ꯌꯥꯝꯂꯕ ꯂꯥꯟꯃꯤꯁꯤꯡ ꯑꯗꯨ ꯇꯝꯊꯤ ꯇꯝꯊꯤꯅ ꯍꯥꯠꯂꯝꯃꯤ꯫ ꯃꯗꯨ ꯎꯕꯗ ꯂꯥꯟꯃꯤ ꯀꯌꯥꯗꯤ ꯀꯤꯗꯨꯅ ꯃꯊ꯭ꯋꯥꯏ ꯍꯤꯡꯅꯕ ꯆꯦꯟꯅꯈꯤꯔꯝꯃꯤ꯫ ꯑꯗꯨꯒ ꯅꯣꯡꯂꯩꯒ ꯅꯤꯡꯊꯧ ꯑꯃꯗꯨꯒꯁꯨ ꯀꯔꯤꯅꯣ ꯇꯧꯔꯤꯕꯁꯦ ꯍꯥꯏꯕ ꯉꯝꯗꯅ ꯌꯥꯝ ꯀꯤꯅ ꯃꯌꯥ ꯀꯥꯗꯨꯅ ꯂꯥꯏꯔꯦꯟ ꯑꯗꯨꯗ ꯌꯦꯡꯗꯨꯅ ꯂꯩꯔꯝꯃꯤ꯫ ꯃꯤꯀꯨꯞ ꯈꯔꯒꯤ ꯃꯇꯨꯡ ꯂꯥꯟꯃꯤ ꯃꯌꯥꯝ ꯑꯗꯨ ꯍꯥꯠꯇꯨꯅ ꯅꯤꯡꯊꯧ ꯑꯅꯤꯗꯨꯒꯤ ꯃꯅꯥꯛꯇ ꯂꯥꯏꯔꯦꯟ ꯑꯗꯨ ꯆꯦꯟꯁꯤꯜꯂꯛꯄꯗꯗꯤ ꯅꯤꯡꯊꯧ ꯑꯅꯤꯗꯨ ꯂꯥꯎꯗꯨꯅ ꯀꯟꯅ ꯆꯦꯟꯁꯤꯜꯂꯛꯂꯒ ꯊꯝꯕꯥꯜꯅꯨꯒꯤ ꯃꯃꯥꯒ ꯃꯄꯥꯒ ꯃꯕꯨꯡ ꯑꯅꯤꯒꯗ ꯄꯨꯜꯂꯤꯕꯁꯤꯡꯗꯨ ꯂꯧꯊꯣꯛꯄꯤꯔꯒ ꯃꯣꯏ ꯑꯅꯤꯕꯨ ꯀꯟꯕꯤꯅꯕ ꯀꯞꯂꯝꯃꯤ꯫ ꯅꯣꯡꯂꯩꯅ, "ꯏꯅꯤꯡꯊꯧ, ꯏꯅꯤꯡꯊꯧ, ꯑꯩꯈꯣꯏ ꯑꯅꯤꯕꯨ ꯅꯌꯥ ꯅꯨꯄꯥꯒꯤ ꯃꯈꯨꯠꯇꯒꯤ ꯑꯃꯨꯛꯇ ꯀꯟꯕꯤꯌꯨ꯫ ꯑꯩꯈꯣꯏ ꯑꯅꯤ ꯌꯨꯝꯗ ꯍꯟꯖꯈ꯭ꯔꯒꯦ꯫ ꯑꯩꯈꯣꯏ ꯑꯅꯤꯕꯨ ꯑꯃꯨꯛꯇ ꯀꯟꯕꯤꯌꯨ꯫" ꯊꯝꯕꯥꯜꯅꯨꯒꯤ ꯃꯄꯥ ꯅꯤꯡꯊꯧꯅ, "ꯍꯥꯏꯔꯤꯁꯤꯅꯗꯤ, ꯑꯩꯒꯤ ꯏꯌꯥ ꯅꯨꯄꯥ ꯃꯥꯏꯆꯧꯅ ꯅꯣꯏꯒꯤ ꯌꯥꯝꯂꯕ ꯂꯥꯟꯃꯤꯁꯤꯡ ꯑꯗꯨ ꯍꯥꯠꯂꯦ ꯍꯥꯏꯕꯅꯤꯅꯦ꯫ ꯍꯣꯏ ꯍꯥꯏꯕ, ꯑꯩꯈꯣꯏ ꯑꯅꯤꯕꯨ ꯀꯟꯕꯤꯌꯨ ꯍꯥꯏꯕ꯫" ꯆꯥꯎꯔꯦꯟꯒ ꯅꯣꯡꯊꯣꯟꯒꯅ, "ꯏꯄꯥ ꯅꯤꯡꯊꯧ, ꯑꯩꯈꯣꯏꯒꯤ ꯏꯁꯦ ꯅꯨꯄꯥ ꯃꯥꯏꯆꯧꯁꯤꯗꯤ ꯏꯆꯝ ꯆꯝꯕ ꯃꯤꯁꯛ ꯑꯃ ꯑꯣꯏꯔꯝꯗ꯭ꯔꯕꯀꯣ? ꯑꯗꯣ ꯑꯣꯟꯊꯣꯛꯅꯗꯤ ꯊꯥꯖꯈꯤꯗ꯭ꯔꯦꯗ꯫ ꯐꯅ ꯃꯄꯥꯡꯒꯜ ꯀꯜꯂꯕꯁꯨ ꯑꯁꯨꯛ ꯌꯥꯝꯕ ꯂꯥꯟꯃꯤ ꯃꯌꯥꯝ ꯑꯁꯤꯕꯨ ꯃꯥ ꯃꯊꯟꯗꯅ꯫" ꯐꯠꯇꯕ ꯅꯤꯡꯊꯧ ꯑꯗꯨꯅ, "ꯅꯠꯇꯦ, ꯅꯁꯦ ꯅꯨꯄꯥꯕꯨ ꯃꯤꯔꯣ ꯂꯥꯏꯔꯣ? ꯑꯁꯨꯛ ꯆꯥꯎꯕ ꯂꯥꯏꯔꯦꯟ ꯑꯣꯟꯗꯨꯅ ꯑꯩꯈꯣꯏ ꯂꯥꯟꯃꯤ ꯀꯌꯥꯕꯨ ꯑꯁꯨꯛ ꯇꯝꯊꯤꯅ ꯍꯥꯠꯂꯤꯕ ꯑꯁꯤꯕꯨ? ꯏꯇꯥꯎ, ꯅꯪ ꯍꯥꯟꯅ ꯈꯪꯗ꯭ꯔꯣ? ꯈꯪꯂꯗꯤ ꯀꯔꯤꯒꯤ ꯍꯥꯏꯗ꯭ꯔꯤꯕꯅꯣ?" "ꯑꯩ ꯃꯁꯤꯃꯗꯤ ꯈꯪꯗꯦ, ꯏꯇꯥꯎ꯫" "ꯍꯣꯏ ꯃꯥ, ꯇꯨ, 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 ꯂꯥꯏꯔꯦꯟ, ꯂꯥꯏꯔꯦꯟ ꯂꯥꯛꯑꯦ꯫ ꯏꯕꯥꯅꯤ ꯀꯗꯥꯏꯗ ꯆꯦꯟꯗꯧꯔꯤꯕꯅꯣ? ꯑꯣ, ꯑꯩꯈꯣꯏ ꯑꯅꯤ ꯁꯤꯗꯧꯔꯕꯀꯣ꯫" ꯅꯤꯡꯊꯧ ꯑꯃꯗꯨꯅ, "ꯏꯇꯥꯎ, ꯊꯋꯥꯏ ꯍꯤꯡꯅꯕ ꯆꯦꯟꯁꯤ꯫" ꯐꯠꯇꯕ ꯅꯤꯡꯊꯧ ꯅꯣꯡꯂꯩꯒ ꯅꯤꯡꯊꯧ ꯑꯃꯗꯨꯒꯅ ꯆꯥꯎꯔꯕ ꯂꯥꯏꯔꯦꯟ ꯑꯗꯨ ꯎꯕꯗ ꯃꯊ꯭ꯋꯥꯏ ꯍꯤꯡꯅꯕ ꯆꯦꯟꯕꯗ ꯊꯝꯕꯥꯜꯅꯨꯒꯤ ꯃꯄꯥ ꯅꯤꯡꯊꯧꯒ ꯃꯃꯥ ꯃꯍꯥꯔꯥꯅꯤꯒ ꯃꯕꯨꯡ ꯑꯅꯤꯗꯨꯒꯁꯨ ꯈꯪꯄ꯭ꯔꯦꯛ ꯈꯪꯅ ꯀꯟꯅ ꯂꯥꯎꯗꯨꯅ ꯆꯦꯜꯂꯝꯃꯤ꯫ ꯑꯗꯨꯕꯨ ꯃꯥꯏꯆꯧ ꯅꯤꯡꯊꯧꯅ ꯑꯣꯟꯕ ꯂꯥꯏꯔꯦꯟ ꯑꯗꯨꯗꯤ ꯐꯠꯇꯕ ꯅꯤꯡꯊꯧ ꯑꯅꯤꯗꯨꯕꯨ ꯇꯥꯟꯅꯗꯨꯅ ꯐꯥꯔꯒ ꯌꯥꯝ ꯇꯝꯊꯤꯅ ꯍꯥꯠꯂꯝꯃꯤ꯫ ꯃꯗꯨ ꯎꯕꯗ ꯊꯝꯕꯥꯜꯅꯨꯒꯤ, ꯃꯄꯥ ꯅꯤꯡꯊꯧꯒ ꯃꯕꯨꯡ ꯑꯅꯤ ꯑꯃꯗꯤ ꯃꯃꯥꯒ ꯃꯣꯏ ꯃꯔꯤꯗꯨ ꯆꯦꯟꯕ ꯉꯝꯗꯅ ꯃꯐꯝ ꯑꯃꯗ ꯂꯦꯞꯃꯤꯟꯅꯔꯒ ꯀꯟꯅ ꯀꯟꯅ ꯌꯥꯝ ꯀꯤꯅ ꯂꯥꯎꯔꯝꯃꯤ꯫ ꯃꯗꯨꯗ ꯂꯥꯏꯔꯦꯟ ꯑꯗꯨꯅ ꯃꯣꯏꯒꯤ ꯑꯀꯤꯕ ꯑꯗꯨ ꯐꯅꯕ ꯃꯥꯏꯆꯧꯒꯤ ꯍꯥꯟꯅꯒꯤ ꯇꯥꯏꯕꯪ ꯃꯤꯒꯤ ꯁꯛꯇꯝꯗ ꯑꯣꯜꯂꯛꯇꯨꯅ ꯃꯣꯏ ꯃꯔꯤꯕꯨ ꯊꯦꯝꯂꯝꯃꯤ꯫ ꯑꯗꯨꯕꯨ ꯃꯥꯏꯆꯧ ꯅꯤꯡꯊꯧꯒꯤ ꯑꯉꯛꯄ ꯁꯛꯂꯣꯟ ꯑꯗꯨꯕꯨ ꯎꯕꯗ ꯅꯤꯡꯊꯧꯒ ꯃꯍꯥꯔꯥꯅꯤꯒ ꯃꯆꯥꯅꯨꯄꯥ ꯆꯥꯎꯔꯦꯟ ꯑꯃꯗꯤ ꯅꯣꯡꯊꯣꯟꯒꯗꯨ ꯃꯥꯏꯆꯧ ꯅꯤꯡꯊꯧꯗ ꯃꯈꯨꯠ ꯂꯣꯟꯅꯗꯨꯅ ꯈꯣꯏꯔꯝꯖꯔꯝꯃꯤ꯫ ꯉꯥꯏꯍꯥꯛ ꯂꯩꯔꯒꯗꯤ ꯃꯣꯏ ꯃꯔꯤꯗꯨ ꯀꯤꯕ ꯐꯕꯒ ꯃꯥꯏꯆꯧ ꯅꯤꯡꯊꯧꯗꯨ ꯃꯥꯒꯤ ꯅꯨꯡꯁꯤꯔꯕ ꯔꯥꯖꯀꯨꯃꯥꯔꯤ ꯑꯅꯤꯗꯨꯒꯤ ꯃꯅꯥꯛꯇ ꯑꯃꯨꯛ ꯍꯟꯈꯤꯔꯝꯃꯤ꯫ ꯑꯁꯨꯝꯅ ꯅꯨꯃꯤꯠ ꯈꯔꯅꯤꯒꯤ ꯃꯇꯨꯡꯗ ꯐꯠꯇꯕ ꯅꯤꯡꯊꯧ ꯑꯅꯤꯅ ꯂꯥꯟꯗꯥꯔꯛꯇꯨꯅ ꯂꯩꯕꯥꯛꯀꯤ ꯃꯥꯡ ꯇꯥꯛꯂꯨꯔꯕ ꯌꯨꯝ ꯀꯩ ꯑꯃꯗꯤ ꯃꯤꯁꯤ ꯃꯤꯅꯥ ꯀꯌꯥ ꯌꯥꯎꯕ ꯑꯗꯨꯒꯤ ꯃꯊꯧ ꯃꯉꯝ ꯄꯥꯡꯊꯣꯛꯂꯗꯨꯅ ꯍꯥꯟꯅꯒꯨꯝꯅ ꯈꯔ ꯏꯪꯊꯔꯛꯄꯒ ꯂꯩꯕꯥꯛ ꯃꯤꯌꯥꯝ ꯑꯃꯗꯤ ꯅꯤꯡꯊꯧꯒ ꯂꯣꯏꯅꯅ ꯃꯥꯏꯆꯧ ꯅꯤꯡꯊꯧꯒꯤ ꯃꯅꯥꯛꯇ ꯂꯥꯛꯇꯨꯅ ꯃꯥꯏꯆꯧ ꯅꯤꯡꯊꯧꯕꯨ ꯀꯅꯥꯅꯣ ꯍꯥꯏꯅ ꯈꯣꯏꯔꯝꯗꯨꯅ ꯍꯥꯏꯖꯕꯗꯒꯤ ꯔꯥꯖꯀꯨꯃꯥꯔꯤ ꯂꯩꯍꯥꯎꯅ ꯃꯥꯏꯆꯧ ꯅꯤꯡꯊꯧꯒꯤ ꯃꯍꯨꯠ ꯁꯤꯟꯗꯨꯅ ꯊꯥꯏꯅ ꯃꯇꯝ ꯑꯃꯒꯤ ꯋꯥꯔꯤ ꯀꯌꯥ ꯑꯗꯨ ꯅꯤꯡꯊꯧꯗ ꯑꯃꯗꯤ ꯂꯩꯕꯥꯛ ꯃꯤꯌꯥꯝꯗ ꯂꯤꯗꯨꯅ ꯈꯪꯍꯜꯂꯝꯃꯤ꯫ ꯋꯥꯔꯤꯁꯤꯡ ꯑꯗꯨꯕꯨ ꯇꯥꯔꯕ ꯃꯇꯨꯡꯗ ꯂꯩꯕꯥꯛ ꯃꯤꯌꯥꯝ ꯑꯃꯗꯤ ꯅꯤꯡꯊꯧ ꯌꯥꯎꯅ ꯃꯥꯏꯆꯧ ꯅꯤꯡꯊꯧꯕꯨ ꯈꯣꯏꯔꯝꯖꯗꯨꯅ ꯂꯩꯕꯥꯛ ꯑꯁꯤꯒꯤ ꯑꯃꯨꯛ ꯍꯟꯅ ꯅꯤꯡꯊꯧ ꯑꯣꯏꯅꯕ ꯍꯥꯏꯖꯔꯝꯃꯤ꯫ ꯑꯗꯨꯕꯨ ꯃꯥꯏꯆꯧ ꯅꯤꯡꯊꯧꯅ ꯏꯆꯝ ꯆꯝꯕ, ꯌꯥꯝꯅ ꯅꯨꯡꯁꯤꯕ, ꯃꯅꯤꯡ ꯇꯝꯅ ꯂꯩꯕ ꯄꯨꯟꯁꯤ ꯄꯥꯝꯕꯗꯒꯤ ꯅꯤꯡꯊꯧ ꯑꯃꯗꯤ ꯂꯩꯕꯥꯛ ꯃꯤꯌꯥꯝꯒꯤ ꯑꯄꯥꯝꯕꯗꯨ ꯌꯥꯈꯤꯗꯦ꯫ ꯑꯗꯨꯅ ꯍꯧꯖꯤꯛꯇꯤ ꯃꯥꯏꯆꯧ ꯅꯤꯡꯊꯧꯗꯨ ꯃꯥꯒꯤ ꯅꯨꯡꯁꯤꯔꯕꯤ ꯔꯥꯖꯀꯨꯃꯥꯔꯤ ꯂꯩꯍꯥꯎ ꯑꯃꯗꯤ ꯔꯥꯖꯀꯨꯃꯥꯔꯤ ꯊꯝꯕꯥꯅꯨꯒ ꯌꯥꯝ ꯅꯨꯡꯁꯤꯅꯅ, ꯌꯥꯝ ꯅꯨꯡꯉꯥꯏꯅ, ꯏꯪꯅ ꯆꯤꯛꯅ ꯂꯥꯏꯒꯤ ꯏꯪꯈꯣꯜ ꯑꯗꯨꯗ ꯂꯩꯈꯤꯔꯝꯃꯤ꯫ ꯑꯗꯨꯕꯨ ꯂꯩꯕꯥꯛꯀꯤ ꯂꯨꯔꯕ ꯇꯥꯡꯀꯛꯇꯗꯤ ꯊꯝꯕꯥꯅꯨꯒꯤ ꯃꯄꯥ ꯅꯤꯡꯊꯧ ꯑꯃꯗꯤ ꯃꯕꯨꯡ ꯑꯅꯤꯗꯨ ꯆꯦꯜꯂꯛꯇꯨꯅ ꯃꯥꯏꯆꯧ ꯅꯤꯡꯊꯧꯒꯤ ꯄꯥꯎꯇꯥꯛ ꯂꯧꯗꯨꯅ ꯂꯩꯕꯥꯛ ꯑꯗꯨꯕꯨ ꯆꯥꯕ ꯊꯛꯄ ꯋꯥꯠꯇꯅ ꯌꯥꯝ ꯅꯨꯡꯁꯤ ꯆꯥꯟꯅꯅ ꯂꯩꯕ ꯂꯩꯕꯥꯛ ꯑꯃ ꯑꯣꯏꯅꯕ ꯍꯣꯠꯅꯃꯤꯟꯅꯗꯨꯅ ꯅꯨꯡꯉꯥꯏꯅ ꯄꯥꯟꯃꯤꯟꯅꯈꯤꯔꯝꯃꯤ꯫